ꯃꯌꯥꯝꯕꯨ ꯈꯨꯔꯨꯝꯖꯔꯤ꯫ ꯑꯗꯣꯝꯅ ꯌꯦꯡꯕꯤꯔꯤꯕꯁꯦ ꯏꯝꯄꯦꯛ ꯅ꯭ꯌꯨꯁꯅꯤ꯫ ꯔꯥꯖ ꯅꯣꯡꯊꯣꯝꯕꯝ ꯃꯅꯨ ꯍꯨꯠꯅ ꯍꯥꯏꯔꯤꯕ 360 degree analysis of news and eventsꯇ ꯃꯌꯥꯝꯕꯨ ꯇꯔꯥꯝꯅ ꯑꯣꯛꯆꯔꯤ꯫ ꯃꯅꯤꯄꯨꯔ ꯑꯁꯤ ꯗ꯭ꯔꯥꯏ ꯁ꯭ꯇꯦꯠ ꯑꯃꯅꯤ ꯍꯥꯏꯗꯨꯅ ꯍꯥꯏꯅꯔꯤꯕ ꯑꯗꯨꯒꯨꯝꯂꯕ ꯁ꯭ꯇꯦꯠ ꯑꯃꯅꯤ꯫ ꯃꯔꯝꯗꯤ ꯁ꯭ꯇꯦꯠ ꯑꯁꯤꯗ ꯑꯩꯈꯣꯏꯒꯤ ꯌꯨ ꯅꯠꯇ꯭ꯔꯒ ꯂꯤꯀꯔꯁꯤ ꯊꯤꯡꯅꯕꯒꯤ ꯄ꯭ꯔꯣꯍꯤꯕꯤꯁꯟ ꯑꯦꯛꯠꯁꯦ 1991ꯒꯤ ꯂꯩꯔꯦ, ꯑꯗꯨꯒ 2002ꯗ ꯑꯃꯦꯟ ꯇꯧꯔꯒ ꯍꯥꯏꯔꯤꯕ ꯑꯦꯛꯠꯁꯤ ꯆꯠꯅꯔꯒ ꯂꯩꯕꯅꯤꯅ ꯁ꯭ꯇꯦꯠ ꯑꯁꯤ ꯌꯨ ꯁꯨꯡꯕ ꯌꯥꯗꯕ ꯗ꯭ꯔꯥꯏ ꯁ꯭ꯇꯦꯠ ꯍꯥꯏꯕ ꯇꯥꯔꯒꯗꯤ, ꯑꯗꯨꯒ ꯁꯨꯡꯉꯤꯕ ꯌꯨꯗꯣ ꯑꯃꯨꯛ ꯗꯤꯁꯇ꯭ꯔꯤꯕ꯭ꯌꯨꯠ ꯇꯧꯕ ꯌꯥꯗꯕ, ꯑꯗꯨꯒ ꯃꯄꯥꯟꯗꯒꯤ ꯌꯨ ꯄꯨꯁꯤꯜꯂꯛꯄ ꯌꯥꯗꯕ, ꯑꯗꯨꯒ ꯃꯈꯥ ꯇꯥꯅ ꯑꯩꯈꯣꯏ ꯌꯨꯁꯤ ꯃꯄꯥꯟꯗꯒꯤꯕꯨ ꯑꯣꯏꯔꯣ, ꯃꯅꯨꯡꯗꯒꯤ ꯑꯣꯏꯔꯣ, ꯁꯨꯡꯖꯕꯕꯨ ꯑꯣꯏꯔꯣ, ꯍꯥꯏꯔꯤꯕ ꯃꯌꯥꯝꯁꯤ ꯌꯣꯟꯕ ꯌꯥꯗꯕꯒꯤ ꯑꯊꯤꯡꯕ ꯂꯩꯕ, ꯄꯨꯝꯊꯤꯡ ꯊꯤꯡꯕ ꯑꯗꯨꯒꯨꯝꯕ ꯁ꯭ꯇꯦꯠꯇꯨꯕꯨ ꯑꯩꯈꯣꯏꯅ ꯗ꯭ꯔꯥꯏ ꯁ꯭ꯇꯦꯠ ꯀꯧꯏ꯫ ꯃꯅꯤꯄꯨꯔꯁꯤ one of the dry states in Indiaꯅꯤ꯫ ꯑꯗꯨꯕꯨ ꯍꯥꯏꯔꯤꯕ ꯗ꯭ꯔꯥꯏ ꯁ꯭ꯇꯦꯠ ꯑꯁꯤꯗ ꯗ꯭ꯔꯥꯏ ꯑꯣꯏꯕ ꯇꯥꯔꯒꯁꯨ, ꯍꯥꯏꯗꯤ ꯍꯥꯏꯔꯤꯕ ꯃꯌꯥꯝꯁꯦ ꯂꯣꯏ ꯊꯤꯡꯖꯕ ꯇꯥꯔꯒꯁꯨ, ꯑꯗꯨꯃꯛ ꯃꯔꯥꯡ ꯀꯥꯏꯅ ꯌꯨ ꯐꯪꯂꯤꯕ ꯅꯠꯇ꯭ꯔꯒ ꯂꯤꯀꯔ ꯐꯪꯂꯤꯕ ꯑꯁꯤ ꯀꯔꯝꯅꯅꯣ? ꯑꯩꯈꯣꯏ ꯁ꯭ꯇꯦꯠꯁꯤꯗ ꯃꯁꯤꯒꯤ ꯄ꯭ꯔꯣꯍꯤꯕꯤꯁꯟ ꯑꯦꯛꯠ ꯂꯩꯅ ꯂꯩꯅ ꯀꯃꯥꯏꯅ, ꯀꯗꯥꯏꯗ ꯑꯁꯣꯏꯕ ꯂꯩꯅꯣ? ꯀꯔꯤꯒꯤꯗꯃꯛꯇ ꯇꯣꯇꯦꯜ ꯄ꯭ꯔꯣꯍꯤꯕꯤꯁꯟ ꯇꯧꯕ ꯉꯝꯗ꯭ꯔꯤꯕꯅꯣ? ꯑꯗꯨꯒ ꯃꯔꯛ ꯃꯔꯛꯇꯁꯨ ꯑꯩꯈꯣꯏ ꯇꯣꯉꯥꯟ ꯇꯣꯉꯥꯟꯕ ꯐꯣꯔꯝꯁꯤꯡꯗ ꯐꯣꯡꯗꯣꯛꯅꯔꯤꯕ, ꯀꯔꯤꯒꯨꯝꯕ ꯂꯤꯀꯔꯁꯤ ꯄ꯭ꯔꯣꯍꯤꯕꯤꯠ ꯇꯧꯕ ꯉꯝꯗ꯭ꯔꯕꯅꯤꯅ, ꯃꯁꯤ ꯂꯤꯒꯦꯂꯥꯏꯁ ꯇꯧꯕ ꯇꯥꯔꯒꯗꯤ ꯁ꯭ꯇꯦꯠ ꯑꯁꯤꯒꯤ ꯏꯀꯣꯅꯣꯃꯤꯗ ꯌꯥꯝꯅ ꯆꯥꯎꯅ ꯑꯍꯣꯡꯕ ꯑꯃ ꯂꯥꯛꯀꯅꯤ, ꯑꯦꯝꯄ꯭ꯂꯣꯏꯃꯦꯟꯠꯁꯨ ꯌꯥꯝ ꯆꯥꯎꯅ ꯄꯤꯕ ꯉꯝꯒꯅꯤ ꯍꯥꯏꯕꯒꯤ ꯋꯥꯐꯝꯅꯆꯤꯡꯕ ꯊꯝꯂꯛꯂꯤ꯫ ꯍꯥꯏꯔꯤꯕ ꯏꯁꯨꯁꯤꯒꯤ ꯃꯇꯥꯡꯗ ꯇꯥꯏꯝ ꯇꯨ ꯇꯥꯏꯝ ꯈꯟꯅꯗꯨꯅ ꯂꯥꯛꯂꯤ꯫ ꯉꯁꯤꯁꯨ ꯅꯧꯍꯧꯅꯅ ꯍꯥꯏꯔꯤꯕ ꯇꯣꯄꯤꯛꯁꯤꯒꯤ ꯃꯇꯥꯡꯗ ꯈꯟꯅꯅꯕꯒꯤꯗꯃꯛꯇ ꯏꯝꯄꯦꯛ ꯅ꯭ꯌꯨꯁꯀꯤ ꯁ꯭ꯇꯨꯗꯤꯑꯣꯗ ꯂꯩꯕꯤꯔꯤꯕꯁꯤ, joining us tonight on ꯃꯅꯨꯡ ꯍꯨꯠꯅ, ꯁꯣꯁꯤꯌꯦꯜ ꯁꯥꯏꯟꯇꯤꯁ ꯗꯣꯛꯇꯔ ꯙꯅꯕꯤꯔ ꯂꯥꯏꯁ꯭ꯔꯝꯅꯤ꯫ ꯑꯍꯥꯟꯕꯗ ꯑꯣꯖꯥ ꯙꯅꯕꯤꯔꯕꯨ ꯇꯔꯥꯝꯅ ꯑꯣꯛꯆꯔꯤ꯫ Welcome to the show. Appreciate you joining. Also joining us, ꯀꯥꯗꯥꯒꯤ president in-charge ꯑꯣꯏꯕꯤꯔꯤꯕ ꯑꯣꯖꯥ ꯍꯤꯖꯝ ꯄ꯭ꯔꯤꯌꯣꯀꯨꯃꯥꯔꯅꯤ꯫ ꯑꯣꯖꯥ ꯄ꯭ꯔꯤꯌꯣꯀꯨꯃꯥꯔꯕꯨꯁꯨ ꯇꯔꯥꯝꯅ ꯑꯣꯛꯆꯔꯤ꯫ Welcome to the show. Appreciate you joining too. And also joining us, Manipur ꯌꯨꯅꯤꯚꯔꯁꯤꯇꯤꯒꯤ ꯗꯤꯄꯥꯔꯠꯃꯦꯟ ꯏꯀꯣꯅꯣꯃꯤꯛꯁꯀꯤ ꯑꯦꯁꯤꯁꯇꯦꯟꯠ ꯄ꯭ꯔꯣꯐꯦꯁꯔ ꯑꯣꯖꯥ ꯗꯣꯛꯇꯔ ꯆꯤꯡꯂꯦꯟ ꯃꯩꯁꯅꯥꯝꯅꯤ꯫ ꯑꯣꯖꯥ ꯆꯤꯡꯂꯦꯟꯕꯨꯁꯨ ꯇꯔꯥꯝꯅ ꯑꯣꯛꯆꯔꯤ꯫ Welcome to the show. Appreciate you joining too. ꯑꯍꯥꯟꯕ ꯀ꯭ꯋꯦꯁꯆꯟꯁꯦ ꯑꯩ ꯑꯣꯖꯥ ꯆꯤꯡꯂꯦꯟꯗꯒꯤ ꯑꯗꯨꯝ ꯍꯧꯖꯔꯒꯦ꯫ ꯑꯣꯖꯥ ꯆꯤꯡꯂꯦꯟ, ꯉꯁꯤꯃꯛ ꯄꯣꯛꯅꯐꯝꯒꯤ ꯄꯥꯎꯆꯦ ꯑꯗꯨꯁꯨ ꯌꯥꯝ ꯆꯥꯎꯕ ꯑꯥꯔꯇꯤꯀꯜ ꯑꯃ ꯍꯥꯏꯇꯥꯔꯦ, ꯑꯦꯗꯤꯠ ꯄꯦꯖꯇꯁꯨ ꯏꯕꯤꯔꯛꯈꯤ꯫ ꯌꯨꯁꯤ ꯃꯅꯤꯄꯨꯔꯗ ꯊꯤꯡꯕ ꯉꯝꯗꯕꯒꯤ, ꯑꯗꯨꯒ ꯌꯨ ꯊꯛꯄꯒꯤ ꯆꯥꯡꯁꯦ ꯍꯧꯈꯤꯕ ꯆꯍꯤ 10ꯁꯤꯗ, 2015 ꯐꯥꯎꯕꯁꯤꯗ ꯌꯥꯝꯅ ꯔꯤꯃꯥꯔꯀꯦꯕꯂꯤ ꯆꯦꯟꯖꯦꯁ ꯂꯥꯛꯑꯦ꯫ ꯑꯗꯨꯒ ꯃꯔꯨꯑꯣꯏꯅ ꯅꯨꯄꯤꯔꯣꯝꯗꯁꯨ ꯌꯨ ꯊꯛꯄꯒꯤ ꯆꯥꯡꯁꯤ ꯌꯥꯝ ꯍꯦꯟꯒꯠꯂꯛꯑꯦ ꯍꯥꯏꯕꯒꯤ ꯋꯥꯐꯝ ꯂꯥꯛꯑꯦ꯫ ꯃꯔꯝ ꯑꯗꯨꯅ ꯁ꯭ꯋꯥꯏꯗ ꯊꯤꯡꯕ ꯉꯝꯗꯕꯒꯤ ꯑꯆꯧꯕ ꯑꯍꯣꯕꯗꯨ ꯎꯔꯕꯅꯤꯅ, ꯃꯁꯤ ꯂꯤꯒꯦꯂꯥꯏꯁ ꯇꯧꯔꯒ ꯏꯀꯣꯅꯣꯃꯤ ꯐꯒꯠꯍꯟꯁꯤ ꯍꯥꯏꯕꯒꯤ ꯋꯥꯐꯝꯁꯨ ꯂꯥꯛꯏ꯫ ꯑꯗꯨ ꯃꯇꯥꯡꯁꯤꯗ ꯑꯩꯈꯣꯏꯒꯤ ꯑꯦꯛꯠ ꯂꯩꯔꯕꯅꯤꯅ, ꯏꯀꯣꯅꯣꯃꯤ ꯐꯒꯠꯍꯟꯕꯗꯨꯁꯨ ꯃꯊꯧꯕꯨꯗꯤ ꯇꯥꯔꯒꯁꯨ, ꯑꯦꯛꯠ ꯑꯃ ꯂꯩꯕꯅꯤꯅ, ꯑꯦꯛꯠꯇꯨ ꯅꯤꯡꯊꯤꯅ ꯏꯝꯄ꯭ꯂꯤꯃꯦꯟꯠ ꯇꯧꯔꯒ ꯃꯁꯤ ꯅꯤꯡꯊꯤꯅ ꯄ꯭ꯔꯣꯍꯤꯕꯤꯠ ꯇꯧꯕ, ꯀꯔꯕ ꯇꯧꯕ ꯉꯝꯗ꯭ꯔꯤꯕꯁꯤ ꯉꯝꯍꯟꯕꯅ ꯐꯠꯇꯕ꯭ꯔꯥ ꯍꯥꯏꯕꯒꯤ ꯀ꯭ꯋꯦꯁꯆꯟꯗꯨꯁꯨ ꯂꯩꯔꯤ꯫ ꯀꯃꯥꯏꯅ ꯊꯝꯕꯤꯅꯤꯡꯉꯤ ꯑꯣꯖꯥ, ꯑꯍꯥꯟꯕꯁꯦ? ꯃꯁꯤ ꯑꯩꯅ ꯌꯦꯡꯖꯕ ꯃꯇꯝꯗ, ꯑꯩꯈꯣꯏꯒꯤ ꯄ꯭ꯔꯣꯍꯤꯕꯤꯁꯟ ꯂꯩꯕ ꯖꯒꯥꯁꯤ ꯌꯥꯝꯁꯤꯜꯂꯛꯇ꯭ꯔꯦ꯫ ꯑꯩꯈꯣꯏꯒꯤ ꯏꯟꯗꯤꯌꯥꯒꯤ ꯑꯣꯏꯅ ꯍꯥꯏꯔꯒꯗꯤ ꯑꯩꯈꯣꯏ ꯒꯨꯖꯔꯥꯠꯀꯨꯝꯕ, ꯑꯗꯒꯤ ꯕꯤꯍꯥꯔ, ꯑꯗꯒꯤ ꯁꯣꯝꯗ ꯍꯥꯏꯔꯒ ꯑꯩꯈꯣꯏ ꯅꯥꯒꯥꯂꯦꯟꯗ ꯇꯨ ꯁꯝ ꯑꯦꯛꯁꯇꯦꯟꯠ, ꯑꯗꯒꯤ ꯃꯅꯤꯄꯨꯔ ꯈꯔꯈꯩꯁꯤ ꯂꯩꯔꯤ꯫ ꯑꯗ ꯍꯧꯖꯤꯛꯀꯤ ꯑꯩꯈꯣꯏꯒꯤ ꯅꯦꯁꯅꯦꯜ ꯐꯦꯃꯤꯂꯤ ꯍꯦꯜꯊ ꯁꯔꯚꯦꯁꯤ ꯌꯨꯝꯊꯣꯡ ꯈꯨꯗꯤꯡꯒꯤ ꯆꯪꯉꯒ ꯇꯧꯕ ꯑꯗꯨꯒꯨꯝꯕ ꯃꯈꯜꯒꯤ ꯁꯔꯚꯦꯅꯦꯕ꯫ ꯃꯁꯤ ꯁꯔꯚꯦꯁꯤ ꯑꯩꯈꯣꯏꯒꯤ ꯃꯥꯒꯤ ꯏꯂꯤꯖꯤꯕꯜ ꯔꯦꯁꯄꯣꯟꯗꯦꯟꯠꯇꯨꯗ ꯌꯥꯝꯅ ꯀꯨꯞꯅ ꯅꯤꯡꯊꯤꯖꯅ ꯏꯃꯨꯡꯒꯤ ꯄꯥꯎꯁꯤ ꯂꯧꯕ ꯑꯗꯨꯒꯨꯝꯕ ꯃꯈꯜꯒꯤ ꯁꯔꯚꯦ ꯑꯃꯅꯦꯕ꯫ ꯑꯗꯨꯅ ꯍꯥꯏꯔꯤꯕ ꯁꯤꯒꯤ ꯁꯔꯚꯦꯁꯤꯒꯤ ꯏꯀꯣꯟ ꯀꯣꯟꯕ ꯐꯥꯏꯟꯗꯤꯡꯁꯦ ꯃꯁꯤ ꯌꯦꯡꯕ ꯃꯇꯝꯗꯗꯤ ꯑꯩꯈꯣꯏꯒꯤ ꯌꯨ ꯊꯛꯄꯒꯤ ꯆꯥꯡꯁꯤ ꯑꯩꯈꯣꯏꯒꯤ ꯄ꯭ꯔꯣꯍꯤꯕꯤꯁꯟ ꯂꯩꯕ ꯑꯃꯁꯨꯡ ꯂꯩꯇꯕ ꯑꯅꯤꯃꯛꯁꯤ ꯄꯨꯟꯅ ꯌꯦꯡꯕ ꯃꯇꯝꯗ ꯑꯩꯈꯣꯏꯒꯤ ꯃꯅꯤꯄꯨꯔꯒꯤꯗ ꯊꯛꯑꯝꯃꯤꯕꯒꯤ ꯆꯥꯡꯁꯤ ꯑꯗꯨꯛꯀꯤ ꯃꯇꯤꯛ ꯋꯥꯡꯕ ꯍꯥꯏꯇꯥꯔꯦ꯫ ꯃꯁꯤ ꯌꯥꯝꯅ ꯑꯉꯛꯄ ꯐꯥꯏꯟꯗꯤꯡꯁ ꯑꯃꯅꯦꯕ꯫ ꯍꯥꯏꯗꯤ ꯃꯅꯤꯄꯨꯔꯒꯤ ꯑꯩꯈꯣꯏꯒꯤ ꯅꯨꯄꯥꯁꯤꯡꯗꯤ ꯃꯦꯖꯣꯔꯤꯇꯤꯗꯤ ꯑꯗꯨꯝ ꯊꯛꯑꯝꯃꯦ꯫ ꯁꯤ 53% ꯑꯣꯐ the ꯑꯩꯈꯣꯏꯒꯤ ꯃꯦꯜ, ꯃꯅꯤꯄꯨꯔꯗ ꯅꯨꯄꯥ 10 ꯈꯨꯗꯤꯡꯒꯤ ꯃꯉꯥꯒꯤ ꯃꯊꯛ ꯍꯥꯏꯇꯥꯔꯦ, ꯅꯤꯌꯥꯔꯂꯤ ꯇꯔꯨꯛꯀꯨꯝꯕ ꯌꯧꯔꯛꯀꯗꯣꯏꯅꯦꯕ꯫ ꯍꯧꯖꯤꯛꯇꯤ ꯌꯧꯔꯝꯃꯅꯤ ꯇ꯭ꯔꯦꯟꯁꯤꯗ ꯆꯠꯂꯒꯗꯤ꯫ ꯑꯗꯨꯅ ꯅꯨꯄꯥ 10 ꯈꯨꯗꯤꯡꯒꯤ ꯑꯩꯈꯣꯏꯒꯤ ꯇꯔꯨꯛꯅ ꯑꯩꯈꯣꯏ ꯌꯨ ꯊꯛꯄ ꯍꯥꯏꯁꯦ, ꯃꯁꯤꯒꯨꯝꯕ ꯁ꯭ꯇꯦꯠꯁꯤ ꯏꯟꯗꯤꯌꯥꯗ ꯃꯁꯤꯡ ꯌꯥꯝꯅ ꯂꯩꯇꯦꯕ꯫ ꯑꯗꯒꯤ ꯌꯥꯝꯅ ꯑꯉꯛꯄ ꯑꯃꯅ ꯑꯩꯈꯣꯏꯒꯤ ꯅꯨꯄꯤ ꯃꯁꯤꯡꯁꯦ ꯍꯥꯟꯅ ꯃꯃꯥꯡꯒꯤ ꯑꯩꯈꯣꯏꯒꯤ ꯄꯥꯡꯊꯣꯛꯈꯤꯕ ꯁꯔꯚꯦꯗꯨꯗꯗꯤ 2005-6ꯇ ꯄꯥꯡꯊꯣꯛꯈꯤꯕꯅꯤ꯫ ꯑꯗꯨ ꯆꯍꯤ 10ꯒꯤ ꯃꯃꯥꯡ ꯍꯥꯏꯇꯥꯔꯦꯅꯦ꯫ ꯁꯤꯗ ꯃꯅꯤꯄꯨꯔꯗ ꯂꯩꯕ ꯑꯩꯈꯣꯏꯒꯤ ꯅꯨꯄꯤꯁꯤꯡꯁꯦ ꯌꯨ ꯀꯌꯥꯝ ꯊꯛꯀꯦ ꯁꯤꯁꯨ ꯌꯥꯎꯋꯦꯕ ꯍꯧꯖꯤꯛꯀꯤ ꯁꯤꯗꯩꯗ꯫ ꯑꯗꯨꯅ ꯃꯗꯨ ꯌꯦꯡꯕ ꯃꯇꯝꯗ ꯑꯩꯈꯣꯏꯒꯤ ꯑꯣꯟꯂꯤ ꯃꯇꯝ ꯂꯩꯕꯁꯤ ꯑꯦꯔꯥꯎꯟ 2%ꯒꯨꯝꯕ, ꯍꯥꯏꯗꯤ 1.9% ꯍꯥꯏꯇꯥꯔꯦ꯫ ꯃꯅꯤꯄꯨꯔꯒꯤ ꯅꯨꯄꯤ 10 ꯈꯨꯗꯤꯡꯒꯤ ꯑꯅꯤꯁꯤ ꯃꯁꯤ ꯌꯨ ꯊꯛꯏ ꯍꯥꯏꯗꯅ ꯅꯦꯁꯅꯦꯜ ꯐꯦꯃꯤꯂꯤ ꯍꯦꯜꯊ ꯁꯔꯚꯦ 2005-6ꯇ ꯍꯥꯏ꯫ ꯑꯗꯨ ꯑꯉꯛꯄꯗꯤ 2015-16ꯁꯦ ꯃꯁꯤ ꯌꯧꯔꯛꯄ ꯃꯇꯝꯗꯗꯤ ꯑꯩꯈꯣꯏ ꯅꯨꯄꯤ ꯌꯨ ꯊꯛꯄꯒꯤ ꯆꯥꯡꯁꯤ ꯁꯔꯨꯛ ꯑꯍꯨꯝ ꯍꯦꯟꯒꯠꯈ꯭ꯔꯦꯕ ꯃꯅꯤꯄꯨꯔꯗ꯫ ꯃꯁꯤ 6.1% ꯌꯧꯔꯦ꯫ ꯁꯦ ꯁꯝꯅ ꯍꯥꯏꯔꯕꯗ ꯅꯨꯄꯤ 10 ꯈꯨꯗꯤꯡꯒꯤ ꯍꯥꯏꯇꯥꯔꯦꯅꯦ, 100 ꯈꯨꯗꯤꯡꯒꯤ ꯑꯩꯈꯣꯏ ꯅꯨꯄꯤ ꯇꯔꯨꯛꯇꯤ ꯌꯨ ꯊꯛꯑꯦ꯫ ꯌꯨ ꯊꯛꯑꯦ, ꯅꯨꯄꯤ ꯇꯔꯨꯛꯀꯤ ꯃꯊꯛꯇ ꯌꯨ ꯊꯛꯑꯦ ꯃꯅꯤꯄꯨꯔꯁꯤꯗꯩꯗ꯫ ꯑꯗꯣ ꯃꯁꯤ ꯏꯟꯗꯤꯌꯥ ꯄꯨꯝꯕꯒꯤ ꯑꯣꯏꯅ ꯌꯦꯡꯕ ꯃꯇꯝꯗ ꯑꯩꯈꯣꯏꯒꯤ ꯁꯦ ꯑꯇꯩ ꯑꯇꯩ ꯑꯩꯈꯣꯏ ꯄ꯭ꯔꯣꯍꯤꯕꯤꯁꯟ ꯂꯩꯇꯕ ꯁ꯭ꯇꯦꯠ ꯍꯥꯏꯇꯥꯔꯦ꯫ ꯁꯤꯒꯤ ꯃꯅꯨꯡꯗ ꯑꯩꯈꯣꯏ ꯄꯟꯖꯥꯕꯁꯤꯁꯨ ꯌꯥꯝꯅ ꯑꯩꯈꯣꯏꯒꯤ ꯄ꯭ꯔꯃꯥꯟ ꯌꯥꯝ ꯄꯤꯕ ꯅꯨꯡꯉꯥꯏꯕ ꯁ꯭ꯇꯦꯠ ꯑꯃꯅꯦꯕ꯫ ꯑꯗ ꯄꯟꯖꯥꯕꯁꯤꯗ ꯂꯩꯔꯤꯁꯤ ꯑꯣꯟꯂꯤ ꯑꯩꯈꯣꯏ 0.1%ꯒꯨꯝꯕꯗꯪ ꯃꯁꯤꯒꯤ ꯅꯨꯄꯤꯁꯤꯡꯁꯤꯅ ꯑꯩꯈꯣꯏ ꯌꯨ ꯊꯛꯄꯒꯤ ꯄꯥꯎꯁꯤ ꯁꯤꯗ ꯂꯩꯌꯦꯕ, NFHSꯇ ꯁꯨꯃꯥꯏꯅ ꯐꯪꯉꯦꯕ꯫ ꯑꯣꯀꯦ꯫ ꯑꯗꯨꯅ ꯑꯩꯈꯣꯏꯒꯤ ꯄ꯭ꯔꯣꯍꯤꯕꯤꯁꯟ ꯂꯩꯇꯕ ꯁ꯭ꯇꯦꯠꯇꯨꯗꯒꯤꯐꯥꯎꯗ ꯑꯩꯈꯣꯏ ꯃꯅꯤꯄꯨꯔꯅ ꯍꯦꯜꯂꯤꯁꯤ ꯑꯩꯈꯣꯏꯒꯤ ꯇꯥꯏꯝꯁꯤ ꯌꯥꯝꯅ ꯍꯦꯟꯈ꯭ꯔꯦꯕ ꯑꯩꯈꯣꯏꯒꯤ ꯃꯅꯤꯄꯨꯔꯒꯤ ꯅꯨꯄꯤꯁꯤꯡꯅ ꯊꯛꯑꯝꯃꯤꯁꯤ꯫ ꯑꯗꯨꯅ ꯑꯩꯈꯣꯏꯒꯤ ꯅꯨꯄꯤ ꯃꯔꯛꯇꯁꯨ ꯌꯨ ꯊꯛꯄꯁꯤ ꯍꯦꯟꯒꯠꯂꯛꯄ, ꯅꯨꯄꯥ ꯃꯔꯛꯇꯁꯨ ꯍꯦꯟꯒꯠꯂꯛꯄ, ꯑꯗꯒꯤ ꯁꯣꯍꯣꯔꯗꯁꯨ ꯌꯨ ꯊꯛꯄ ꯍꯦꯟꯒꯠꯂꯛꯄ, ꯈꯨꯡꯒꯪꯗꯁꯨ ꯌꯨ ꯊꯛꯄ ꯍꯦꯟꯒꯠꯂꯛꯄ, ꯑꯗꯨꯒ ꯍꯦꯟꯒꯠꯄꯒꯤ ꯆꯥꯡꯁꯤ ꯑꯩꯈꯣꯏꯒꯤ ꯅꯨꯄꯥꯗꯁꯨ ꯄ꯭ꯔꯣꯄꯣꯔꯁꯟꯗ ꯍꯦꯟꯒꯠꯂꯦ, ꯅꯨꯄꯤꯗꯁꯨ ꯄ꯭ꯔꯣꯄꯣꯔꯁꯟꯗ ꯍꯦꯟꯒꯠꯂꯦ꯫ ꯑꯗꯨꯕꯨ ꯅꯨꯄꯥꯅ ꯊꯛꯄꯒꯤ ꯆꯥꯡ ꯍꯦꯟꯒꯠꯄꯒꯤ ꯆꯥꯡꯗꯨꯗꯒꯤꯗꯤ ꯅꯨꯄꯤꯅ ꯈꯪꯍꯦꯟ ꯍꯦꯟꯒꯠꯂꯛꯏꯁꯦ, ꯃꯁꯤꯁꯨ ꯑꯩꯈꯣꯏ ꯌꯥꯝ ꯅꯩꯅꯅꯤꯡꯉꯥꯏ ꯑꯣꯏꯕ ꯑꯦꯔꯤꯌꯥ ꯑꯃꯅꯦꯕ꯫ ꯑꯗꯨꯁꯨ ꯄ꯭ꯔꯣꯍꯤꯕꯤꯁꯟ ꯂꯩꯕ ꯃꯅꯤꯄꯨꯔꯗ꯫ ꯑꯗꯨꯅ ꯃꯁꯤꯗꯒꯤ ꯑꯩꯈꯣꯏꯅ ꯌꯦꯡꯕ ꯃꯇꯝꯗ ꯑꯩꯈꯣꯏꯒꯤ ꯄ꯭ꯔꯣꯍꯤꯕꯤꯁꯟꯁꯤ ꯂꯩꯖꯔꯒꯁꯨ ꯑꯩꯈꯣꯏꯅ ꯅꯦꯝꯁꯦꯛꯇ ꯅꯠꯇ꯭ꯔꯒ ꯅꯣꯏ ꯆꯦꯗ ꯗ꯭ꯔꯥꯏ ꯁ꯭ꯇꯦꯠꯅꯤ ꯍꯥꯏꯖꯔꯒꯁꯨ, ꯑꯩꯈꯣꯏꯅ ꯂꯤꯒꯦꯜꯂꯤ ꯊꯤꯡꯖꯔꯒꯁꯨ ꯑꯩꯈꯣꯏꯒꯤ ꯑꯣꯄꯟꯂꯤ ꯐꯪꯕ, ꯑꯗꯨꯅ ꯑꯣꯄꯟꯂꯤ ꯊꯛꯄ, ꯃꯁꯤ ꯍꯦꯟꯒꯠꯄꯁꯤ ꯐꯖꯅ ꯂꯩꯔꯦ꯫ ꯑꯗꯨꯅ ꯍꯧꯖꯤꯛꯁꯦ ꯆꯍꯤ ꯈꯔꯒꯤ ꯃꯃꯥꯡꯗꯗꯤ ꯃꯁꯤ ꯃꯨꯞꯃꯦꯟꯁꯨ ꯌꯥꯝ ꯀꯜꯂꯝꯃꯤ꯫ ꯃꯨꯞꯃꯦꯟ ꯌꯥꯝ ꯀꯜꯂꯤꯉꯩ ꯃꯇꯝꯗꯨꯗꯗꯤ, ꯇꯨ ꯁꯝ ꯑꯦꯛꯁꯇꯦꯟ, ꯑꯩ ꯈꯔꯈꯩ ꯃꯁꯤ ꯍꯟꯊꯔꯝꯕ꯭ꯔꯥ ꯍꯥꯏꯅ ꯈꯜꯂꯦꯕ꯫ ꯁꯦ ꯑꯩꯈꯣꯏ ꯆꯍꯤ 10ꯒꯤ ꯃꯃꯥꯡ ꯍꯥꯏꯇꯥꯔꯦ, ꯁꯤꯒꯤ ꯁꯔꯚꯦꯁꯤꯒꯤ ꯃꯃꯥꯡ ꯑꯗꯨꯋꯥꯏꯗ ꯍꯟꯊꯔꯝꯃꯤꯁꯦ꯫ ꯑꯗꯣ ꯁꯤꯒꯤ ꯃꯔꯛꯀꯤ ꯃꯇꯝꯁꯤꯗꯗꯤ ꯌꯥꯝꯅ ꯑꯍꯣꯡꯕꯁꯤ ꯂꯥꯛꯈ꯭ꯔꯦ꯫ ꯍꯥꯏꯗꯤ ꯑꯩꯈꯣꯏꯒꯤ ꯁꯤꯒꯤ ꯑꯩꯈꯣꯏꯅ ꯂꯥꯛꯏꯕ ꯒ꯭ꯂꯣꯕꯦꯂꯥꯏꯖꯦꯁꯟ ꯀꯥꯏꯁꯤꯁꯨ ꯏꯆꯝ ꯆꯝꯕ ꯅꯠꯇꯦ꯫ ꯑꯩꯈꯣꯏꯅ ꯒ꯭ꯂꯣꯕꯦꯂꯥꯏꯖꯦꯁꯟ ꯍꯥꯏꯔꯒ ꯑꯩꯈꯣꯏꯒꯤ ꯃꯄꯥꯟꯗꯒꯤ ꯄꯨꯁꯤꯜꯂꯛꯏꯕ ꯄꯣꯠ, ꯑꯗꯒꯤ ꯃꯁꯤꯗ ꯑꯩꯈꯣꯏꯒꯤ ꯀꯦꯄꯤꯇꯦꯜꯒꯤ ꯃꯨꯞꯃꯦꯟ, ꯑꯗꯒꯤ ꯁꯤꯒꯤ ꯃꯨꯞꯃꯦꯟ ꯃꯌꯥꯝꯁꯦ, ꯃꯁꯤꯒꯤ ꯃꯨꯞꯃꯦꯟꯁꯤꯡꯁꯤꯃꯛꯇ ꯋꯥꯈꯜꯂꯣꯟꯒꯤ ꯃꯨꯞꯃꯦꯟꯁꯨ ꯌꯥꯎꯔꯛꯏꯕꯅꯦꯕ꯫ ꯑꯩꯈꯣꯏ ꯀꯔꯤ ꯆꯥꯒꯅꯤ, ꯀꯔꯤ ꯊꯛꯀꯅꯤ, ꯀꯔꯤ ꯁꯦꯠꯀꯅꯤ, ꯀꯃꯥꯏꯅ ꯇꯧ ꯆꯥꯅꯤ, ꯄꯨꯟꯁꯤꯔꯣꯜꯗ ꯑꯍꯣꯡꯕ ꯄꯤꯕ ꯃꯌꯥꯝꯁꯤꯁꯨ ꯌꯥꯎꯁꯜꯂꯛꯏꯅꯦꯕ꯫ ꯑꯗꯩ ꯃꯅꯤꯄꯨꯔꯗꯤ ꯑꯩꯈꯣꯏꯒꯤ ꯍꯧꯈꯤꯕ ꯃꯃꯥꯡꯒꯤ ꯑꯩꯈꯣꯏ ꯗꯤꯕꯂꯞꯃꯦꯟ ꯇ꯭ꯔꯦꯖꯦꯛꯇꯔꯤꯁꯤ ꯌꯦꯡꯕ ꯃꯇꯝꯗ ꯑꯩꯈꯣꯏ ꯎꯔꯤꯁꯦ ꯀꯃꯥꯏꯅ ꯎꯒꯦꯗ, ꯑꯩꯈꯣꯏꯁꯤ ꯀꯟꯖꯨꯝꯁꯟ ꯕꯦꯁ, ꯍꯥꯏꯗꯤ ꯀꯟꯖꯨꯝꯁꯟ ꯑꯦꯛꯁꯄ꯭ꯂꯣꯖꯟ ꯊꯣꯛꯄ, ꯍꯥꯏꯗꯤ ꯀꯟꯖꯨꯝꯁꯟꯒꯤ ꯁꯤꯗ ꯌꯨꯝꯐꯝ ꯑꯣꯏꯕ ꯑꯗꯨꯝ ꯃꯈꯜꯒꯤ ꯏꯀꯣꯅꯣꯃꯤ ꯑꯃꯅꯦꯕ ꯑꯩꯈꯣꯏꯁꯦ꯫ ꯑꯗꯨꯅ ꯑꯗꯨꯋꯥꯏꯗꯁꯨ ꯒ꯭ꯔꯣꯊ ꯔꯦꯠꯁꯦ ꯌꯥꯝ ꯋꯥꯡꯕ, ꯑꯗꯩ ꯑꯃꯅ ꯑꯔꯕꯅꯥꯏꯖꯦꯁꯟꯁꯨ ꯌꯥꯝ ꯋꯥꯡꯕ, ꯑꯗꯩ ꯄꯨꯟꯁꯤꯔꯣꯜꯗ ꯑꯍꯣꯡꯕ ꯂꯥꯛꯄ, ꯑꯗꯒꯤ ꯑꯩꯈꯣꯏꯅ ꯌꯨ ꯊꯛꯄꯒꯨꯝꯕꯁꯤꯁꯨ ꯃꯁꯤ ꯁꯣꯁꯤꯌꯦꯂꯥꯏꯖꯤꯡꯒꯤ ꯑꯦꯖꯦꯟ ꯑꯃꯗꯧꯅꯒ ꯈꯟꯅꯔꯛꯄ꯫ ꯍꯥꯏꯗꯤ ꯌꯨ ꯊꯛꯇꯕ ꯍꯥꯏꯁꯤ ꯄꯨꯟꯕ ꯑꯩꯈꯣꯏꯒꯤ ꯌꯥꯗꯕ꯫ ꯁ꯭ꯇꯦꯇꯁ ꯁꯤꯝꯕꯣꯜꯗꯧꯅ ꯈꯟꯅꯔꯛꯄ꯫ ꯑꯗꯨꯃꯥꯏꯅ ꯑꯣꯏꯅꯔꯛꯄꯒꯤ ꯃꯑꯣꯡ ꯑꯃ ꯂꯥꯛꯄꯁꯦ, ꯃꯁꯤꯅꯁꯨ ꯏꯟꯐ꯭ꯂꯨꯌꯦꯟꯁ ꯇꯧꯕ꯭ꯔꯥ ꯍꯥꯏꯅ ꯈꯜꯂꯦꯕ꯫ ꯉꯁꯤꯒꯤ ꯅꯨꯃꯤꯠꯁꯤꯃꯛꯇꯗ ꯑꯩꯅ ꯈꯜꯂꯤꯅꯦ, ꯀꯔꯤꯒꯨꯝꯕ ꯑꯩꯈꯣꯏꯒꯤ ꯄ꯭ꯔꯣꯍꯤꯕꯤꯁꯟꯁꯤ ꯆꯞ ꯆꯥꯅ ꯑꯩꯈꯣꯏꯒꯤ ꯃꯁꯤ ꯏꯝꯄ꯭ꯂꯤꯃꯦꯟ ꯇꯧꯗꯅ ꯉꯁꯤꯃꯛꯀꯤ ꯅꯨꯃꯤꯠꯁꯤꯗꯩꯗ, ꯉꯁꯤ ꯈꯛꯇꯪꯒꯤ ꯅꯨꯃꯤꯠꯁꯤꯗꯩꯗ ꯑꯩꯈꯣꯏ ꯄꯥꯟꯕ ꯑꯗꯨ ꯑꯣꯏꯔꯒꯗꯤ ꯃꯅꯤꯄꯨꯔꯒꯤ ꯖꯦꯜꯁꯦ ꯑꯩꯈꯣꯏ ꯊꯝꯐꯝ ꯂꯩꯔꯣꯏꯅ ꯈꯜꯂꯦ꯫ ꯍꯥꯏꯗꯤ ꯉꯁꯤꯁꯦ ꯌꯥꯝ ꯐꯕ ꯅꯨꯃꯤꯠꯅꯤꯅ ꯃꯐꯝ ꯈꯨꯗꯤꯡꯃꯛꯁꯦ ꯑꯩꯈꯣꯏ ꯖꯩꯒ ꯇꯧꯋꯦ꯫ ꯑꯣꯀꯦ꯫ ꯃꯐꯝ ꯈꯨꯗꯤꯡꯃꯛꯁꯦ꯫ ꯑꯗꯨꯅ ꯖꯩꯒꯒꯤ ꯃꯔꯨꯑꯣꯏꯕ ꯑꯩꯈꯣꯏꯒꯤ ꯑꯥꯏꯇꯦꯝꯁꯤꯗꯤ ꯑꯩꯈꯣꯏꯒꯤ ꯌꯨꯁꯤꯅꯦꯕ꯫ ꯑꯗꯨꯅ ꯃꯁꯤꯒꯤ ꯖꯩꯒꯁꯤ ꯐꯅ ꯌꯥꯝ ꯌꯩꯊꯣꯛꯀꯅꯦꯅ ꯈꯜꯂꯦ, ꯑꯩꯈꯣꯏꯒꯤ ꯌꯨꯒꯤ ꯄ꯭ꯔꯣꯍꯤꯕꯤꯁꯟꯁꯤ ꯉꯁꯤꯒꯤ ꯅꯨꯃꯤꯠꯁꯤ ꯂꯩꯔꯒꯗꯤꯀꯣ꯫ ꯑꯣꯀꯦ꯫ ꯑꯗꯨꯅ ꯁꯝꯅ ꯑꯩꯈꯣꯏ ꯌꯨ ꯊꯛꯄꯒꯤ ꯆꯥꯡꯁꯤ ꯃꯅꯤꯄꯨꯔꯁꯤ ꯌꯥꯝ ꯅꯤꯡꯊꯤꯖꯅ ꯑꯩꯈꯣꯏ ꯍꯦꯟꯒꯠꯄ꯫ ꯑꯗꯨꯅ ꯏꯟꯗꯤꯌꯥꯒꯤ ꯑꯣꯏꯅ ꯌꯦꯡꯕ ꯃꯇꯝꯗꯁꯨ ꯃꯅꯤꯄꯨꯔꯅ ꯑꯩꯈꯣꯏꯒꯤ ꯇꯣꯞ ꯄꯣꯖꯤꯁꯟꯗ ꯂꯥꯛꯄꯒꯤ ꯐꯤꯕꯝ ꯑꯃ ꯂꯥꯛꯑꯦ꯫ ꯑꯗꯨꯅ ꯑꯩꯈꯣꯏꯒꯤ ꯇꯣꯗꯤ ꯑꯗꯨꯒ ꯀꯩꯅꯣ ꯍꯥꯏꯇꯥꯔꯦ, ꯀꯟꯇ꯭ꯔꯤ ꯂꯤꯀꯔ, ꯁꯤꯒꯤ ꯔꯦꯡꯀꯤꯡꯁꯤꯗꯗꯤ ꯌꯥꯝ ꯑꯉꯛꯄ ꯑꯃꯅ ꯑꯩꯈꯣꯏꯒꯤ ꯃꯅꯤꯄꯨꯔꯁꯤ ꯆꯌꯣꯜꯗ ꯑꯩꯈꯣꯏꯒꯤ ꯃꯁꯤꯒꯤ ꯆꯥꯡꯁꯤ ꯀꯌꯥ ꯌꯥꯝꯅ ꯊꯛꯀꯦ ꯍꯥꯏꯅ ꯃꯣꯏ ꯁ꯭ꯇꯗꯤ ꯑꯃ ꯇꯧꯋꯦꯕ, ꯅꯦꯁꯅꯦꯜ ꯁꯦꯝꯄꯜ ꯁꯔꯚꯦ ꯑꯣꯔꯒꯅꯥꯏꯖꯦꯁꯟꯅ ꯇꯧꯋꯦ꯫ ꯑꯣꯀꯦ꯫ ꯑꯗ ꯍꯥꯏꯔꯤꯁꯤꯒꯤ ꯐꯥꯏꯟꯗꯤꯡꯁꯤꯗ ꯐꯪꯉꯤꯁꯤꯅ ꯑꯃꯨꯛ ꯀꯃꯥꯏꯅ ꯇꯧꯒꯦꯗ, ꯑꯩꯈꯣꯏꯒꯤ ꯁ꯭ꯇꯦꯠ ꯑꯃꯁꯨꯡ ꯌꯨꯅꯤꯌꯟ ꯇꯦꯔꯤꯇꯣꯔꯤ 23ꯁꯦ, ꯃꯁꯤꯒꯤ ꯈ꯭ꯋꯥꯏꯒꯤ ꯃꯇꯣꯟꯗ ꯂꯩꯕ ꯃꯀꯣꯛ ꯍꯥꯏꯇꯥꯔꯦ, ꯃꯁꯤꯒꯤ ꯇꯣꯞꯄꯔꯁꯤ ꯀꯅꯥ ꯑꯣꯏꯒꯦꯗ ꯃꯅꯤꯄꯨꯔꯅ ꯑꯣꯏ ꯂꯩꯔꯝꯃꯦ꯫ ꯑꯣꯀꯦ꯫ ꯍꯥꯏꯗꯤ ꯃꯁꯤ ꯊꯛꯄꯒꯤ ꯆꯥꯡꯁꯦ ꯃꯅꯤꯄꯨꯔꯅ ꯇꯣꯞ ꯇꯥꯕ꯫ ꯑꯗꯨꯒ ꯑꯇꯩ ꯑꯇꯩ ꯑꯩꯈꯣꯏꯒꯤ ꯁꯦ ꯄ꯭ꯔꯣꯍꯤꯕꯤꯁꯟꯒ ꯂꯩꯇꯕ ꯍꯥꯏꯇꯥꯔꯦꯅꯦ, ꯁ꯭ꯇꯦꯠꯁꯤꯡ, ꯃꯔꯨꯑꯣꯏꯅ ꯑꯩꯈꯣꯏ ꯀꯔꯅꯥꯇꯀꯥꯒꯨꯝꯕ, ꯑꯗꯒꯤ ꯀꯦꯔꯂꯥꯒꯨꯝꯕ ꯂꯩꯍꯧꯔꯤꯕ ꯃꯌꯥꯝꯁꯦ, ꯃꯁꯤꯗꯤ ꯃꯅꯤꯄꯨꯔꯒꯤ ꯃꯃꯩꯗ ꯂꯩꯍꯧꯔꯦꯕ꯫ ꯑꯣꯀꯦ꯫ ꯅꯣꯔꯠ ꯏꯁꯀꯤ ꯁ꯭ꯇꯦꯠ ꯍꯥꯏꯔꯒꯅ ꯃꯤꯖꯣꯔꯥꯝꯒꯁꯦ ꯃꯃꯩꯗ ꯂꯩꯍꯧꯔꯦꯕ꯫ ꯃꯁꯤꯗꯁꯨ ꯑꯩꯈꯣꯏ ꯃꯅꯤꯄꯨꯔꯅ ꯇꯣꯞ ꯇꯥꯏꯌꯦꯕ꯫ ꯍꯥꯏꯗꯤ ꯑꯩꯈꯣꯏ ꯄ꯭ꯔꯣꯍꯤꯕꯤꯁꯟ ꯂꯩꯕ ꯁ꯭ꯇꯦꯠꯁꯤꯅ꯫ ꯌꯨꯅꯤꯌꯟ ꯇꯦꯔꯤꯇꯣꯔꯤ, ꯑꯗꯨꯒ ꯁ꯭ꯇꯦꯠ ꯃꯌꯥꯝꯁꯦ ꯂꯣꯏ ꯄꯨꯟꯁꯤꯜꯂꯒ ꯌꯦꯡꯕꯗ ꯃꯅꯤꯄꯨꯔꯅ ꯃꯁꯤꯒꯤ ꯄꯣꯖꯤꯁꯟꯁꯦ ꯃꯀꯣꯛꯇ ꯂꯩꯕ ꯍꯥꯏꯇꯥꯔꯦ꯫ ꯑꯗꯨꯅ ꯍꯧꯖꯤꯛ ꯑꯩꯈꯣꯏꯅ ꯃꯁꯤꯒꯤ ꯐꯥꯏꯟꯗꯤꯡꯁ ꯃꯌꯥꯝꯁꯦ, ꯍꯥꯏꯗꯤ ꯑꯩꯈꯣꯏꯒꯤ ꯅꯦꯁꯅꯦꯜ ꯁꯦꯝꯄꯜ ꯁꯔꯚꯦ ꯑꯣꯔꯒꯅꯥꯏꯖꯦꯁꯟꯒꯤ ꯍꯥꯏꯔꯣ, ꯑꯗꯨꯒ ꯅꯦꯁꯅꯦꯜ ꯐꯦꯃꯤꯂꯤ ꯍꯦꯜꯊ ꯁꯔꯚꯦꯒꯤ ꯃꯁꯤꯒꯤ ꯐꯥꯏꯟꯗꯤꯡꯁ ꯃꯌꯥꯝꯁꯤꯗ ꯇꯥꯛꯏꯗꯤ ꯍꯧꯖꯤꯛ ꯃꯅꯤꯄꯨꯔꯗ ꯄ꯭ꯔꯣꯍꯤꯕꯤꯁꯟ ꯂꯩꯗꯤ ꯂꯩ, ꯑꯗꯨꯕꯨ ꯌꯨ ꯊꯛꯄꯒꯤ ꯆꯥꯡꯁꯦ ꯃꯁꯤ ꯑꯗꯨꯛꯀꯤ ꯃꯇꯤꯛ ꯋꯥꯡꯉꯦ ꯍꯥꯏꯕꯁꯤꯃꯗꯤ ꯃꯁꯤꯒꯤ ꯐꯦꯛ ꯃꯌꯥꯝꯁꯤꯅ ꯑꯩꯈꯣꯏ ꯃꯁꯤ ꯐꯥꯏꯟꯗꯤꯡꯁꯤꯡꯁꯤꯅ ꯃꯁꯤ ꯆꯞ ꯆꯥꯅ ꯇꯥꯛꯑꯦ꯫ ꯑꯗꯨꯃ ꯑꯩ ꯏꯍꯥꯟ ꯍꯥꯟꯅ ꯊꯝꯖꯒꯦ꯫ ꯑꯣꯀꯦ, ꯄ꯭ꯔꯣꯍꯤꯕꯤꯁꯟ ꯂꯩꯅ ꯂꯩꯅ, ꯑꯊꯤꯡꯕ ꯂꯩꯅ ꯂꯩꯅ, ꯁꯨꯡꯕꯗꯒꯤ ꯍꯧꯔꯒ, ꯌꯣꯟꯕꯗꯒꯤ ꯍꯧꯔꯒ, ꯊꯛꯄꯗꯒꯤ ꯍꯧꯔꯒ, ꯃꯨꯚꯃꯦꯟ ꯃꯌꯥꯝꯗ ꯂꯣꯏꯅꯃꯛ ꯑꯊꯤꯡꯕ ꯂꯩꯅ ꯂꯩꯅ, ꯁ꯭ꯇꯦꯠ ꯃꯌꯥꯝꯁꯤꯒꯤ ꯀꯟꯇ꯭ꯔꯤ ꯂꯤꯀꯔꯒꯤ ꯀꯝꯄꯦꯔꯤꯖꯟ, ꯍꯥꯏꯗꯤ ꯁꯔꯚꯦ ꯌꯦꯡ ꯀꯝꯄꯦꯔꯤꯖꯟꯃꯛꯇꯤ ꯅꯠꯇ꯭ꯔꯦ ꯃꯁꯤ꯫ ꯁꯔꯚꯦꯗ ꯃꯅꯤꯄꯨꯔꯅ ꯃꯀꯣꯛꯇ ꯂꯩꯕ ꯍꯥꯏꯕꯁꯤꯅꯗꯤ ꯑꯇꯣꯞꯄ ꯄ꯭ꯔꯣꯍꯤꯕꯤꯁꯟ ꯂꯩꯇꯕ ꯁ꯭ꯇꯦꯠ, ꯐꯣꯔ ꯑꯦꯛꯖꯥꯝꯄꯜ, ꯃꯤꯖꯣꯔꯥꯝ ꯃꯇꯝ ꯑꯃꯗ ꯂꯩꯔꯝꯃꯒꯁꯨ 2015 ꯑꯣꯟꯋꯔꯗꯁ ꯃꯣꯏꯗ ꯔꯦꯒꯨꯂꯦꯠ ꯇꯧꯈ꯭ꯔꯦ, ꯃꯇꯨꯡ ꯃꯈꯣꯏ ꯐꯥꯎꯗ ꯃꯅꯤꯡꯗ ꯍꯟꯊꯈ꯭ꯔꯕꯅꯦ꯫ ꯃꯁꯤꯅ ꯇꯥꯛꯄꯗꯤ ꯔꯦꯒꯨꯂꯦꯁꯟ ꯇꯧꯔꯕ, ꯂꯥꯏꯁꯦꯟꯁ ꯄꯤꯔꯕ, ꯃꯁꯤ ꯂꯤꯒꯦꯂꯥꯏꯁ ꯇꯧ ꯇꯥꯔꯒꯗꯤ ꯌꯨ ꯊꯛꯄꯒꯤ ꯆꯥꯡꯁꯦ ꯍꯟꯊꯔꯛꯀꯅꯤ ꯍꯥꯏꯅ ꯂꯧꯗꯣꯔꯤꯕ꯭ꯔꯥ? ꯍꯧꯖꯤꯛꯁꯦ ꯑꯊꯤꯡꯕ ꯂꯩꯕꯅꯤꯅ ꯂꯣꯟꯅ ꯂꯣꯟꯅ ꯊꯛꯄꯒꯤ ꯅꯨꯡꯉꯥꯏꯖꯕꯗꯨꯅ ꯄꯪꯊꯛꯇ ꯊꯛꯑꯦ ꯍꯥꯏꯗꯨꯅ ꯂꯧꯒꯗꯣꯔꯤꯕ꯭ꯔꯥ? ꯁ꯭ꯋꯥꯏꯁꯤꯗ ꯑꯣꯖꯥꯒꯤ ꯀꯔꯤ ꯃꯤꯠꯌꯦꯡ ꯂꯩꯕ? ꯑꯣꯖꯥ ꯙꯔꯃꯦꯟꯗ꯭ꯔ ꯂꯥꯛꯆꯒꯦ꯫ ꯌꯨꯁꯤ ꯃꯥꯒꯤ ꯄ꯭ꯔꯤꯊꯤꯕꯤꯒꯤ ꯂꯝ ꯂꯣꯏꯅꯃꯛꯀꯤ ꯃꯥꯒꯤ ꯃꯃꯤꯡ ꯂꯩꯕ ꯌꯨ ꯂꯣꯏ ꯂꯩꯀꯣ꯫ ꯁꯦ ꯖꯄꯥꯟꯗ ꯁꯥꯀꯤ ꯌꯥꯝ ꯃꯃꯤꯡ ꯆꯠꯂꯤꯀꯣ꯫ ꯃꯣꯏꯗꯤ ꯏꯚꯟ ꯑꯣꯛꯇꯣꯕꯔ 1ꯁꯦ ꯁꯥꯀꯤ ꯗꯦꯅ ꯄꯥꯡꯊꯣꯛꯏꯅꯤ꯫ ꯀꯩꯒꯤꯅꯣ ꯍꯥꯏꯗ ꯃꯣꯏ ꯏꯀꯣꯅꯣꯃꯤꯁꯤ ꯁꯁꯇꯦꯟ ꯇꯧꯕꯁꯤ ꯁꯥꯀꯤꯅꯅꯦ꯫ ꯀꯣꯔꯤꯌꯥꯗ ꯁꯨꯖꯨ ꯂꯩ, ꯁ꯭ꯀꯣꯠꯂꯦꯟꯒꯤ ꯁ꯭ꯀꯣꯆ ꯀꯣ, ꯃꯌꯥꯝ ꯌꯥꯝ ꯃꯃꯤꯡ ꯂꯩꯕ, ꯑꯗꯒꯤ ꯃꯦꯛꯁꯤꯀꯣꯒꯤ ꯇꯀꯤꯂꯥ, ꯑꯩꯈꯣꯏ ꯃꯅꯤꯄꯨꯔꯒꯤꯅ ꯁꯦꯛꯃꯥꯏ ꯍꯥꯏꯕ ꯇꯥꯔꯦ꯫ ꯍꯥꯏꯗꯤ ꯃꯥꯏ ꯃꯥꯏ ꯂꯣꯏ ꯂꯩ꯫ ꯂꯩꯕꯁꯤꯗ ꯂꯩꯔꯤꯕ ꯂꯝ ꯂꯝꯁꯤꯡꯁꯤꯅ ꯌꯨꯁꯤ ꯉꯁꯥꯏꯒꯤꯗꯣ ꯄꯣꯏꯖꯟ ꯑꯦꯟ ꯇꯣꯅꯤꯛ ꯍꯥꯏꯕꯗꯣ, ꯌꯨꯁꯤ ꯁꯤꯖꯤꯟꯅꯕ ꯍꯩꯇꯕ ꯀꯥꯡꯕꯨꯅ ꯄꯣꯏꯖꯟ ꯑꯣꯏꯍꯟꯕꯅꯤ, ꯁꯤꯖꯤꯟꯅꯕ ꯍꯩꯕ ꯀꯥꯡꯕꯨꯅ ꯇꯣꯅꯤꯛ ꯑꯣꯏꯕꯅꯤ꯫ ꯑꯗꯨꯅ ꯄ꯭ꯔꯤꯊꯤꯕꯤꯒꯤ ꯆꯥꯎꯈꯠꯈ꯭ꯔꯕ ꯁꯥꯟꯇꯤꯗ, ꯗꯤꯕꯂꯞꯃꯦꯟꯗ ꯔꯦꯡꯀꯤꯡꯁꯤ ꯃꯌꯥꯝ ꯑꯃ ꯂꯩꯕ ꯂꯝꯁꯤꯡꯁꯤꯗ ꯌꯨꯁꯤ ꯊꯛꯇꯕ ꯂꯩꯇꯦ, ꯑꯗꯨꯝ ꯐꯖꯅ ꯁꯤꯖꯤꯟꯅꯩꯕ ꯂꯣꯏꯅꯕ꯫ ꯑꯗ ꯑꯩꯈꯣꯏꯅ ꯁꯤꯗ ꯌꯦꯡꯒꯗꯣꯏꯁꯤ ꯃꯅꯤꯄꯨꯔꯒꯤꯁꯤ 1991ꯒꯤ ꯑꯩꯈꯣꯏꯒꯤ MPPꯒꯤ ꯃꯇꯝꯗ RK, ꯑꯩꯈꯣꯏ ꯔꯟꯕꯤꯔꯒꯤ ꯃꯇꯝꯗꯀꯣ, ꯃꯥꯅ ꯃꯁꯤ ꯇꯧꯕꯤꯕꯗꯒꯤ ꯑꯩꯈꯣꯏ ꯂꯩꯔꯦꯀꯣ꯫ ꯃꯔꯨꯑꯣꯏꯅ ꯑꯩꯈꯣꯏꯒꯤ ꯌꯨ ꯊꯛꯄꯁꯤꯗ ꯅꯨꯄꯤ ꯑꯉꯥꯡꯁꯤꯡ ꯗꯣꯃꯦꯁꯇꯤꯛ ꯚꯥꯏꯑꯣꯂꯦꯟꯁ ꯌꯥꯝ ꯋꯥꯡꯕ, ꯑꯗꯒꯤꯗꯤ ꯏꯀꯅꯃꯤꯁꯤ ꯐꯠꯇꯕꯗꯨꯗ ꯑꯔꯦꯝꯕꯗ ꯁꯦꯟ ꯃꯥꯡꯍꯟꯕꯒꯤ ꯅꯨꯡꯉꯥꯏꯇꯕ, ꯑꯗꯒꯤ ꯆꯦꯡꯁꯤ ꯁꯨꯝ ꯇꯥꯡꯁꯤꯜꯂꯛꯄꯗ ꯌꯨ ꯁꯨꯡꯕꯗ ꯁꯤꯖꯤꯟꯅꯕꯒ ꯌꯥꯝꯅ ꯐꯕ ꯃꯔꯝ ꯃꯌꯥꯝ ꯑꯃ ꯄꯨꯊꯣꯛꯑꯒ ꯌꯨ ꯊꯤꯡꯕꯒꯤ ꯄꯣꯠꯁꯤ ꯑꯩꯈꯣꯏꯒꯤꯗ ꯂꯥꯛꯈ꯭ꯔꯦꯕ꯫ ꯑꯗꯨꯗ ꯌꯥꯝ ꯂꯨꯔꯤꯁꯤ 1991ꯗꯒꯤ ꯍꯧꯖꯤꯛ ꯐꯥꯎꯁꯤꯗ 2018ꯁꯦ ꯆꯍꯤ 27ꯃꯨꯛꯅꯦꯕ ꯂꯥꯛꯈ꯭ꯔꯤꯕ ꯇ꯭ꯔꯦꯟꯁꯦ꯫ ꯍꯥꯏꯗꯤ ꯄꯥꯈꯪ ꯑꯃꯒ ꯂꯩꯁꯥꯕꯤ ꯑꯃꯒ ꯄꯣꯛꯇ ꯉꯥꯏꯔꯤꯕꯗꯨ ꯂꯥꯏꯔꯤꯛ ꯂꯥꯏꯁꯨ ꯇꯝꯃꯒ ꯊꯕꯛꯀ ꯇꯧꯕꯒꯤ ꯁ꯭ꯇꯦꯖ ꯐꯥꯎꯅꯦꯕ ꯍꯧꯖꯤꯛꯀꯤ ꯑꯩꯈꯣꯏꯅ ꯄ꯭ꯔꯣꯍꯤꯕꯤꯁꯟ ꯂꯩꯈ꯭ꯔꯤꯁꯦ꯫ ꯑꯗꯨꯕꯨ ꯁꯤꯒꯤ ꯄ꯭ꯔꯣꯍꯤꯕꯤꯁꯟꯁꯤꯗ ꯑꯩꯈꯣꯏꯅ ꯑꯣꯐꯤꯁꯤꯌꯦꯜꯂꯤ ꯌꯨꯁꯤ ꯂꯩꯕ ꯌꯥꯗꯦ ꯍꯥꯏꯕꯅꯤꯗꯅ ꯊꯤꯡꯕ ꯍꯥꯏꯁꯦ, ꯄ꯭ꯔꯣꯍꯤꯕꯤꯁꯟ ꯍꯥꯏꯁꯦ꯫ ꯑꯗꯨꯒ ꯕ꯭ꯂꯦꯛ ꯃꯥꯔꯀꯦꯠꯇꯗꯤ ꯋꯥꯡꯉꯦꯕꯀꯣ꯫ ꯕ꯭ꯂꯦꯛ ꯃꯥꯔꯀꯦꯠꯇ ꯋꯥꯡꯉꯦ, ꯑꯗꯨꯒ ꯑꯣꯐꯤꯁꯤꯌꯦꯜꯂꯤꯗꯤ ꯄ꯭ꯔꯣꯍꯤꯕꯤꯁꯟ ꯇꯧꯔꯦ꯫ ꯑꯗꯨꯅ ꯃꯔꯝ ꯑꯣꯏꯗꯅ ꯗ꯭ꯔꯥꯏ ꯁ꯭ꯇꯦꯠꯁꯦ one of the most wettest state in India ꯀꯣ꯫ ꯑꯗꯨꯃꯥꯏꯅ ꯂꯥꯛꯄꯒꯤ ꯄꯣꯠꯁꯤ ꯂꯥꯛꯑꯒ ꯁꯤꯗꯗꯤ ꯑꯩꯈꯣꯏꯅ ꯔꯤꯊꯤꯡꯀꯤꯡ ꯑꯃ ꯆꯪꯗ꯭ꯔꯗꯣ? ꯍꯥꯏꯗꯤ ꯁꯦꯝ ꯇ꯭ꯔꯦꯟꯁꯤꯗ ꯑꯩꯈꯣꯏ ꯍꯣꯠꯅꯕ ꯌꯥꯕ ꯁꯦ ꯀꯗꯥꯅ ꯃꯗꯥꯅ ꯑꯗꯒꯤ ꯍꯣꯠꯅꯕꯤꯔꯤꯁꯤ excise, forget about the excise ꯀꯣ꯫ ꯃꯣꯏꯒꯤ ꯍꯣꯠꯅꯕꯒꯤ ꯆꯥꯡꯁꯤ ꯂꯥꯔꯖ ꯁ꯭ꯀꯦꯜꯅꯦꯕ ꯃꯣꯏꯅ ꯇꯧꯕꯁꯦ꯫ ꯑꯗꯒꯤꯗꯤ ꯑꯩꯈꯣꯏ ꯂꯥꯜꯍꯧꯕ ꯌꯥꯎꯔꯛꯏꯕꯅꯤ, ꯑꯩ ꯇꯣꯉꯥꯟ ꯇꯣꯉꯥꯟꯕ ꯑꯣꯔꯒꯅꯥꯏꯖꯦꯁꯟ ꯃꯌꯥꯝ ꯌꯥꯎꯔ ꯊꯤꯡꯕ ꯌꯥꯕ ꯊꯤꯡꯉꯕꯅꯦꯕ꯫ ꯑꯗ ꯍꯧꯖꯤꯛꯁꯤ ꯉꯝꯃꯛꯇ꯭ꯔꯦꯕꯀꯣ꯫ ꯉꯝꯃꯛꯇ꯭ꯔꯦ ꯏꯟ ꯗ ꯁꯦꯟꯁ ꯗꯦꯠ ꯑꯣꯖꯥ ꯆꯤꯡꯂꯦꯟꯅ ꯍꯥꯏꯕꯤꯔꯤꯗꯨ ꯌꯦꯡꯀꯥꯟꯗ ꯃꯥꯒꯤ ꯗꯦꯇꯥꯁꯤ ꯌꯦꯡꯀꯥꯟꯗꯗꯤ ꯌꯥꯝ ꯍꯦꯟꯅ ꯊꯛꯂꯛꯏꯕꯀꯣ꯫ ꯁꯤ ꯂꯥꯛꯄꯁꯤꯅ ꯑꯩꯅ ꯈꯟꯖꯕꯗ ꯁꯦ ꯌꯨ ꯊꯤꯡꯕ ꯂꯝ ꯑꯌꯥꯝꯕ, ꯍꯣꯏ, ꯍꯧꯖꯤꯛꯄꯨꯗꯤ ꯑꯣꯖꯥ ꯆꯤꯡꯂꯦꯟꯁꯨ ꯍꯥꯏꯕꯤꯈ꯭ꯔꯦ, ꯃꯥꯏ ꯒꯨꯖꯔꯥꯠꯇ 1960ꯗꯒꯤ ꯊꯤꯡꯉꯤ, ꯑꯗꯒꯤ ꯕꯤꯍꯥꯔꯗ 2016ꯗꯒꯤ ꯊꯤꯡꯉꯤꯀꯣ꯫ ꯑꯗꯨꯒ ꯅꯥꯒꯥꯂꯦꯟꯗ ꯃꯣꯏꯗꯤ 1989ꯗꯩꯅꯦꯕ꯫ ꯑꯗꯨꯒ ꯃꯤꯖꯣꯔꯥꯝꯗꯤ ꯂꯤꯐ ꯇꯧꯈ꯭ꯔꯦꯀꯣ꯫ ꯁꯨꯃꯥꯏꯅ ꯊꯤꯡꯕꯁꯨ ꯂꯩ꯫ ꯑꯗꯒꯤ ꯑꯟꯙ꯭ꯔ ꯄ꯭ꯔꯗꯦꯁꯀꯨꯝꯕ, ꯍꯔꯤꯌꯥꯅꯥꯒꯨꯝꯕ, ꯑꯗꯩ ꯃꯤꯖꯣꯔꯥꯝꯒꯨꯝꯕ, ꯇꯥꯃꯤꯜ ꯅꯥꯗꯨꯒꯨꯝꯕ ꯑꯃꯨꯛ ꯂꯤꯐ ꯇꯧꯋꯤꯗꯅ꯫ ꯑꯩ ꯑꯊꯤꯡꯕꯁꯨ ꯂꯩ, ꯂꯤꯐ ꯇꯧꯔꯛꯄꯁꯨ ꯂꯩ꯫ ꯑꯗ ꯂꯤꯐ ꯇꯧꯔꯛꯄꯁꯤꯡꯁꯤꯒ ꯑꯊꯤꯡꯕꯁꯤꯡꯁꯤꯒ ꯑꯩꯈꯣꯏ ꯁꯨꯝ ꯌꯦꯡꯀꯥꯟꯗ, ꯑꯩꯈꯣꯏꯅ ꯁꯨꯝ ꯌꯦꯡꯖꯀꯥꯟꯗꯀꯣ, ꯃꯁꯤ ꯂꯤꯒꯦꯂꯥꯏꯁ ꯇꯧꯔꯕ, ꯔꯤꯒꯨꯂꯦꯁꯟ ꯇꯧꯔꯒꯗꯤ ꯍꯟꯊꯔꯛꯄꯒꯤ ꯃꯑꯣꯡ ꯃꯥꯟꯕ ꯑꯃ ꯂꯩ, ꯎꯔꯤꯕ꯫ ꯃꯁꯤꯅ ꯑꯃꯨꯛ ꯀꯌꯥꯝ ꯀꯥꯟꯅꯒꯦꯗ, ꯑꯩꯈꯣꯏꯒꯤ ꯑꯦꯗꯜꯇ꯭ꯔꯦꯁꯟ ꯂꯩꯔꯔꯣꯏ, ꯅꯠꯇ꯭ꯔꯥ? ꯑꯗꯒꯤꯗꯤ ꯕ꯭ꯂꯦꯛ ꯃꯥꯔꯀꯦꯠ ꯂꯩꯔꯔꯣꯏ, ꯊꯛꯆꯔꯁꯨ ꯗꯕꯜ ꯗꯕꯜ ꯍꯦꯟꯅ ꯊꯛꯏꯗꯨ ꯍꯟꯊꯔꯅꯤꯗꯅ, ꯑꯗꯒꯤꯗꯤ ꯄꯣꯠ ꯑꯐꯕꯁꯨ ꯐꯪꯉꯅꯤꯗꯅꯀꯣ꯫ ꯑꯗꯨꯃꯥꯏꯅ ꯌꯦꯡꯉꯀꯥꯟꯗ ꯃꯣꯏꯅ ꯁꯤꯒꯤꯁꯤ ꯌꯦꯡꯉꯀꯥꯟꯗ ꯑꯩꯈꯣꯏꯅ ꯔꯤꯒꯨꯂꯦꯁꯟ ꯇꯧꯕ, ꯂꯤꯒꯦꯂꯥꯏꯁ ꯇꯧꯕꯁꯤꯅ ꯐꯔꯛꯄ꯭ꯔꯥ, ꯉꯝꯃꯣꯏꯗꯕ ꯑꯣꯏꯔꯒꯗꯤ ꯍꯥꯏꯕꯒꯤ ꯔꯤꯊꯤꯡꯀꯤꯡ ꯑꯃꯅꯦꯕ ꯑꯩꯈꯣꯏꯅ ꯂꯥꯛꯏꯁꯦ꯫ ꯑꯗꯨꯒ ꯑꯃꯨꯛꯁꯨ ꯌꯦꯡꯕ ꯌꯥꯏ, ꯌꯦꯡꯕ ꯌꯥꯏꯗꯤ ꯁꯦ ꯀꯔꯅꯥꯇꯀꯥ, ꯀꯦꯔꯂꯥꯁꯤ ꯊꯤꯡꯉꯝꯃꯦꯕ꯫ ꯃꯣꯏ 2014ꯗ ꯃꯣꯏꯅ ꯑꯥꯒꯁꯇ ꯃꯣꯏꯅ ꯃꯁꯤ ꯗꯤꯁꯦꯝꯕꯔꯒꯤ 2015ꯗ ꯃꯣꯏꯅ ꯑꯃ ꯊꯣꯛꯏꯕ, ꯑꯩꯈꯣꯏꯒꯤ 5 ꯁ꯭ꯇꯥꯔ ꯍꯣꯇꯦꯜꯒꯨꯝꯕ, ꯍꯣꯇꯦꯜ ꯁ꯭ꯇꯦꯟꯗꯔ ꯂꯩꯕꯁꯤꯡꯁꯤꯗꯗꯤ ꯐ꯭ꯔꯤ ꯑꯣꯏꯍꯜꯂꯦ, ꯑꯗꯨꯒ ꯑꯇꯩꯗꯤ ꯊꯥꯗꯣꯛꯑꯦ ꯀꯥꯏꯅ꯫ ꯑꯩꯈꯣꯏꯁꯨ ꯁꯨꯃꯥꯏꯅ, ꯑꯗꯩ ꯃꯤꯖꯣꯔꯥꯝꯒꯤꯁꯤ 2007, 2000 ꯀꯩꯅꯣ ꯑꯣꯏꯔꯝꯒꯅꯤ ꯈꯜꯂꯦ ꯑꯩꯅ꯫ ꯃꯣꯏꯒꯤ 2015ꯗ ꯄꯨꯔꯥ ꯊꯤꯡꯉꯤꯃꯤꯅ꯫ 2007 8ꯂ ꯁꯤꯗ ꯃꯣꯏꯅ ꯑꯩꯈꯣꯏꯒꯤ ꯑꯍꯥꯟꯕꯗ ꯃꯣꯏ ꯊꯤꯡꯉꯤꯁꯦ, ꯋꯤꯊꯤꯟ ꯗ ꯄ꯭ꯔꯣꯍꯤꯕꯤꯁꯟꯒꯤ ꯃꯅꯨꯡꯁꯤꯗ ꯃꯣꯏꯅ ꯑꯩꯈꯣꯏꯒꯤ ꯄꯨꯡꯗꯣꯟꯒꯨꯝꯕ, ꯑꯪꯒꯨꯔꯒꯨꯝꯕꯅ ꯁꯨꯡꯕ ꯋꯥꯏꯟꯁꯦ, ꯁꯤꯗꯤ ꯃꯣꯏ ꯐ꯭ꯔꯤ ꯑꯣꯏꯔꯦꯕ ꯑꯃꯨꯛ꯫ ꯃꯣꯏꯁꯨ ꯍꯥꯏꯗꯤ ꯃꯆꯤꯠ ꯃꯆꯤꯠ ꯁꯨꯝ ꯊꯥꯗꯣꯛꯄꯁꯦ, ꯃꯆꯤꯠ ꯃꯆꯤꯠ ꯊꯥꯗꯣꯛꯄꯒꯤ ꯄꯣꯠꯁꯤꯁꯨ ꯑꯩꯈꯣꯏꯒꯤꯁꯨ ꯈꯔ ꯌꯦꯡꯕ ꯌꯥꯏꯗꯅꯀꯣ꯫ ꯑꯗꯨꯒ ꯉꯝꯃꯛꯇ꯭ꯔꯕꯅꯤꯅ ꯀꯩꯗꯧꯁꯤꯒꯦꯅ ꯈꯟꯅꯕꯗ ꯍꯧꯖꯤꯛꯀꯤ ꯑꯗꯨꯃꯥꯏꯅ ꯃꯆꯤꯠ ꯃꯆꯤꯠ ꯊꯥꯗꯣꯛꯑꯒ ꯁꯣꯞ ꯑꯣꯏꯕ ꯃꯌꯥꯝꯁꯤꯡꯁꯦ ꯐ꯭ꯔꯤꯒꯤ ꯑꯣꯏꯍꯟꯕ꯫ ꯍꯥꯏꯗꯤ ꯕꯤꯍꯦꯕꯤꯌꯔꯁꯦ ꯑꯦꯁꯦꯁꯃꯦꯟ ꯇꯧꯕ ꯌꯥꯏꯑꯕ꯫ ꯃꯥꯒꯤ ꯑꯩꯈꯣꯏ ꯑꯗꯨꯗꯅꯤꯅ ꯔꯤꯊꯤꯡꯀꯤꯡ ꯑꯃ ꯆꯪꯕ꯭ꯔꯥ, ꯑꯗꯒꯤ ꯔꯤꯐꯥꯏꯟꯗꯤꯡꯁ ꯑꯃ ꯆꯪꯕ꯭ꯔꯥ ꯀꯥꯏꯅ ꯈꯜꯂꯛꯏꯁꯦ꯫ ꯑꯗꯣ ꯑꯗꯨꯃꯥꯏꯅ ꯇꯧꯔꯒꯗꯤ ꯑꯩꯅ ꯈꯟꯖꯕꯗ ꯉꯁꯥꯏꯒꯤ ꯔꯤꯒꯨꯂꯦꯁꯟ ꯂꯩꯕꯁꯤꯡꯁꯤꯅ ꯐꯔꯒ ꯄ꯭ꯔꯣꯍꯤꯕꯤꯁꯟ ꯇꯧꯕꯁꯤꯡꯁꯤꯅ ꯐꯠꯂꯛꯇꯕꯒꯤ ꯄꯣꯠ ꯑꯃ ꯂꯥꯛꯄꯅꯤꯅ ꯃꯅꯤꯄꯨꯔꯗꯁꯨ ꯃꯁꯤ ꯑꯃꯨꯛ ꯍꯟꯅ ꯈꯟꯊꯕ ꯆꯪꯕ꯭ꯔꯥ? ꯑꯩꯈꯣꯏꯁꯨ ꯃꯇꯦꯛ ꯃꯇꯦꯛ ꯑꯣꯏꯅ ꯁꯦ ꯃꯤꯖꯣꯔꯥꯝꯒꯤꯗꯨ ꯌꯥꯝ ꯐꯖꯩꯌꯦꯕ꯫ ꯃꯣꯏꯒꯤ Mizoram Liquor Total Prohibition Act ꯍꯥꯏꯕꯅꯦꯕ ꯃꯣꯏꯁꯦ꯫ ꯑꯗꯣ ꯃꯣꯏꯅ ꯀꯣꯟꯊꯪꯗ ꯑꯃꯨꯛ ꯁꯦꯝꯗꯣꯛꯏꯁꯤ ꯃꯤꯖꯣꯔꯥꯝ ꯂꯤꯀꯔ ꯇꯣꯇꯦꯜꯗꯨꯒꯤ ꯃꯍꯨꯠꯇ Control and Prohibition Act ꯍꯥꯏꯕꯅꯦꯕ꯫ ꯀꯟꯇ꯭ꯔꯣꯜꯁꯨ ꯇꯧꯕ, ꯄ꯭ꯔꯣꯍꯤꯕꯤꯁꯟꯁꯨ ꯇꯧꯕ꯫ ꯁꯦ ꯈꯨꯗꯝ ꯑꯣꯏꯅ ꯃꯤꯖꯣꯔꯥꯝꯗ ꯑꯉꯥꯡ ꯑꯃꯗ ꯑꯩꯈꯣꯏ ꯒ꯭ꯌꯥꯁ ꯁꯤꯂꯤꯟꯗꯔ ꯌꯣꯜꯂꯤ ꯁꯨꯃꯥꯏꯅ ꯃꯣꯏ ꯕꯨꯛ ꯄꯤꯗꯣꯏꯅꯦꯕ꯫ ꯑꯗ ꯑꯥꯎꯟꯁ 12 ꯇꯨ 14ꯁꯦ ꯃꯤ ꯑꯃꯒꯤ ꯋꯤꯛ ꯑꯃꯗ ꯗꯔꯀꯥꯔ ꯑꯣꯏꯌꯦ ꯂꯩꯔꯦꯅ꯫ ꯑꯗ ꯅꯪꯅ ꯃꯗꯨ ꯍꯦꯟꯅ ꯂꯧ ꯆꯠꯀꯥꯟꯗ ꯃꯣꯏ ꯂꯤꯀꯔ ꯁꯣꯞꯅ ꯄꯤꯔꯛꯑꯔꯣꯏꯕ꯫ ꯃꯔꯝꯗꯤ ꯅꯪꯒꯤ ꯗꯣꯁ ꯆꯌꯣꯜ ꯑꯃꯒꯤ ꯍꯦꯜꯂꯦ ꯀꯥꯏꯅ꯫ ꯀꯟꯇ꯭ꯔꯣꯜ ꯇꯧꯋꯤꯗꯅꯤꯀꯣ꯫ ꯑꯩꯈꯣꯏꯁꯨ ꯑꯗꯨꯃꯥꯏꯅ ꯇꯧꯕ ꯌꯥꯕ꯭ꯔꯥ? ꯅꯠꯇ꯭ꯔꯒꯗꯤ ꯁꯨꯝ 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 ꯑꯩꯈꯣꯏꯒꯤ ꯔꯦꯝꯄꯦꯟ ꯑꯜꯀꯣꯍꯣꯂꯤꯖꯝꯁꯦ ꯁꯨꯝ ꯋꯥꯡꯈꯠꯂꯛꯑꯒꯗꯤꯀꯣ, ꯄ꯭ꯔꯣꯍꯤꯕꯤꯁꯟ ꯃꯅꯨꯡꯗ ꯁꯨꯝ ꯋꯥꯡꯈꯠꯂꯒꯗꯤ ꯍꯦꯟꯅ ꯍꯦꯟꯅ ꯃꯥꯡꯕ ꯈꯣꯠꯄ ꯂꯩꯕꯅꯤꯅ, ꯁꯤꯒꯨꯝꯕꯒꯤ ꯔꯤꯒꯨꯂꯦꯁꯟꯒꯨꯝꯕ ꯂꯤꯒꯦꯂꯥꯏꯁ ꯇꯧꯕꯒꯤ ꯄꯣꯠꯁꯤ ꯃꯅꯤꯄꯨꯔꯗꯁꯨ ꯃꯊꯧ ꯇꯥꯕ꯭ꯔꯥ ꯍꯥꯏꯅ ꯑꯩ ꯑꯗꯨꯃꯥꯏꯅ ꯊꯝꯖꯒꯦ꯫ ꯑꯣꯀꯦ, ꯂꯤꯒꯦꯂꯥꯏꯖꯦꯁꯟ ꯇꯧꯕ ꯅꯠꯇ꯭ꯔꯒ ꯔꯦꯒꯨꯂꯦꯁꯟ ꯇꯧꯕꯒꯤ ꯃꯊꯧ ꯇꯥꯕ꯭ꯔꯥ ꯍꯥꯏꯕꯗꯨꯅꯤ꯫ ꯍꯥꯏꯕꯗꯤ ꯄ꯭ꯔꯣꯍꯤꯕꯤꯁꯟ ꯇꯧꯔꯒ ꯂꯩꯕ ꯁ꯭ꯇꯦꯠ ꯑꯁꯤꯗ, ꯑꯁꯤꯅ ꯄ꯭ꯔꯣꯍꯤꯕꯤꯠ ꯇꯧꯗꯕ ꯁ꯭ꯇꯦꯠꯁꯤꯡꯗꯒꯤ ꯍꯦꯟꯅ ꯀꯟꯖꯝꯁꯟꯁꯤ, ꯂꯤꯀꯔꯒꯤ ꯀꯟꯖꯝꯁꯟꯁꯤ ꯍꯦꯜꯂꯛ ꯇꯥꯔꯒꯗꯤ, ꯁ꯭ꯋꯥꯏꯗꯨꯗ ꯔꯦꯒꯨꯂꯦꯁꯟ ꯇꯧꯊꯣꯛꯑꯒ ꯑꯇꯣꯞꯄ ꯁ꯭ꯇꯦꯠꯁꯤꯡꯒꯤ ꯃꯣꯗꯦꯜꯗ ꯆꯠꯄ ꯌꯥꯕꯒꯤ ꯇꯥꯟꯖꯥꯗꯨ ꯂꯩꯕ꯭ꯔꯥ ꯍꯥꯏꯕꯅꯤ꯫ ꯑꯗꯨꯕꯨ ꯄ꯭ꯔꯣꯍꯤꯕꯤꯁꯟ ꯂꯩꯅ ꯂꯩꯅ ꯃꯗꯨꯒꯤ ꯀꯟꯁꯤꯗꯔꯦꯁꯟꯁꯨ ꯑꯃ ꯂꯩꯔꯦ꯫ ꯑꯗꯨꯒ ꯄ꯭ꯔꯣꯍꯤꯕꯤꯁꯟ ꯂꯩꯅ ꯂꯩꯅ ꯃꯁꯤꯡ ꯑꯩꯈꯣꯏꯒꯤ ꯄꯔꯁꯦꯟꯇꯦꯖ ꯁꯨꯝ ꯍꯦꯟꯒꯠꯂꯛꯏꯕ, ꯍꯥꯟꯅ 2005ꯇ ꯑꯣꯜꯃꯣꯁ ꯑꯩꯈꯣꯏ ꯅꯨꯄꯥꯒꯤ ꯍꯥꯏꯕ ꯇꯥꯔꯦ, ꯅꯨꯄꯥꯒꯤꯁꯦ 47% ꯑꯗꯨꯋꯥꯏ ꯂꯩꯔꯝꯕꯗꯒꯤ 2015ꯗ ꯑꯣꯜꯃꯣꯁ 53ꯒ ꯖꯝꯞ ꯇꯧꯔꯛꯄ, ꯑꯗꯒꯤ ꯅꯨꯄꯤꯒꯤꯅ 2% ꯂꯩꯔꯝꯕꯗꯒꯤ 6%ꯀꯤ ꯃꯊꯛꯇ ꯂꯥꯛꯄ꯫ ꯃꯁꯤꯅ ꯇꯥꯛꯄꯗꯤ ꯄ꯭ꯔꯣꯍꯤꯕꯤꯁꯟ ꯂꯩꯔꯒꯁꯨ ꯊꯤꯡꯕ ꯉꯝꯗꯕ ꯑꯃ ꯌꯥꯎꯔꯤ ꯍꯥꯏꯕꯅꯤ꯫ ꯊꯤꯡꯕ ꯉꯝꯗꯕꯁꯤꯗ ꯒꯚꯔꯟꯃꯦꯟꯠꯅ ꯃꯁꯤ ꯅꯤꯡꯊꯤꯅ ꯊꯤꯡꯗꯕꯒꯤ ꯍꯥꯏꯒꯗ꯭ꯔꯥ, ꯃꯁꯤ ꯄꯣꯂꯤꯇꯤꯀꯦꯜ ꯋꯤꯂꯤꯡꯅꯦꯁ ꯋꯥꯠꯄꯗꯒꯤꯅꯦ ꯈꯟꯕꯤꯕ꯭ꯔꯥ? ꯇꯥꯏꯝ ꯇꯨ ꯇꯥꯏꯝ ꯃꯃꯥꯡꯒꯤ ꯒꯚꯔꯟꯃꯦꯟꯠꯅꯁꯨ ꯍꯟꯗꯛꯀꯤ ꯒꯚꯔꯟꯃꯦꯟꯠꯅꯁꯨ ꯑꯩꯈꯣꯏ ꯂꯤꯒꯦꯂꯥꯏꯁ ꯇꯧꯕꯒꯤ, ꯔꯦꯒꯨꯂꯦꯁꯟ ꯇꯧꯕꯒꯤ ꯋꯥꯐꯝꯒꯁꯨ ꯃꯔꯛ ꯃꯔꯛꯇ ꯑꯗꯨꯝ ꯄꯟꯕ ꯂꯩ꯫ ꯀꯃꯥꯏꯅ ꯌꯦꯡꯕꯤ? ꯃꯁꯤ ꯁ꯭ꯋꯥꯏꯁꯤꯗ ꯄ꯭ꯔꯣꯍꯤꯕꯤꯁꯟꯁꯦ ꯅꯤꯡꯊꯤꯅ ꯏꯝꯄ꯭ꯂꯤꯃꯦꯟꯠ ꯇꯧꯗꯕꯅꯤ ꯍꯥꯏꯅ ꯂꯧꯕꯤꯕ꯭ꯔꯥ, ꯅꯠꯇ꯭ꯔꯒ ꯉꯁꯥꯏꯒꯤ ꯑꯩꯈꯣꯏꯒꯤ ꯂꯤꯒꯦꯂꯥꯏꯖꯦꯁꯟ ꯇꯧꯕꯁꯤꯅ ꯈꯔ ꯐꯒꯅꯤ ꯀꯃꯥꯏꯅ ꯌꯦꯡꯕꯤ? ꯑꯩ ꯑꯣꯖꯥ ꯄ꯭ꯔꯦꯝꯀꯨꯃꯥꯔꯗ ꯂꯥꯛꯆꯒꯦ꯫ ꯑꯩꯈꯣꯏꯒꯤ ꯁꯥꯏꯠꯇꯒꯤ ꯊꯝꯖꯅꯤꯡꯕꯗꯤ, ꯉꯁꯥꯏꯒꯤ ꯇꯁꯦꯡꯅ ꯍꯥꯏꯇꯥꯔꯒꯗꯤ ꯑꯩꯈꯣꯏꯅ ꯂꯤꯀꯔ ꯄ꯭ꯔꯣꯍꯤꯕꯤꯁꯟ ꯑꯦꯛꯠ 1991ꯁꯤ ꯇꯁꯦꯡꯅ ꯃꯇꯝꯗꯨꯗ ꯑꯩꯈꯣꯏꯒꯤ ꯏꯃꯥꯁꯤꯡꯅ ꯍꯧꯈꯤꯕ ꯏꯍꯧꯗꯨꯗꯒꯤ R.K. ꯔꯟꯕꯤꯔꯅ, ꯁꯝꯈꯥꯔ ꯔꯟꯕꯤꯔꯅ ꯃꯇꯝꯗꯨꯗꯩꯗ ꯄꯥꯁ ꯇꯧꯈꯤꯕꯅꯤ, ꯑꯦꯁꯦꯝꯕ꯭ꯂꯤꯗ ꯄꯥꯁ ꯇꯧꯈꯤꯕꯅꯤ꯫ ꯑꯗꯨꯕꯨ ꯑꯩꯅ ꯊꯝꯖꯅꯤꯡꯉꯤꯕꯗꯤ 1991ꯗ ꯄꯥꯁ ꯇꯧꯈ꯭ꯔꯒꯁꯨ ꯃꯅꯤꯄꯨꯔꯗ ꯑꯦꯛꯠꯁꯤ ꯆꯞ ꯆꯥꯅ ꯑꯩꯈꯣꯏ ꯆꯠꯅꯩ ꯍꯥꯏꯕ ꯄꯣꯠꯁꯤꯗꯤ ꯑꯩꯈꯣꯏꯒꯤ ꯃꯣꯠ ꯑꯣꯏꯅꯗꯤ ꯌꯥꯖꯅꯤꯡꯗꯦ꯫ ꯃꯔꯝꯗꯤ ꯀꯩꯅꯣꯗ ꯍꯧꯖꯤꯛ ꯐꯥꯎꯗ ꯉꯁꯥꯏꯒꯤ ꯃꯇꯝꯗꯨꯗ ꯁꯝꯈꯥꯔ ꯔꯟꯕꯤꯔꯒꯤ ꯃꯇꯝꯁꯤꯗ ꯆꯠꯅꯔꯝꯃꯒꯁꯨ, ꯇꯧꯔꯝꯃꯒꯁꯨ, ꯃꯇꯨꯡ ꯇꯥꯔꯛꯄ ꯁꯔꯀꯥꯔꯕꯨ ꯑꯩꯈꯣꯏꯒꯤ ꯄꯥꯏꯕꯤꯔꯤꯕ ꯑꯍꯜ ꯂꯃꯟꯁꯤꯡ ꯑꯁꯤꯅ ꯃꯁꯤꯒꯤ ꯆꯞ ꯆꯥꯅ ꯃꯥꯒꯤ ꯑꯦꯛꯠꯁꯦ ꯃꯁꯤ ꯃꯇꯨꯡ ꯏꯟꯅ ꯑꯩꯈꯣꯏꯒꯤ ꯊꯕꯛꯁꯦ ꯄꯥꯡꯊꯣꯛꯂꯛꯇꯦ ꯍꯥꯏꯕ ꯄꯣꯠꯇꯨꯅꯤ ꯑꯩꯅ ꯊꯝꯅꯤꯡꯉꯤ꯫ ꯃꯔꯝ ꯃꯁꯤ ꯄꯥꯡꯊꯣꯔꯛꯇꯕꯗꯨꯅ ꯃꯔꯝ ꯑꯣꯏꯔꯀꯥꯟꯗ ꯉꯁꯤꯒꯤ ꯍꯦꯟꯒꯠꯂꯛꯏꯕ ꯄꯣꯠꯁꯦ ꯍꯦꯟꯒꯠꯂꯛꯄ꯭ꯔꯥ ꯍꯥꯏꯕ ꯄꯣꯠꯇꯨꯅꯦꯕ ꯑꯩ ꯊꯝꯅꯤꯡꯉꯤ꯫ ꯑꯗ ꯁꯤꯗꯩꯁꯤꯗꯩꯗ ꯑꯃꯨꯛ ꯑꯩꯅ ꯂꯥꯛꯆꯅꯤꯡꯉꯤꯗꯤ ꯉꯁꯥꯏꯒꯤ ꯀꯃꯥꯏꯅ ꯇꯧꯒꯦꯗ ꯑꯩꯈꯣꯏꯅ ꯑꯦꯛꯠꯁꯤ ꯂꯩꯅ ꯂꯩꯅ ꯑꯩꯈꯣꯏꯅ ꯗ꯭ꯔꯥꯏ ꯁ꯭ꯇꯦꯠꯅꯦ ꯍꯥꯏꯔꯒꯁꯨ ꯋꯦꯇꯦꯁꯇ ꯂꯥꯛꯑꯦ ꯍꯥꯏꯕ ꯄꯣꯠꯁꯦ, ꯃꯁꯤ ꯇꯁꯦꯡꯅ ꯍꯥꯏꯇꯥꯔꯒꯗꯤ ꯑꯃꯨꯛꯇꯪ ꯑꯦꯛꯁꯦ ꯆꯞ ꯆꯥꯅ ꯑꯩꯈꯣꯏ ꯆꯠꯅꯍꯜꯂꯀꯥꯟꯁꯤꯗꯩꯗ, ꯃꯁꯤ ꯑꯃꯨꯛꯇꯪ ꯃꯁꯤ ꯀꯗꯥꯏꯐꯥꯎ ꯌꯧꯅ ꯑꯩꯈꯣꯏ ꯗ꯭ꯔꯥꯏ ꯑꯣꯏꯕ ꯌꯥꯔꯤꯒꯦ ꯍꯥꯏꯕ ꯄꯣꯠꯁꯤ ꯑꯃꯨꯛꯇꯪ ꯌꯦꯡꯉꯕ ꯃꯇꯨꯡꯗ, ꯑꯗꯨꯒ ꯃꯌꯥꯝꯅ ꯁꯔꯀꯥꯔꯅ ꯄꯥꯝꯃꯤꯕ ꯄꯣꯠ ꯑꯗꯨꯒ ꯃꯌꯥꯝꯅ ꯄꯥꯝꯃꯤꯕ ꯄꯣꯠꯁꯦ ꯃꯁꯤ ꯑꯦꯛꯁꯦ ꯆꯞ ꯆꯥꯅ ꯆꯠꯅꯔꯛꯑ ꯃꯇꯨꯡꯁꯤꯗꯩꯗꯤ ꯌꯦꯡꯉꯕ ꯃꯇꯨꯡꯗ ꯃꯗꯨꯗ ꯂꯥꯛꯍꯟꯕꯗꯨꯅ ꯍꯦꯟꯅ ꯐꯒꯗ꯭ꯔꯥ? ꯍꯥꯏꯗꯤ ꯑꯩꯈꯣꯏꯒꯤ ꯂꯩꯔꯤꯕ ꯄ꯭ꯔꯖꯥꯁꯤꯡꯁꯦ ꯃꯁꯤ ꯇꯁꯦꯡꯅ ꯍꯥꯏꯇꯥꯔꯒꯗꯤ ꯆꯍꯤ 20-30ꯁꯤꯗꯩꯗ ꯁꯣꯛꯆꯟꯕ ꯍꯦꯟꯈ꯭ꯔꯦꯕ꯫ ꯃꯔꯝꯗꯤ ꯑꯩꯈꯣꯏꯒꯤ ꯄ꯭ꯔꯖꯥꯁꯤꯡꯁꯤ ꯁꯣꯛꯄ ꯍꯦꯟꯈ꯭ꯔꯕꯅꯤꯅ ꯍꯧꯖꯤꯛ ꯈꯛꯇꯗ ꯈꯪꯊꯤꯡ ꯀꯩꯅꯣ ꯇꯧꯔꯒꯁꯨ, ꯉꯁꯥꯏꯒꯤ ꯑꯩꯈꯣꯏ ꯈꯪꯂꯧ ꯂꯧꯊꯣꯛꯎꯔꯒꯁꯨ ꯍꯦꯟꯅ ꯈꯨꯗꯣꯡ ꯊꯤꯅꯤꯡꯉꯥꯏ ꯑꯣꯏꯕ ꯃꯆꯥꯛ ꯑꯃ ꯂꯥꯛꯀꯗ꯭ꯔꯥ ꯍꯥꯏꯅ ꯑꯩ ꯁꯨꯃꯥꯏꯅ ꯊꯝꯖꯅꯤꯡꯉꯦꯕ꯫ ꯑꯗꯨꯕꯨ ꯍꯧꯖꯤꯛ ꯂꯩꯔꯤꯕ ꯐꯤꯕꯝꯁꯤꯗ ꯑꯣꯖꯥꯅꯁꯨ ꯍꯥꯏꯔꯤ, ꯏꯝꯄ꯭ꯂꯤꯃꯦꯟ ꯅꯤꯡꯊꯤꯅ ꯇꯧꯗꯦ ꯍꯥꯏꯕꯅꯤ꯫ ꯏꯝꯄ꯭ꯂꯤꯃꯦꯟ ꯇꯧꯗꯕ ꯃꯤꯟꯁ ꯑꯩꯈꯣꯏ ꯉꯁꯥꯏꯒꯤ ꯄ꯭ꯔꯣꯍꯤꯕꯤꯁꯟꯁꯦ ꯂꯩꯇꯕꯒ ꯆꯞ ꯃꯥꯟꯅꯩ, ꯃꯃꯤꯡꯒꯤ ꯑꯣꯏꯅ ꯆꯦꯗ ꯂꯩꯔꯦ ꯍꯥꯏꯕꯒꯤ ꯋꯥꯐꯝ ꯈꯛꯇꯅꯤ꯫ ꯏꯝꯄ꯭ꯂꯤꯃꯦꯟ ꯇꯧꯗ꯭ꯔꯒꯗꯤ ꯃꯗꯨ ꯀꯩꯝ ꯆꯠꯅꯗꯕꯒ ꯆꯞ ꯃꯥꯟꯅꯩ꯫ ꯃꯔꯝ ꯑꯗꯨꯅ ꯆꯠꯅꯗꯅ ꯂꯩꯕꯗꯨ ꯑꯃꯨꯛ ꯆꯠꯅꯁꯟ ꯇꯥꯔꯒꯗꯤ ꯑꯗꯨꯋꯥꯏꯗꯨꯗ ꯊꯤꯡꯕ ꯉꯝꯒꯅꯤ ꯈꯟꯕꯤꯔꯤꯕ꯭ꯔꯥ? ꯀꯔꯤ ꯍꯥꯏꯕꯤꯅꯤꯡꯉꯤ? ꯍꯧꯖꯤꯛꯀꯤ ꯂꯩꯔꯤꯕ ꯑꯩꯈꯣꯏꯒꯤ ꯆꯠꯅꯔꯤꯕ ꯄꯣꯠꯁꯦ, ꯗ꯭ꯔꯥꯏ ꯁ꯭ꯇꯦꯠꯅꯦꯅ ꯑꯩꯈꯣꯏꯅ ꯂꯥꯎꯊꯣꯛꯏꯕ ꯄꯣꯠꯁꯦ, ꯃꯁꯤ ꯃꯄꯨꯡ ꯐꯥꯅ ꯗ꯭ꯔꯥꯏ ꯁ꯭ꯇꯦꯠꯁꯤ ꯂꯥꯎꯊꯣꯛꯅꯤꯡꯉꯦꯕ ꯑꯩꯈꯣꯏꯒꯤ ꯃꯣꯠꯇꯗꯤ꯫ ꯑꯗꯨꯒꯤ ꯃꯇꯨꯡꯁꯤꯗꯅꯦꯕ ꯉꯁꯥꯏꯒꯤ ꯃꯗꯨ ꯑꯣꯏꯔꯒꯗꯤ ꯑꯩꯈꯣꯏꯒꯤ ꯍꯧꯖꯤꯛꯀꯤ ꯃꯄꯨꯡ ꯐꯥꯕ ꯄꯣꯠꯁꯦ ꯂꯥꯛꯀꯗ꯭ꯔꯥ ꯍꯥꯏꯕ ꯄꯣꯠꯇꯨꯅꯦꯕ ꯑꯩꯈꯣꯏꯅ ꯊꯝꯖꯅꯤꯡꯉꯤ꯫ ꯁꯤꯗꯅꯦ, 2002ꯗꯒꯤ ꯍꯤꯜꯒꯤꯗꯤ ꯂꯣꯏ ꯂꯧꯊꯣꯛꯏꯗꯅ, ꯆꯤꯡꯒꯤꯗꯤ ꯂꯣꯏ ꯂꯧꯊꯣꯛꯑꯦꯕ꯫ ꯚꯦꯂꯤꯒꯤ ꯗꯤꯁꯇ꯭ꯔꯤꯛꯁꯤ ꯈꯛꯇꯅꯦꯕ ꯑꯩꯈꯣꯏ ꯄ꯭ꯔꯣꯍꯤꯕꯤꯠ ꯇꯧꯔꯤꯁꯦ꯫ ꯑꯗꯨꯁꯨ ꯑꯩꯈꯣꯏꯒꯤ ꯁꯦꯗꯨꯜ ꯀꯥꯁ ꯑꯃꯁꯨꯡ ꯇ꯭ꯔꯥꯏꯕ ꯇꯥꯕ ꯑꯦꯔꯤꯌꯥ ꯚꯦꯂꯤꯒꯤꯁꯨ ꯑꯃꯨꯛ ꯃꯣꯏꯁꯨ ꯑꯗ ꯆꯤꯡꯒ ꯚꯦꯂꯤꯒ ꯑꯃꯨꯛ ꯌꯦꯡꯁꯦꯕ꯫ ꯊꯤꯡꯗꯕꯁꯤꯒ ꯊꯤꯡꯕ ꯖꯒꯥꯁꯤꯒ ꯆꯤꯡꯗꯤ ꯊꯛꯇꯦꯕ ꯌꯥꯝꯅ꯫ ꯑꯣꯀꯦ꯫ ꯄ꯭ꯔꯣꯕꯦꯕ꯭ꯂꯤ ꯑꯩꯈꯣꯏ ꯃꯤꯁꯤꯡ ꯌꯥꯝꯗꯕꯒꯤꯁꯨ ꯑꯣꯏꯗꯧ ꯃꯥꯜꯂꯦ꯫ ꯆꯤꯡꯒꯤ ꯁꯤꯗꯩꯗ ꯑꯩꯅ ꯑꯃ ꯍꯥꯏꯖꯅꯤꯡꯕꯗꯤ ꯉꯁꯥꯏꯒꯤ ꯆꯤꯡꯒꯤ ꯁꯤꯗꯗꯤ ꯃꯔꯨꯑꯣꯏꯅ ꯑꯩꯈꯣꯏꯒꯤ ꯙꯔꯃꯒꯤ ꯑꯣꯏꯕ ꯄꯣꯠꯅꯁꯨ ꯃꯣꯏꯒꯤꯗꯤ ꯑꯊꯤꯡꯕꯁꯤꯁꯨ ꯂꯩꯖꯩꯌꯦꯕ꯫ ꯂꯩꯔꯤꯕ ꯄꯣꯠꯁꯤꯡꯁꯦ ꯑꯩꯅ ꯊꯝꯖꯅꯤꯡꯉꯤꯗꯤ, ꯑꯗ ꯑꯁꯤꯒꯤ ꯄꯣꯠꯁꯤꯡꯁꯦ ꯑꯩꯈꯣꯏ ꯃꯁꯦꯜꯁꯦ, ꯑꯩꯈꯣꯏꯒꯤ ꯍꯧꯖꯤꯛ ꯂꯩꯔꯤꯕ ꯄꯣꯠꯁꯤꯡꯁꯤꯗ ꯑꯩꯈꯣꯏ ꯃꯁꯦꯜꯁꯦ ꯍꯥꯟꯅ ꯒ꯭ꯌꯥꯟ ꯇꯥꯃꯤꯟꯅꯕ ꯑꯃꯈꯛ ꯃꯊꯧ ꯇꯥꯕ꯭ꯔꯥ ꯍꯥꯏꯕ ꯄꯣꯠꯇꯨꯅꯤ꯫ ꯃꯔꯝꯗꯤ ꯀꯩꯒꯤꯅꯣꯗ ꯍꯧꯖꯤꯛ ꯁꯔꯀꯥꯔꯁꯤꯅꯁꯨ ꯇꯁꯦꯡꯅ ꯑꯩꯈꯣꯏꯅ ꯊꯤꯡꯉꯦꯅ ꯍꯥꯏꯔꯤꯕ ꯄꯣꯠꯁꯦ ꯆꯞ ꯆꯥꯅ ꯊꯤꯡꯉꯀꯥꯟꯁꯤꯗꯩꯗ ꯃꯤꯌꯥꯝꯁꯤ ꯑꯦꯋꯥꯔ ꯑꯣꯏꯍꯜꯂꯀꯥꯟꯁꯤꯗꯩꯗ ꯃꯗꯨꯗ ꯇꯧꯔꯛꯄꯗꯨꯅ ꯍꯦꯟꯅ ꯈꯨꯗꯣꯡꯆꯥꯕ ꯂꯩ, ꯐꯒꯗ꯭ꯔꯥ ꯍꯥꯏꯅ ꯁꯨꯃꯥꯏꯅ ꯑꯩ ꯈꯟꯖꯩꯕ꯫ ꯑꯗꯨ ꯍꯧꯖꯤꯛꯀꯤ ꯑꯣꯏꯅꯗꯤ ꯍꯧꯖꯤꯛ ꯂꯩꯔꯤꯕ ꯁ꯭ꯇꯦꯇꯁ ꯀꯣ ꯑꯁꯤꯗꯗꯤ ꯂꯩꯉꯥꯛꯅ ꯃꯃꯥꯡꯗ ꯄꯥꯜꯂꯝꯕꯗꯒꯤ ꯍꯧꯔꯒ ꯍꯧꯖꯤꯛ ꯐꯥꯎꯕꯁꯤꯗ ꯅꯤꯡꯊꯤꯅ ꯁꯤꯔꯤꯌꯁꯂꯤ ꯏꯝꯄ꯭ꯂꯤꯃꯦꯟ ꯇꯥꯏꯠꯂꯤ ꯇꯧꯕꯗꯤ ꯂꯩꯇ꯭ꯔꯤ꯫ ꯇꯧꯕ ꯂꯩꯇ꯭ꯔꯤꯑꯕ꯫ ꯃꯗꯨ ꯑꯝꯇꯪ ꯇꯧꯕꯤꯌꯨ ꯁꯤꯅꯦꯕ ꯑꯩꯅ ꯊꯝꯖꯅꯤꯡꯉꯤꯗꯤ꯫ ꯑꯗꯨ ꯇꯧꯔꯕ ꯃꯇꯨꯡꯗꯩꯗ ꯃꯤꯌꯥꯝꯁꯤ ꯀꯃꯥꯏꯅ ꯂꯥꯛꯀꯦ ꯍꯥꯏꯕ ꯄꯣꯠꯇꯨꯅꯦꯕ ꯌꯦꯡꯖꯅꯤꯡꯉꯤꯗꯤ꯫ ꯑꯣꯀꯦ, ꯃꯗꯨ ꯇꯧꯔ ꯃꯇꯨꯡꯗ, ꯁ꯭ꯇ꯭ꯔꯤꯛꯂꯤ ꯏꯝꯄ꯭ꯂꯤꯃꯦꯟ ꯇꯧꯔ ꯃꯇꯨꯡꯁꯤꯗ ꯐꯒꯠꯂꯛ ꯇꯥꯔꯒꯗꯤ ꯅꯠꯇ꯭ꯔꯒ ꯀꯔꯝꯕ ꯃꯥꯏꯑꯣꯟꯗ ꯂꯥꯛꯀꯦ ꯍꯥꯏꯕꯗꯨ ꯌꯦꯡꯕ ꯃꯊꯧ ꯇꯥꯏ ꯍꯥꯏꯕꯅꯤ꯫ ꯐꯒꯠꯂꯛꯇ꯭ꯔꯒꯗꯤ ꯃꯁꯤ ꯂꯤꯒꯦꯂꯥꯏꯁ ꯇꯧꯕꯁꯨ ꯌꯥꯕꯒꯤ ꯋꯥꯐꯝꯗꯨꯅꯤ꯫ ꯑꯣꯖꯥ ꯆꯤꯡꯅꯗ ꯂꯥꯛꯆꯒꯦ꯫ ꯑꯣꯖꯥ, ꯁ꯭ꯋꯥꯏꯁꯤꯗ ꯃꯌꯥꯝꯅ ꯏꯀꯣꯅꯣꯃꯤꯒꯤ ꯋꯥꯐꯝꯁꯦ ꯌꯥꯝ ꯀꯟꯅ ꯄꯨꯁꯤꯜꯂꯛꯏ꯫ ꯌꯨ ꯍꯥꯏꯕ ꯑꯩꯈꯣꯏꯒꯤ ꯄꯣꯠꯂꯝꯁꯤ ꯑꯩꯈꯣꯏꯒꯤ ꯏꯄꯥ ꯏꯄꯨꯒꯤ ꯍꯥꯛꯇꯛꯇꯒꯤ ꯂꯩꯔꯛꯂꯕ ꯑꯩꯈꯣꯏ ꯆꯥꯛꯆꯥ ꯌꯨꯊꯛꯀꯤ ꯄꯣꯠꯂꯝ ꯑꯃ ꯑꯣꯏꯖꯔꯝꯂꯕ ꯄꯣꯠꯁꯛ ꯑꯃꯈꯛꯅꯤ꯫ ꯚꯩꯁꯅꯕꯤꯖꯝ ꯂꯥꯛꯄ ꯑꯗꯨꯋꯥꯏꯗꯒꯤ ꯑꯩꯈꯣꯏ ꯊꯥꯗꯣꯛꯈꯤꯕꯅꯤ ꯀꯥꯏꯅ ꯋꯥꯐꯝ ꯃꯌꯥꯝ ꯑꯃꯁꯨ ꯐꯣꯡꯗꯣꯛꯅꯩ꯫ ꯑꯗꯨꯕꯨ ꯚꯩꯁꯅꯕꯤꯖꯝ ꯆꯠꯍꯧꯗꯕ ꯈꯨꯜ ꯈꯔꯗ ꯍꯧꯖꯤꯛꯁꯨ ꯑꯗꯨꯃꯛ ꯑꯗꯨꯒꯤ ꯇ꯭ꯔꯦꯗꯤꯁꯟꯗꯣ ꯑꯗꯨꯝ ꯔꯤꯇꯦꯟ ꯇꯧꯔꯒ ꯊꯝꯃꯤ ꯍꯥꯏꯕꯒꯤ ꯋꯥꯐꯝ ꯂꯩ꯫ ꯑꯗꯨꯒ ꯍꯟꯗꯛꯇꯁꯨ ꯏꯀꯨꯏ ꯀꯨꯏꯗꯅ ꯃꯌꯥꯝꯅ ꯒꯚꯔꯟꯃꯦꯟꯠꯀꯤ ꯑꯦꯝꯄ꯭ꯂꯣꯌꯤꯁꯤꯡꯅ ꯃꯈꯣꯏꯒꯤ 7 ꯁꯦꯟꯇ꯭ꯔꯦꯜ ꯄꯦ ꯀꯃꯤꯁꯟꯁꯤ ꯆꯠꯍꯟꯕꯤꯌꯨ ꯍꯥꯏꯕ ꯃꯇꯝꯗ ꯂꯩꯉꯥꯛꯀꯤ ꯃꯐꯝꯗ ꯁꯦꯟ ꯂꯩꯇꯦ꯫ ꯑꯗꯨꯕꯨ ꯑꯩꯈꯣꯏꯒꯤ ꯏꯟꯗꯤꯌꯟ ꯃꯦꯗ ꯐꯣꯔꯦꯟ ꯂꯤꯀꯔꯁꯤꯡꯁꯤ ꯃꯁꯤ ꯌꯣꯟꯕ ꯌꯥꯍꯟ ꯇꯥꯔꯒꯗꯤ, ꯑꯗꯨꯁꯨ ꯀꯟꯇ꯭ꯔꯤ ꯅꯠꯇꯕ ꯏꯟꯗꯤꯌꯟ ꯃꯦꯗ ꯐꯣꯔꯦꯟ ꯂꯤꯀꯔ, IMFLꯁꯤꯡꯁꯤ ꯌꯣꯟꯕ ꯌꯥꯕ ꯈꯛꯇꯒꯤ ꯋꯥꯐꯝꯅꯤ ꯄꯜꯂꯤꯁꯤ꯫ ꯑꯩꯈꯣꯏꯒꯤ ꯏꯀꯣꯅꯣꯃꯤꯁꯤ ꯌꯥꯝꯅ ꯆꯥꯎꯅ ꯍꯦꯟꯒꯠꯂꯛꯀꯅꯤ ꯑꯃꯗꯤ ꯏꯚꯟ 7 ꯄꯦ ꯀꯃꯤꯁꯟ ꯐꯥꯎꯕ ꯄꯤꯕ ꯉꯝꯕꯒꯤ ꯁ꯭ꯇꯦꯇꯁꯇ ꯂꯥꯛꯄ ꯌꯥꯏ ꯍꯥꯏꯗꯅ ꯐꯥꯏꯅꯥꯟꯁ ꯃꯤꯅꯤꯁꯇꯔ ꯑꯣꯏꯕꯤꯔꯤꯕ ꯗꯤꯄꯨꯇꯤ ꯆꯤꯐ ꯃꯤꯅꯤꯁꯇꯔꯅ ꯐꯣꯡꯗꯣꯛꯈꯤꯕꯁꯨ ꯂꯩ꯫ ꯀꯔꯤ ꯍꯥꯏꯕꯅꯤ ꯁ꯭ꯋꯥꯏꯁꯤꯗꯤ? ꯉꯁꯥꯏꯒꯤ ꯑꯩꯅ ꯋꯥ ꯂꯧꯕ ꯉꯁꯥꯏꯒꯤꯗꯨꯁꯨ ꯑꯗꯨꯝ ꯍꯥꯏꯔꯤ, NSSOꯒꯤꯁꯤꯗꯩꯗ ꯑꯩꯈꯣꯏ ꯉꯁꯥꯏꯒꯤꯗꯨꯅ ꯑꯩꯈꯣꯏꯒꯤ ꯀꯟꯇ꯭ꯔꯤꯒꯤꯅꯤꯗꯅꯀꯣ, ꯔꯣꯗꯤꯌꯟꯗ ꯀꯟꯇ꯭ꯔꯤ꯫ ꯑꯗꯨꯗ ꯑꯩꯈꯣꯏꯁꯤ ꯑꯩꯈꯣꯏ ꯇꯣꯞ ꯄꯣꯖꯤꯁꯟꯗ ꯂꯩꯔꯦ, ꯍꯥꯏꯗꯤ 23 ꯁ꯭ꯇꯦꯠꯁ ꯑꯦꯟ ꯌꯨꯅꯤꯌꯟ ꯇꯦꯔꯤꯇꯣꯔꯤ ꯈꯟꯒꯠꯂꯛꯄꯗ ꯍꯥꯏꯕꯅꯦꯕ꯫ ꯑꯗ ꯃꯁꯤꯗ ꯑꯩꯈꯣꯏ ꯕꯤꯌꯥꯔꯒ, ꯕꯤꯌꯥꯔꯅꯦ, ꯋꯥꯏꯟꯅꯦ, ꯑꯗꯣ ꯏꯝꯄꯣꯔꯇꯦꯠ ꯑꯜꯀꯣꯍꯣꯜꯁꯦ, ꯃꯁꯤꯒꯤ ꯑꯃꯨꯛ ꯌꯦꯡꯕ ꯃꯇꯝꯗ ꯑꯩꯈꯣꯏ ꯊꯛꯄꯒꯤ ꯆꯥꯡꯁꯦ ꯃꯁꯤ ꯃꯅꯤꯄꯨꯔꯅ ꯍꯦꯜꯂꯝꯃꯤꯁꯤ ꯑꯩꯈꯣꯏꯒꯤ UPꯗꯒꯤꯁꯨ ꯃꯅꯤꯄꯨꯔꯅ ꯍꯦꯜꯂꯝꯃꯦ꯫ ꯁꯤꯒꯤ ꯆꯥꯡꯁꯦ UPꯗꯒꯤ ꯍꯦꯜꯂꯝꯃꯦ, ꯃꯤꯖꯣꯔꯥꯝꯗꯒꯤ ꯍꯦꯜꯂꯤ, ꯇ꯭ꯔꯤꯄꯨꯔꯥꯗꯒꯤ ꯍꯦꯜꯂꯝꯃꯦ꯫ ꯁꯤꯒꯤ ꯆꯥꯡꯁꯤꯗꯁꯨ ꯁꯤꯃ ꯏꯟꯐꯣꯔꯃꯦꯁꯟꯅꯤꯀꯣ꯫ ꯑꯗꯨꯒ ꯍꯧꯖꯤꯛꯀꯤ ꯑꯣꯖꯥ ꯙꯅꯕꯤꯔꯁꯨ ꯍꯥꯏꯕꯤꯔꯤꯕ, ꯑꯗꯩ ꯑꯣꯖꯥ ꯀꯩꯅꯣꯁꯨ ꯍꯥꯏꯈꯤꯕꯗꯣ, ꯆꯤꯡꯒꯤ ꯃꯐꯝ ꯈꯔꯗꯗꯤ, ꯑꯌꯥꯝꯕ ꯑꯩꯈꯣꯏ ꯗꯤꯁꯇ꯭ꯔꯤꯛ ꯃꯉꯥꯃꯨꯛ ꯑꯣꯏꯔ ꯃꯥꯜꯂꯦ, ꯃꯇꯝ ꯗꯤꯁꯇ꯭ꯔꯤꯛ ꯃꯉꯥꯗꯪ ꯂꯩꯔꯝꯃꯦ ꯑꯍꯥꯟꯕꯩꯗꯗꯤ, ꯅꯠꯇ꯭ꯔꯥ? ꯃꯁꯤꯗꯗꯤ ꯑꯩꯈꯣꯏ ꯑꯦꯛꯖꯦꯝꯁꯟꯁꯦ ꯈꯔ ꯇꯧꯋꯤꯗꯅ, ꯃꯥꯏ ꯀꯜꯆꯔꯒꯤ ꯃꯤꯡꯗ, ꯇ꯭ꯔꯦꯗꯤꯁꯟꯒꯤ ꯃꯤꯡꯗ, ꯑꯗꯨꯒꯤ ꯃꯥꯒꯤ ꯑꯦꯛꯖꯦꯝꯁꯟ ꯈꯔ ꯑꯃ ꯂꯩ꯫ ꯑꯗꯨꯗꯤ ꯀꯟꯖꯨꯝꯁꯟꯒꯤꯅꯦꯕ꯫ ꯀꯟꯖꯨꯝꯁꯟꯒꯤ ꯙꯔꯃ ꯀꯔꯃꯒ ꯃꯔꯤ ꯂꯩꯅꯕ ꯀꯟꯖꯨꯝꯁꯟꯒꯤꯅꯦ꯫ ꯃꯣꯏ ꯄ꯭ꯔꯗꯛꯁꯟꯒ ꯌꯥꯔꯤꯁꯤꯕꯣꯕ꯫ ꯁ꯭ꯋꯥꯏꯁꯤꯗ ꯑꯩꯅ ꯅꯤꯡꯁꯤꯡꯕ ꯑꯃ ꯂꯩ꯫ ꯍꯥꯏꯗꯤ ꯙꯔꯃꯅ ꯃꯔꯝ ꯑꯣꯏꯗꯅ ꯈꯔꯈꯩ ꯑꯩꯈꯣꯏꯒꯤ ꯑꯊꯤꯡꯕꯗꯤ ꯂꯩꯗꯅ ꯍꯥꯏꯕꯗꯣ ꯍꯧꯖꯤꯛ ꯑꯣꯖꯥ ꯄꯤꯕꯤꯈꯤꯕꯗꯨꯗ꯫ ꯑꯩꯈꯣꯏꯒꯤ ꯆꯤꯡꯒꯤ ꯀꯣꯂꯦꯖ ꯑꯃꯒꯤ ꯃꯥꯏ ꯑꯣꯖꯥ ꯈꯟꯕ꯫ ꯑꯣꯖꯥꯁꯤ ꯑꯩꯈꯣꯏꯒꯤ ꯄ꯭ꯔꯥꯏꯚꯦꯠꯀꯤ ꯀꯣꯂꯦꯖꯅꯤꯀꯣ꯫ ꯑꯗ ꯍꯧꯖꯤꯛꯀꯤ ꯑꯩꯁꯨ ꯕꯣꯔꯗꯀꯤ ꯃꯦꯝꯕꯔ ꯑꯣꯏꯅ ꯌꯥꯎꯈꯤꯕ꯫ ꯑꯩ ꯀꯣꯂꯦꯖ ꯃꯃꯤꯡꯗꯨꯗꯤ ꯄꯟꯖꯔꯔꯣꯏ꯫ ꯑꯗ ꯆꯤꯡꯒꯤ ꯀꯦꯟꯗꯤꯗꯦꯠ ꯃꯌꯥꯝ ꯂꯥꯛꯑꯦꯕ꯫ ꯑꯗ ꯃꯥꯅ ꯍꯥꯏ, ꯑꯩꯈꯣꯏꯒꯤ ꯀꯩꯅꯣꯁꯦ ꯍꯧꯗ꯭ꯔꯤꯉꯩꯁꯤꯗꯩꯗ, ꯏꯟꯇꯔꯚ꯭ꯌꯨꯁꯦ ꯍꯧꯗ꯭ꯔꯤꯉꯩꯗ, "ꯑꯣꯖꯥ, ꯌꯥꯔꯒꯗꯤ ꯑꯩꯈꯣꯏꯒꯤ ꯃꯥꯅ ꯆꯠꯂꯤꯕ ꯙꯔꯃꯗꯣ, ꯍꯧꯖꯤꯛꯀꯤ ꯀꯣꯂꯦꯖꯁꯤꯅ ꯆꯠꯂꯤꯕ ꯙꯔꯃꯁꯦ, ꯃꯁꯤ ꯆꯠꯄ ꯙꯔꯃ, ꯆꯠꯄ ꯑꯗꯨꯒꯤ ꯆꯤꯡꯃꯤ ꯑꯃꯗꯤ ꯈꯟꯕꯤꯌꯨ꯫ ꯑꯗꯨ ꯌꯥꯔꯒꯗꯤ ꯃꯗꯨ ꯑꯩꯈꯣꯏꯒꯤ ꯅꯥꯒꯥ ꯀꯝꯃꯨꯅꯤꯇꯤꯗꯒꯤ ꯇꯧꯕꯤꯔꯒꯗꯤ ꯌꯥꯝ ꯐꯅꯤ" ꯍꯥꯏꯅ ꯍꯥꯏꯌꯦꯕ꯫ ꯑꯗꯨ ꯑꯣꯏꯔꯒꯗꯤ ꯑꯩꯈꯣꯏ ꯌꯥꯝ ꯅꯨꯡꯉꯥꯏꯅꯦꯅ꯫ ꯑꯗ ꯂꯥꯛꯄꯁꯨ ꯅꯥꯒꯥ ꯀꯝꯃꯨꯅꯤꯇꯤꯗꯒꯤ ꯉꯥꯛ ꯂꯥꯛꯑꯦ ꯍꯧꯖꯤꯛꯀꯤꯁꯦ꯫ ꯑꯗ ꯍꯧꯖꯤꯛ ꯀꯦꯟꯗꯤꯗꯦꯠ ꯃꯌꯥꯝꯁꯤꯒꯤ ꯃꯅꯨꯡꯗ ꯈ꯭ꯋꯥꯏꯗꯒꯤ ꯐꯖꯅ ꯄꯔꯐꯣꯔꯃꯦꯟꯁ ꯄꯤꯕ ꯑꯉꯥꯡꯁꯦ, ꯃꯁꯤꯅ ꯀꯔꯝꯍꯥꯏꯅ ꯈꯨꯝꯒꯦꯕꯨ, ꯑꯩꯈꯣꯏꯒꯤ, "ꯅꯪ ꯑꯩꯈꯣꯏ ꯈꯜꯂꯒꯦ", ꯃꯥꯅ ꯍꯥꯏꯕꯅꯤ, ꯍꯧꯖꯤꯛꯀꯤ ꯄ꯭ꯔꯤꯟꯁꯤꯄꯥꯜꯁꯤꯅ ꯍꯥꯏꯕꯅꯤ, "ꯈꯜꯂꯒꯦ, ꯇꯧꯕꯇꯕꯨ ꯑꯩꯈꯣꯏꯒꯤ ꯙꯔꯃꯅꯗꯤ ꯍꯧꯖꯤꯛ ꯀꯣꯂꯦꯖꯀꯤ ꯃꯅꯨꯡ ꯑꯣꯏꯅ ꯅꯪ ꯆꯨꯔꯨꯞ ꯅꯨꯡ ꯊꯛꯄ, ꯁ꯭ꯃꯣꯀꯤꯡꯁꯤꯃ ꯇꯣꯇꯦꯂꯤ ꯕꯦꯟ ꯇꯧꯔꯦ꯫ ꯁꯤꯃ ꯁꯤ ꯅꯪ ꯇꯧꯕ ꯌꯥꯗ꯭ꯔꯦ꯫ ꯑꯗꯨ ꯌꯨ ꯊꯛꯄꯁꯦ ꯃꯁꯤꯃꯒ ꯅꯪ ꯕꯦꯟ ꯇꯧꯔꯦ, ꯃꯁꯤꯃꯗꯤ ꯇꯧꯕ ꯌꯥꯗꯦ꯫ ꯃꯁꯤꯗ ꯅꯪꯅ ꯑꯩꯈꯣꯏꯒꯤ ꯀꯃꯤꯠꯃꯦꯟꯁꯦ ꯄꯤꯕ ꯉꯝꯃꯕ, ꯑꯗꯨ ꯑꯣꯏꯔꯒꯗꯤ ꯅꯪ ꯁꯨꯡꯁꯣꯏ ꯁꯣꯏꯗꯅ ꯁꯦꯂꯦꯛ ꯇꯧꯔꯒꯦꯅ" ꯑꯗꯨꯝ ꯍꯥꯏꯔꯦ꯫ ꯑꯗ ꯃꯥꯅ ꯍꯥꯏ, "ꯑꯩ ꯁ꯭ꯃꯣꯀꯤꯡ ꯊꯥꯗꯣꯛꯄ ꯉꯝꯃꯦꯅ꯫ ꯑꯗꯨꯒ ꯌꯨꯗꯤ ꯑꯩꯈꯣꯏꯒꯤ ꯏꯄꯥ ꯏꯄꯨꯅ ꯆꯠꯅꯔꯝꯕ, ꯍꯥꯏꯗꯤ ꯏꯄꯥ ꯏꯄꯨ ꯍꯥꯛꯇꯛꯇꯒꯤ ꯊꯛꯂꯛꯄ ꯑꯣꯏꯕꯅꯤꯅ, ꯃꯗꯨꯒꯤ ꯇ꯭ꯔꯦꯗꯤꯁꯟꯗꯨ ꯉꯥꯛꯄ ꯑꯣꯏꯅ ꯑꯩꯒꯤ ꯏꯄꯥꯅꯁꯨ ꯑꯩꯒꯤ ꯏꯄꯨꯅꯁꯨ ꯌꯥꯔꯝꯗꯦ, ꯃꯁꯤꯗꯤ ꯈꯔꯗ ꯑꯣꯏꯔꯁꯨ ꯊꯛꯀꯗꯕꯅꯤ ꯍꯥꯏ꯫ ꯑꯗꯨꯅ ꯃꯁꯤꯗꯤ ꯑꯩ ꯊꯥꯗꯣꯛꯄ ꯁꯨꯡꯉꯝ ꯉꯝꯃꯣꯏ" ꯍꯥꯏꯅ ꯃꯥꯅ ꯍꯥꯏꯌꯦꯕ꯫ ꯑꯗꯨꯅ ꯃꯥꯁꯦ ꯇꯉꯥꯏ ꯐꯗꯅ ꯈꯟꯕ ꯇꯥꯈꯤꯑꯕ꯫ ꯑꯗꯨꯅ ꯁ꯭ꯋꯥꯏꯁꯤꯗꯁꯨ ꯑꯩꯈꯣꯏꯒꯤ ꯇ꯭ꯔꯦꯗꯤꯁꯟꯒ ꯀꯜꯆꯔꯒꯒꯤ ꯋꯥꯐꯝ ꯂꯥꯛꯄꯁꯦ, ꯍꯧꯖꯤꯛꯀꯤ ꯙꯔꯃꯗꯤ ꯑꯩꯈꯣꯏꯒꯤ ꯃꯣꯏ ꯈ꯭ꯔꯤꯁꯇꯤꯌꯥꯅꯤꯇꯤꯗꯗꯤ ꯃꯁꯤ ꯌꯥꯏ ꯌꯥꯗꯦ ꯍꯥꯏꯕꯒꯤ ꯄꯣꯠ ꯑꯃ ꯂꯩ꯫ ꯑꯗꯨꯕꯨ ꯉꯜꯂꯤꯉꯩ ꯃꯇꯝ ꯍꯥꯏꯗꯤ ꯏꯟꯗꯤꯖꯤꯅꯁ ꯄꯤꯄꯜꯁꯤꯡꯗꯤ ꯁꯤꯖꯤꯟꯅꯔꯝꯃꯤ ꯍꯥꯏꯕꯒꯤ ꯄꯣꯠ ꯑꯃ ꯂꯥꯛꯏꯗꯅꯀꯣ꯫ ꯑꯗꯨꯋꯥꯏꯗꯨꯗꯅꯤ ꯃꯥꯏ ꯋꯥꯗꯣ꯫ ꯁꯤꯅ ꯇꯣꯉꯥꯟ ꯊꯝꯈ꯭ꯔꯀꯥꯟꯗ ꯍꯧꯖꯤꯛ ꯑꯩꯈꯣꯏꯒꯤ ꯄ꯭ꯔꯣꯍꯤꯕꯤꯁꯟ ꯂꯧꯊꯣꯛꯏꯕ ꯁ꯭ꯇꯦꯠꯁꯤꯡꯁꯦ, ꯃꯁꯤ ꯀꯔꯤꯒꯨꯝꯕ ꯄ꯭ꯔꯣꯍꯤꯕꯤꯁꯟ ꯉꯁꯤꯃꯛ ꯊꯝꯕ ꯃꯇꯝꯗ ꯃꯈꯣꯏꯁꯤ ꯅꯣꯡꯉꯥꯜꯂꯒ ꯇꯨꯕꯒꯤ ꯐꯤꯕꯝ ꯑꯃ ꯏꯔꯩ ꯂꯩꯕ꯫ ꯍꯥꯏꯗꯤ ꯊꯛꯄꯒꯤ ꯆꯥꯡꯁꯤ ꯌꯥꯝꯅ ꯍꯦꯟꯈ꯭ꯔꯕꯅꯤꯅ ꯀꯩꯗꯧꯔꯒꯦꯗ ꯃꯈꯣꯏꯒꯤ ꯁ꯭ꯇꯦꯠꯀꯤ ꯕꯖꯦꯠꯁꯦ, ꯆꯍꯤꯒꯤ ꯕꯖꯦꯠꯁꯤꯒꯤ ꯃꯉꯥ ꯊꯣꯛꯄꯒꯤ ꯑꯃꯁꯦ ꯃꯁꯤ ꯌꯨꯗꯒꯤ ꯂꯥꯛꯈ꯭ꯔꯦꯕ꯫ ꯁꯤꯒꯤ ꯁꯦꯟꯐꯝꯁꯦ ꯏꯅꯛ ꯅꯛꯄꯗ ꯑꯩꯈꯣꯏ ꯑꯁꯥꯝ ꯍꯦꯛꯇ ꯍꯥꯏꯁꯦꯕ꯫ ꯑꯁꯥꯝꯒꯤꯁꯤ ꯍꯟꯗꯛꯀꯤ ꯆꯍꯤꯒꯤ 2018-19ꯒꯤ ꯕꯖꯦꯠꯁꯤꯗ ꯃꯣꯏꯅ ꯑꯁꯥ ꯇꯧꯔꯤꯁꯤ ꯑꯦꯛꯁꯥꯏꯖꯇꯒꯤ, ꯃꯄꯨꯡꯗ ꯑꯩꯈꯣꯏ ꯌꯨꯗꯒꯤ, ꯌꯨ ꯌꯣꯟꯕꯗꯒꯤ ꯐꯪꯕ ꯁꯦꯟꯐꯝꯁꯦ ꯃꯁꯤ ꯀꯔꯣꯔ 1,700, ꯍꯥꯏꯗꯤ ꯃꯅꯤꯄꯨꯔꯒꯤ ꯑꯩꯈꯣꯏꯒꯤ 7 ꯄꯦ ꯄꯤꯕꯗ ꯆꯪꯒꯗꯕꯁꯦ ꯑꯦꯔꯥꯎꯟ 1,400 ꯀ꯭ꯔꯣꯔꯁꯅꯤ ꯍꯥꯏꯗꯅ꯫ ꯑꯗꯨꯅ ꯑꯩꯗꯤ ꯑꯁꯥꯝꯒꯤ 1,700 ꯀ꯭ꯔꯣꯔꯁꯀꯨꯝꯕ ꯐꯪꯅꯤꯅ ꯇꯥꯕꯁꯤꯗ ꯃꯗꯨꯋꯥꯏꯗꯨꯗ ꯑꯩꯈꯣꯏ ꯄꯥꯟꯖꯜꯂꯝꯗꯧ ꯃꯥꯜꯂꯦ꯫ ꯑꯩꯈꯣꯏ ꯂꯤꯀꯔꯁꯦ ꯃꯁꯤ ꯑꯩꯈꯣꯏ ꯀꯔꯤꯒꯨꯝꯕ ꯀꯣꯝꯊꯣꯛꯄ ꯑꯣꯏꯗꯤ꯫ ꯃꯅꯤꯄꯨꯔ ꯁꯣꯏ ꯁꯣꯏꯗꯅ 7 ꯄꯦ ꯄꯤꯔꯦꯁꯦ ꯃꯗꯥꯏꯗꯨꯗ ꯈꯟꯕ ꯑꯣꯏꯔꯝꯅꯦꯕ꯫ ꯑꯗꯨꯅ ꯑꯩꯅ ꯑꯁꯦ ꯗꯤꯟꯒꯤ ꯃꯍꯨꯠꯇ ꯂꯤꯀꯔ ꯗꯤꯟ ꯑꯣꯏꯅ ꯂꯥꯛꯀꯗꯧꯔꯅꯤ ꯍꯥꯏꯖꯕꯗꯣ꯫ ꯑꯗꯒꯤ ꯑꯃꯅ ꯑꯩꯈꯣꯏꯒꯤ ꯍꯥꯏꯔꯤꯕ ꯁ꯭ꯇꯦꯠ ꯈꯔ ꯍꯦꯛꯇ ꯈꯟꯒꯠꯂꯁꯦꯕ, ꯇꯥꯃꯤꯜ ꯅꯥꯗꯨꯁꯤꯅꯦꯕ ꯑꯩꯈꯣꯏꯒꯤ ꯂꯤꯀꯔꯒꯤ ꯄ꯭ꯔꯣꯍꯤꯕꯤꯁꯟ ꯂꯧꯊꯣꯛꯄꯗꯒꯤ ꯁꯦꯟꯐꯝ ꯔꯦꯚꯤꯅ꯭ꯌꯨꯗ ꯈ꯭ꯋꯥꯏ ꯋꯥꯡꯂꯛꯏꯁꯦ꯫ ꯃꯈꯣꯏꯅ ꯆꯍꯤꯗ ꯀꯔꯣꯔ 30,000ꯃꯨꯛꯀꯤ ꯆꯥꯡ ꯌꯧꯁꯤꯜꯂꯛꯑꯕꯅꯤ꯫ 29,700, 29,800, ꯊꯥꯎꯖꯟꯁꯤ, ꯊꯥꯎꯖꯟꯗꯅꯤꯀꯣ꯫ ꯀꯔꯣꯔꯁꯦ 39,500, 30,000ꯒꯤ ꯃꯌꯥꯁꯤ ꯌꯧꯁꯤꯜꯂꯛꯑꯕꯅꯦꯕ꯫ ꯑꯗ ꯃꯈꯣꯏꯅ ꯑꯃꯨꯛ ꯀꯔꯝꯍꯥꯏꯅ ꯇꯧꯒꯦꯗ, ꯑꯩꯈꯣꯏ ꯌꯨ ꯄꯨꯊꯣꯛꯄ ꯑꯃꯁꯨꯡ ꯌꯣꯟꯕꯒꯤ ꯊꯕꯛꯁꯦ ꯃꯁꯤ ꯁ꯭ꯇꯦꯠꯅ ꯀꯟꯇ꯭ꯔꯣꯜ ꯇꯧꯕ꯫ ꯍꯥꯏꯗꯤ ꯁ꯭ꯇꯦꯠꯀꯤ ꯃꯥꯒꯤ ꯑꯟꯗꯔꯇꯦꯀꯤꯡꯁ ꯍꯥꯏꯇꯥꯔꯦꯀꯣ, ꯄꯕ꯭ꯂꯤꯛ ꯑꯟꯗꯔꯇꯦꯀꯤꯡꯁ ꯑꯗꯨꯅ ꯄꯨꯔꯥ ꯁꯨꯞꯆꯟ, ꯑꯩꯈꯣꯏꯒꯤ ꯃꯣꯅꯣꯄꯣꯂꯤ ꯇꯧꯔꯒ ꯄꯥꯏꯁꯤꯟꯕ꯫ ꯑꯗꯨꯅ ꯃꯔꯝ ꯑꯣꯏꯗꯅ ꯃꯈꯣꯏꯒꯤ, ꯁꯦ, ꯔꯦꯚꯤꯅ꯭ꯌꯨꯒꯤ ꯑꯦꯡꯒꯜꯗꯒꯤ ꯌꯦꯡꯉꯒꯗꯤ ꯃꯈꯣꯏꯁꯤ ꯑꯦꯔꯥꯎꯟ 30,000 ꯀ꯭ꯔꯣꯔꯁꯃꯨꯛꯀꯤ ꯅꯤꯌꯥꯔꯂꯤ ꯃꯣꯏ ꯁꯤꯗꯒꯤ ꯂꯥꯛꯑꯦꯕ꯫ ꯑꯗꯒꯤ ꯁꯦ ꯑꯩꯈꯣꯏꯒꯤ ꯃꯍꯥꯔꯥꯁꯇ꯭ꯔ ꯍꯥꯏꯔꯣ, ꯃꯍꯥꯔꯥꯁꯇ꯭ꯔꯁꯤ, ꯃꯍꯥꯔꯥꯁꯇ꯭ꯔꯒꯨꯝꯕ ꯍꯔꯤꯌꯥꯅꯥꯒꯨꯝꯕ ꯂꯩꯔꯤꯁꯤꯡꯁꯤꯅ ꯀ꯭ꯔꯣꯔ 20,000ꯒꯤ ꯃꯌꯥꯁꯤꯅꯤ ꯃꯣꯏꯗ ꯂꯥꯛꯏꯁꯦ꯫ ꯑꯩꯅ ꯄꯥꯖꯕ ꯃꯇꯝꯗ, ꯑꯩ ꯍꯟꯗꯛꯀꯤ 2018-19ꯒꯤ ꯕꯖꯦꯠꯁꯤ ꯌꯥꯝ ꯀꯨꯞꯅ ꯌꯦꯡꯉꯦꯕ꯫ ꯃꯁꯤꯗ ꯑꯩꯈꯣꯏ, ꯃꯈꯣꯏꯅ ꯌꯨꯗꯒꯤ ꯔꯦꯚꯤꯅ꯭ꯌꯨꯁꯦ ꯀꯌꯥ ꯌꯥꯝꯅ ꯑꯩꯈꯣꯏ ꯈꯣꯝꯕꯒꯤ ꯄꯥꯟꯗꯝ ꯊꯝꯃꯤꯒꯦꯁꯦ ꯑꯩ ꯌꯥꯝ ꯌꯦꯡꯉꯤ꯫ ꯃꯔꯝꯗꯤ ꯑꯩꯈꯣꯏ ꯁ꯭ꯇꯦꯠ ꯈꯔꯗꯤ, ꯍꯥꯏꯗꯤ 7 ꯄꯦ ꯄꯤꯕ ꯅꯠꯇ꯭ꯔꯒꯅ ꯁ꯭ꯇꯦꯠꯀꯤ ꯗꯤꯕꯂꯞꯃꯦꯟ ꯇꯧꯕꯁꯤ ꯌꯨ ꯌꯣꯟꯕ ꯅꯠꯇꯅ ꯎꯄꯥꯏ ꯂꯩꯇ꯭ꯔꯦ ꯍꯥꯏꯗꯅ, ꯍꯥꯏꯗꯤ ꯐꯥꯏꯅꯥꯟꯁꯤꯌꯦꯜ ꯀ꯭ꯔꯥꯏꯁꯤꯁ ꯃꯥꯌꯣꯛꯅꯔꯛꯄꯗꯒꯤ ꯌꯨ ꯂꯣꯝꯗ ꯑꯩꯈꯣꯏꯒꯤ ꯃꯥꯏꯑꯣꯟ ꯇꯝꯅꯔꯛꯄꯁꯦ꯫ ꯃꯁꯤꯗꯒꯤꯅꯤꯀꯣ ꯑꯩꯅ ꯁꯨꯝ ꯌꯦꯡꯕꯁꯦ꯫ ꯑꯗꯨꯅ ꯑꯩꯈꯣꯏꯒꯤ ꯁ꯭ꯇꯦꯠꯀꯤ ꯃꯥꯒꯤ ꯏꯀꯣꯅꯣꯃꯤꯗ ꯍꯥꯏꯇꯥꯔꯦ, ꯁꯤꯒꯤ ꯑꯦꯡꯒꯜꯗ ꯌꯦꯡꯉꯒꯗꯤ, ꯏꯀꯣꯅꯣꯃꯤ ꯔꯤꯇꯔꯟꯗ ꯌꯦꯡꯉꯒꯗꯤ, ꯍꯣꯏ, ꯃꯥꯡꯖꯕꯁꯨ ꯂꯩ, ꯑꯗꯨ ꯇꯣꯡꯖꯕꯁꯨ ꯂꯩ, ꯑꯗꯨꯕꯨ ꯔꯦꯚꯤꯅ꯭ꯌꯨꯒꯤ ꯑꯦꯡꯒꯜꯗ ꯌꯦꯡꯉꯒꯗꯤ ꯌꯨꯗꯒꯤ, ꯌꯨꯁꯤ ꯀꯣꯝꯊꯣꯛꯄꯗꯒꯤ ꯂꯥꯛꯄ ꯏꯟꯀꯝꯁꯤ ꯌꯥꯝ ꯐꯖꯅ ꯂꯥꯛꯑꯦ꯫ ꯁꯤꯃꯗꯤ, ꯁꯤꯗꯤ ꯀꯛꯄ ꯌꯥꯗ꯭ꯔꯕ ꯋꯥꯅꯦꯕ꯫ ꯁꯤ ꯃꯥꯂꯦꯝ ꯄꯨꯝꯕꯒꯤ ꯑꯣꯏꯅ ꯀꯛꯄ ꯌꯥꯗ꯭ꯔꯕ ꯋꯥꯅꯦꯕ꯫ ꯃꯗꯨꯒꯤ ꯁꯣꯁꯦꯜ ꯔꯤꯇꯔꯟ ꯍꯥꯏꯇꯥꯔꯦ, ꯏꯀꯣꯅꯣꯃꯤ ꯔꯤꯇꯔꯟꯗꯤ ꯌꯥꯝ ꯄꯣꯖꯤꯇꯤꯚ꯫ ꯑꯗꯨꯒ ꯁꯣꯁꯦꯜ ꯔꯤꯇꯔꯟ, ꯃꯁꯤꯅ ꯃꯔꯝ ꯑꯣꯏꯗꯅ ꯑꯩꯈꯣꯏ ꯀ꯭ꯔꯥꯏꯝ ꯊꯣꯔꯛꯀꯗ꯭ꯔꯥ, ꯗꯣꯃꯦꯁꯇꯤꯛ ꯚꯥꯏꯂꯦꯟꯁ ꯊꯣꯔꯛꯀꯗ꯭ꯔꯥ, ꯑꯇꯩ ꯃꯈꯜ ꯀꯌꯥꯒꯤ ꯑꯩꯈꯣꯏ ꯍꯧꯖꯤꯛ ꯊꯣꯛꯏꯕ, ꯍꯥꯏꯗꯤ, ꯀꯔꯤ ꯍꯥꯏꯅꯤ, ꯍꯤꯡꯁꯥꯒꯤ ꯊꯧꯗꯣꯛ ꯋꯥꯊꯣꯛ ꯃꯌꯥꯝꯁꯦ, ꯃꯁꯤ ꯊꯣꯔꯛꯀꯗ꯭ꯔꯥ ꯍꯥꯏꯕꯗꯨꯒꯤ, ꯑꯗꯒꯤ ꯑꯩꯈꯣꯏꯒꯤ ꯌꯨ ꯊꯛꯆꯜꯂꯒ ꯑꯩꯈꯣꯏ ꯑꯦꯛꯁꯤꯗꯦꯟ ꯊꯣꯛꯄ, ꯃꯗꯨꯗꯒꯤ ꯃꯤꯁꯤ ꯃꯤꯅꯥ ꯊꯣꯔꯛꯄ, ꯁꯤꯅꯆꯤꯡꯕ ꯑꯩꯈꯣꯏꯒꯤ ꯁꯣꯁꯦꯜꯒ ꯃꯔꯤ ꯂꯩꯅꯕ, ꯄꯣꯂꯤꯇꯤꯀꯦꯜ ꯃꯔꯤ ꯂꯩꯅꯕ ꯀ꯭ꯔꯥꯏꯝ ꯃꯌꯥꯝ ꯊꯣꯔꯛꯀꯗ꯭ꯔꯥ ꯍꯥꯏꯕꯗꯨꯒꯤ, ꯑꯗꯨꯒꯤ ꯑꯦꯁꯦꯁꯃꯦꯟꯗꯨꯅ ꯑꯃꯅꯤꯗꯅ꯫ ꯑꯗꯨ ꯏꯀꯣꯅꯣꯃꯤꯒꯤ ꯑꯦꯡꯒꯜꯗꯒꯤ ꯌꯦꯡ ꯇꯥꯔꯒꯗꯤ, ꯃꯁꯤꯒꯤ ꯂꯥꯛꯄꯒꯤ ꯆꯥꯡꯁꯦ, ꯔꯦꯚꯤꯅ꯭ꯌꯨ ꯂꯥꯛꯄꯒꯤ ꯆꯥꯡꯁꯦ ꯌꯥꯝ ꯋꯥꯡꯉꯦꯕ꯫ ꯑꯗꯨꯅꯅꯤ ꯁ꯭ꯇꯦꯠ ꯑꯌꯥꯝꯕꯅ ꯑꯩꯈꯣꯏꯒꯤ ꯄ꯭ꯔꯣꯍꯤꯕꯤꯁꯟꯁꯦ ꯂꯧꯊꯣꯛꯅꯔꯤꯁꯦ꯫ ꯑꯗꯨꯅ ꯃꯅꯤꯄꯨꯔꯗꯁꯨ ꯑꯩꯈꯣꯏ ꯑꯈꯪ ꯑꯍꯩꯁꯤꯡꯒꯤ ꯃꯔꯛꯇ ꯍꯧꯖꯤꯛꯁꯦ ꯑꯩꯈꯣꯏꯒꯤ ꯌꯥꯝ ꯀꯟꯅ ꯃꯁꯤ ꯄ꯭ꯔꯣꯍꯤꯕꯤꯁꯟꯁꯦ ꯑꯃꯨꯛꯇꯪꯗꯤ ꯂꯧꯊꯣꯛꯑꯒ ꯌꯦꯡꯁꯤꯔꯥ? ꯃꯁꯤ ꯀꯩꯒꯨꯝꯕ ꯄ꯭ꯔꯣꯍꯤꯕꯤꯁꯟꯁꯦ ꯂꯧꯊꯣꯛꯑꯒꯗꯤ ꯃꯅꯤꯄꯨꯔꯅ ꯆꯍꯤꯗ ꯂꯥꯛꯀꯅꯤꯅ ꯃꯣꯏꯅ ꯄꯥꯔꯤꯁꯤ 0 ꯇꯨ 1000 ꯀ꯭ꯔꯣꯔꯁꯀꯨꯝꯕ ꯂꯥꯛꯀꯗꯣꯏꯅꯤ ꯍꯥꯏꯕꯒꯤ ꯄꯣꯠ ꯑꯃ ꯄꯥꯔꯤꯕ꯫ 1000ꯗꯤ 1000 ꯀ꯭ꯔꯣꯔꯁꯀꯨꯝꯕ ꯆꯍꯤꯗ꯫ ꯑꯗꯨꯅ ꯃꯅꯤꯄꯨꯔꯅ ꯍꯧꯖꯤꯛ ꯑꯩꯈꯣꯏꯒꯤ ꯍꯦꯛꯇ ꯍꯌꯦꯡꯃꯛ ꯑꯗꯒꯤ ꯍꯪꯆꯤꯠꯃꯛ, ꯅꯠꯇ꯭ꯔꯒꯅ ꯑꯩꯈꯣꯏꯒꯤ ꯊꯥ ꯑꯃꯒꯤ ꯃꯅꯨꯡꯗ, ꯆꯍꯤ ꯑꯃꯒꯤ ꯃꯅꯨꯡꯗ, ꯆꯍꯤ 5ꯒꯤ ꯃꯅꯨꯡꯗ ꯑꯩꯈꯣꯏꯒꯤ 1000 ꯀ꯭ꯔꯣꯔꯁ ꯂꯥꯛꯅꯅꯕꯒꯤ ꯂꯝꯕꯤ ꯊꯤꯕ ꯍꯥꯏꯁꯦ ꯑꯔꯥꯏꯕ ꯑꯣꯏꯗꯦꯕ ꯍꯧꯖꯤꯛꯀꯤ ꯃꯇꯝꯗ꯫ ꯑꯗꯨꯅ ꯌꯨꯁꯦ ꯈ꯭ꯋꯥꯏ ꯅꯛꯄꯁꯤ ꯑꯣꯏꯕ꯫ ꯑꯗꯨꯅ ꯌꯨꯔꯣꯝꯗ ꯑꯩꯈꯣꯏꯒꯤ ꯃꯥꯏ ꯑꯣꯟꯁꯤꯜꯂꯛꯄꯒꯤ ꯆꯥꯡꯁꯦ ꯌꯥꯝ ꯍꯦꯟꯒꯠꯂꯛꯏꯕ ꯍꯧꯖꯤꯛꯁꯦ꯫ ꯑꯗꯨꯅ ꯁ꯭ꯋꯥꯏꯁꯤꯗꯅꯤ ꯑꯩꯈꯣꯏꯒꯤ ꯏꯀꯣꯅꯣꯃꯤꯗ ꯃꯥꯅ ꯄꯤꯕꯗꯤ ꯏꯝꯄꯦꯛꯇꯤ ꯌꯥꯝ ꯋꯥꯡꯉꯤ꯫ ꯇꯧꯕꯇꯕꯨ ꯑꯩꯈꯣꯏ ꯁꯣꯁꯦꯜꯒꯤ ꯑꯣꯏꯕ ꯃꯥꯒꯤ ꯁꯤꯒꯤ ꯏꯝꯄꯦꯛꯁꯦ ꯃꯁꯤꯃꯗꯤ ꯌꯥꯝ ꯅꯩꯅꯅꯤꯡꯉꯥꯏ ꯑꯣꯏꯕ꯫ ꯑꯗꯒꯤ ꯑꯃꯅ ꯑꯩꯈꯣꯏ ꯃꯁꯤ ꯀꯔꯤꯒꯨꯝꯕ ꯑꯩꯈꯣꯏ ꯄ꯭ꯔꯣꯍꯤꯕꯤꯁꯟꯁꯦ ꯑꯗꯨꯝ ꯂꯩꯔꯦꯅ ꯈꯜꯂꯀꯥꯟꯗꯅ ꯑꯃꯨꯛ ꯀꯃꯥꯏꯅ ꯇꯧꯒꯦꯗ, ꯃꯁꯤꯗ ꯃꯥꯐꯤꯌꯥ ꯃꯌꯥꯝ ꯊꯣꯔꯛꯀꯅꯦꯕ꯫ ꯌꯥꯝꯅ ꯑꯣꯔꯒꯅꯥꯏꯖ ꯑꯣꯏꯕ ꯒꯦꯡ, ꯃꯥꯐꯤꯌꯥ꯫ ꯃꯁꯤ ꯃꯣꯏꯁꯤ ꯌꯥꯝ ꯁꯦꯡꯅ ꯍꯥꯏꯔꯒꯗꯤ ꯃꯁꯤ ꯃꯜꯇꯤ ꯀ꯭ꯔꯣꯔꯒꯤ ꯕꯤꯖꯤꯅꯦꯁ ꯑꯃꯅꯦꯕ ꯏꯟꯗꯤꯌꯥꯗ ꯁꯤꯒꯤ ꯕꯤꯖꯤꯅꯦꯁ꯫ ꯑꯗꯨꯅ ꯄ꯭ꯔꯣꯍꯤꯕꯤꯁꯟ ꯂꯩꯕ ꯖꯒꯥꯗꯅ ꯑꯃꯨꯛꯀ ꯍꯦꯟꯅ ꯇꯣꯡꯉꯦꯕ꯫ ꯃꯣꯏꯒꯤ ꯁꯨꯄꯔ ꯄ꯭ꯔꯣꯐꯤꯠ ꯇꯥꯟꯕꯁꯤ ꯌꯥꯝ ꯂꯥꯏꯕ꯫ ꯁꯦ ꯁꯝꯅ ꯑꯩꯈꯣꯏ ꯑꯁꯥꯝꯗꯗꯤ ꯊꯤꯡꯗ꯭ꯔꯦꯅ ꯈꯜꯂꯦ, ꯅꯥꯒꯥꯂꯦꯟꯗ ꯊꯤꯡꯕꯁꯤ, ꯅꯥꯒꯥꯂꯦꯟ ꯂꯣꯝꯗ ꯑꯩꯈꯣꯏ ꯄꯨꯁꯤꯜꯂꯤꯕ ꯑꯩꯈꯣꯏꯒꯤ ꯏꯝꯄꯣꯔꯇꯦꯠ ꯍꯥꯏꯇꯥꯔꯦꯀꯣ, ꯑꯩꯈꯣꯏ ꯑꯁꯥꯝꯗꯒꯤ ꯄꯨꯁꯤꯜꯂꯤꯕ ꯌꯨ ꯃꯌꯥꯝꯁꯦ ꯃꯁꯤ ꯍꯥꯏꯔꯤꯕ ꯁ꯭ꯃꯒ꯭ꯂꯤꯡ ꯁꯤꯒꯤ ꯈꯨꯠꯊꯥꯡꯗꯅꯦꯕ꯫ ꯑꯗꯨꯅ ꯃꯁꯤꯗꯒꯤ ꯑꯩꯈꯣꯏ ꯍ꯭ꯌꯨꯖ ꯑꯩꯈꯣꯏꯒꯤ ꯏꯟꯀꯝꯁꯤ ꯍꯥꯏꯔꯤꯕ ꯃꯥꯐꯤꯌꯥ ꯀꯥꯡꯕꯨꯁꯤꯅ ꯇꯥꯟꯕ꯫ ꯑꯗꯣ ꯃꯥꯐꯤꯌꯥ ꯍꯥꯏꯁꯦ ꯑꯇꯣꯞꯄ ꯅꯠꯇꯦꯀꯣ, ꯃꯁꯤꯒꯤ ꯃꯅꯨꯡꯗ ꯌꯥꯝꯅ ꯄꯥꯋꯔꯐꯨꯜ ꯑꯣꯏꯕ ꯄꯣꯂꯤꯇꯤꯁꯤꯌꯟ ꯀꯌꯥꯁꯨ ꯌꯥꯎꯋꯦꯕ꯫ ꯄꯣꯂꯤꯇꯤꯁꯤꯌꯟ ꯀꯌꯥꯁꯨ ꯌꯥꯎꯋꯦꯗꯤ ꯑꯩꯈꯣꯏ ꯍꯦꯛꯇ ꯇꯥꯅꯤ, ꯗ꯭ꯔꯒꯀꯤꯗ ꯍꯥꯏꯔꯣ, ꯗ꯭ꯔꯒ ꯐꯥꯗꯣꯛ ꯐꯥꯖꯤꯟꯒꯤꯗ ꯍꯥꯏꯔꯣ, ꯅꯠꯇ꯭ꯔꯒꯅ ꯑꯩꯈꯣꯏꯒꯤ ꯁꯤꯒꯤ ꯌꯨꯒꯤ ꯍꯥꯏꯔꯣ, ꯍꯦꯛꯇ ꯇꯧꯕ ꯃꯇꯝꯁꯤꯗ ꯑꯔꯣꯟꯕꯒꯤ ꯕꯤꯖꯤꯅꯦꯁꯁꯦ ꯃꯁꯤ ꯄꯣꯂꯤꯇꯤꯁꯤꯌꯟꯁꯤꯡꯁꯦ ꯍꯦꯛꯇ ꯌꯥꯎꯗꯅ ꯂꯩꯔꯝꯃꯦꯕ꯫ ꯑꯗꯨꯅ ꯃꯈꯣꯏꯁꯤꯡꯁꯤ ꯌꯥꯎꯕꯅꯤꯅ ꯑꯩꯈꯣꯏ ꯄ꯭ꯔꯣꯍꯤꯕꯤꯁꯟ ꯂꯩꯕꯁꯤꯅ ꯃꯈꯣꯏꯗ ꯑꯣꯏꯅ ꯀꯥꯟꯅꯔꯕ꯭ꯔꯥ? ꯑꯗꯩ ꯂꯩꯕꯥꯛꯀꯤ ꯏꯀꯣꯅꯣꯃꯤꯗꯗꯤ ꯀꯥꯟꯅꯗꯅ ꯍꯥꯏꯕꯒꯤ ꯋꯥꯍꯪꯁꯤꯃꯁꯨ ꯊꯣꯔꯛꯄ꯫ ꯑꯗꯣ ꯄꯥꯎꯈꯨꯝꯁꯦ ꯌꯥꯝ ꯂꯨꯕ ꯍꯥꯏꯇꯥꯔꯦ꯫ ꯑꯗꯨꯅ ꯑꯩꯈꯣꯏꯒꯤ ꯃꯅꯤꯄꯨꯔꯗꯗꯤ ꯏꯂꯦꯛꯁꯟꯁꯤ ꯄꯟꯆꯥꯌꯠꯀꯤ ꯑꯣꯏꯔꯣ, ꯃꯁꯤ ꯇꯧꯔꯤꯁꯦ ꯑꯩꯈꯣꯏ ꯏꯂꯦꯛꯁꯟꯁꯤ ꯌꯨꯒꯤ ꯃꯦꯂꯥ, ꯁꯦꯟꯒꯤ ꯃꯦꯂꯥ ꯍꯥꯏꯔꯤꯅꯤꯗꯅꯀꯣ꯫ ꯑꯗꯨꯅ ꯅꯣꯡꯃ ꯅꯨꯄꯤ ꯑꯃꯅ, ꯃꯥꯅ ꯍꯥꯏ, ꯑꯩꯈꯣꯏꯒꯤ ꯕꯥꯏ ꯏꯂꯦꯛꯁꯟ ꯇꯧꯕ ꯖꯒꯥ ꯑꯃꯗ, ꯔꯨꯔꯦꯜꯒꯤ ꯖꯒꯥ ꯑꯃꯗ, ꯄꯟꯆꯥꯌꯠꯀꯤ ꯏꯂꯦꯛꯁꯟ ꯉꯔꯥꯡ ꯅꯍꯥꯟꯗ ꯂꯣꯏꯗ ꯉꯥꯏꯔꯤ꯫ ꯑꯗꯨꯗ ꯊꯛꯄ ꯌꯥꯕ ꯊꯛꯈ꯭ꯔꯦ ꯑꯩꯈꯣꯏ ꯅꯨꯄꯥꯁꯦ꯫ ꯑꯗꯒꯤ ꯍꯟꯗꯛꯀꯤ ꯑꯃꯨꯛ ꯑꯦꯁꯦꯝꯕ꯭ꯂꯤꯒꯤ ꯕꯥꯏ ꯏꯂꯦꯛꯁꯟ ꯑꯃꯨꯛ ꯂꯥꯛꯁꯜꯂꯦ꯫ ꯁꯤ ꯌꯥꯝ ꯅꯛꯅ ꯂꯥꯛꯁꯜꯂꯦ꯫ ꯃꯁꯤꯁꯨ ꯊꯛꯄ ꯌꯥꯕ ꯊꯛꯆꯜꯂꯦ꯫ ꯑꯗꯨꯅ ꯅꯣꯏꯅꯗꯤ ꯑꯩꯈꯣꯏꯒꯤ ꯃꯥꯏꯀ꯭ꯔꯣꯐꯣꯟꯗ ꯑꯩꯈꯣꯏꯒꯤ ꯄꯣꯂꯤꯇꯤꯁꯤꯌꯟꯁꯤꯡꯅ ꯂꯥꯎꯔꯤ, ꯃꯅꯤꯄꯨꯔ ꯀꯥꯏꯍꯜꯂꯤꯁꯦ ꯑꯗꯨꯒꯤ ꯄꯥꯔꯇꯤꯗꯨꯅꯅꯤ, ꯑꯗꯨꯒꯤ ꯄꯥꯔꯇꯤꯗꯨꯅꯅꯦꯅ꯫ ꯅꯣꯏ ꯃꯅꯤꯄꯨꯔ ꯀꯥꯏꯕ ꯀꯥꯏꯗꯕꯒꯤ ꯋꯥꯗꯨ ꯇꯣꯛꯈꯣ, ꯑꯩꯈꯣꯏ ꯅꯨꯄꯥꯒꯤ ꯂꯤꯚꯔꯁꯦ ꯀꯥꯏꯗꯧꯔꯦ, ꯑꯗꯨꯅ ꯅꯣꯏ ꯚꯣꯠꯁꯦ ꯇꯣꯛꯄꯤꯔꯣ, ꯑꯩꯈꯣꯏꯒꯤ ꯂꯤꯚꯔꯁꯤꯗꯤ ꯀꯟꯕꯤꯌꯣ ꯍꯥꯏꯅ ꯃꯥꯅ ꯂꯥꯎꯕ ꯑꯃ ꯑꯩ ꯊꯦꯡꯅꯈ꯭ꯔꯦꯕ꯫ ꯑꯗꯨꯅ ꯑꯩꯈꯣꯏꯒꯤ ꯁꯤꯗ ꯌꯥꯎꯔꯤꯕ ꯑꯩꯈꯣꯏꯒꯤ ꯃꯥꯐꯤꯌꯥ ꯀꯥꯡꯕꯨꯁꯤꯡ ꯍꯥꯏꯇꯥꯔꯦ, ꯃꯁꯤꯁꯨ ꯌꯥꯝ ꯐꯕꯅꯦꯕ ꯁꯤꯒꯤ ꯕꯤꯖꯤꯅꯦꯁ꯫ ꯑꯣꯀꯦ꯫ ꯑꯗꯨꯅ ꯍꯧꯖꯤꯛ ꯍꯧꯖꯤꯛꯁꯨ ꯑꯩꯈꯣꯏ ꯃꯅꯤꯄꯨꯔꯗ ꯖꯦꯔꯣꯗꯒꯤ ꯑꯩꯈꯣꯏ ꯀ꯭ꯔꯣꯔꯄꯇꯤ ꯊꯨꯅ ꯑꯣꯟꯕꯁꯤꯡꯁꯦ, ꯁꯤꯒꯤ ꯃꯔꯛꯁꯤꯗꯩꯗ ꯍꯥꯏꯔꯤꯕ ꯑꯩꯈꯣꯏꯒꯤ ꯗ꯭ꯔꯒꯀꯤ, ꯒꯟꯖꯥꯒꯤ, ꯌꯨꯒꯤ, ꯁꯨꯝꯕꯒꯤ ꯕꯤꯖꯤꯅꯦꯁꯁꯤꯗ ꯌꯥꯎꯕ ꯃꯌꯥꯝ ꯑꯃ ꯌꯥꯎꯔꯤꯕꯅꯦ꯫ ꯑꯗꯨꯅ ꯁ꯭ꯋꯥꯏꯁꯤꯗꯅꯦ ꯑꯩꯈꯣꯏꯒꯤ ꯄ꯭ꯔꯣꯍꯤꯕꯤꯁꯟꯁꯤ ꯇꯨ ꯁꯝ ꯑꯦꯛꯁꯇꯦꯟ ꯑꯃꯨꯛ ꯍꯟꯅ ꯌꯦꯡꯕꯒꯤ ꯇꯉꯥꯏꯐꯗꯕꯁꯤ ꯂꯥꯛꯑꯕ꯭ꯔꯥ ꯀꯥꯏ ꯍꯥꯏꯅꯔꯛꯏꯁꯦ, ꯁꯨꯝꯕ ꯂꯩꯕ ꯐꯤꯕꯝ ꯃꯌꯥꯝꯁꯤꯗꯒꯤꯁꯨ ꯑꯣꯏꯔꯝꯕ ꯌꯥꯏ꯫ ꯑꯣꯀꯦ, ꯃꯥꯐꯤꯌꯥꯅꯆꯤꯡꯕ ꯍꯥꯏꯒꯗ꯭ꯔꯥ, ꯑꯟꯑꯣꯔꯒꯅꯥꯏꯖ ꯂꯥꯟꯅ, ꯍꯥꯏꯗꯤ ꯁꯨꯝꯕ ꯃꯈꯜꯒꯤ ꯕꯤꯖꯤꯅꯦꯁ ꯆꯠꯊꯕ ꯃꯌꯥꯝ ꯑꯃ ꯊꯣꯛꯂꯛꯄꯁꯤꯅ ꯑꯩꯈꯣꯏꯒꯤ ꯍꯥꯏꯔꯤꯕ ꯄꯣꯠꯁꯛꯁꯤꯁꯨ ꯃꯁꯤ ꯀꯟꯇꯥꯃꯤꯅꯦꯠ ꯇꯧꯕꯒꯤ, ꯑꯦꯗꯜꯇꯔꯦꯠ ꯇꯧꯕꯒꯤ, ꯌꯥꯟꯁꯤꯟꯅꯕꯒꯤ ꯌꯥꯝ ꯆꯥꯎꯕ ꯃꯔꯝꯁꯨ ꯑꯣꯏꯔꯤ, ꯄꯣꯂꯨꯇꯦꯠ ꯑꯣꯏꯍꯟꯕꯒꯤ꯫ ꯃꯁꯤꯅ ꯑꯃꯨꯛ ꯃꯌꯥꯝ ꯃꯤꯁꯤ ꯃꯅꯥ ꯊꯣꯛꯈꯤꯕ, ꯃꯃꯥꯡ ꯆꯍꯤꯃꯛꯇꯗ ꯃꯤꯁꯤ ꯃꯅꯥ ꯊꯣꯛꯈꯤꯕ, ꯃꯤꯊꯥꯅꯣꯜ ꯌꯥꯎꯕ ꯌꯨ ꯊꯛꯄꯗꯒꯤ ꯃꯤ ꯁꯤꯈꯤꯕ ꯃꯌꯥꯝꯁꯨ ꯌꯥꯎꯈ꯭ꯔꯕꯅꯤ꯫ ꯃꯔꯝ ꯑꯗꯨꯅ ꯁꯨꯝꯕ ꯃꯈꯜꯒꯤ ꯄ꯭ꯔꯣꯍꯤꯕꯤꯁꯟ ꯂꯩꯕꯗꯒꯤ ꯆꯩꯊꯦꯡ ꯃꯌꯥꯝ ꯑꯃꯁꯨ ꯂꯥꯛꯀꯅꯤ, ꯃꯥꯐꯤꯌꯥꯅꯆꯤꯡꯕ ꯃꯌꯥꯝ ꯂꯥꯛꯀꯅꯤ꯫ ꯃꯁꯤ ꯂꯤꯒꯦꯂꯥꯏꯁ ꯇꯧ ꯇꯥꯔꯒꯗꯤ ꯃꯗꯨꯅ ꯀꯥ ꯍꯦꯟꯅ ꯏꯀꯣꯅꯣꯃꯤꯗꯗꯤ ꯁꯤꯌꯣꯔ ꯁꯣꯠꯇ ꯐꯂꯥꯡꯗ ꯂꯩꯇꯨꯝ ꯊꯥꯕꯒꯨꯝꯅ ꯏꯀꯣꯅꯣꯃꯤꯁꯤ ꯈꯨꯗꯛꯇ ꯑꯗꯨꯝ ꯐꯒꯠꯍꯟꯕ ꯉꯝꯕꯒꯤ ꯑꯆꯧꯕꯗꯤ ꯑꯣꯏꯊꯣꯛꯄꯗꯤ ꯂꯩꯔꯦ꯫ ꯑꯗꯨꯕꯨ ꯃꯁꯤꯒꯤ ꯁꯣꯁꯤꯌꯦꯜ ꯔꯤꯄꯔꯀꯁꯟ ꯍꯥꯏꯒ ꯁꯣꯁꯤꯌꯦꯜ ꯔꯤꯇꯔꯟꯗꯗꯤ ꯌꯥꯝ ꯆꯥꯎꯅ ꯑꯀꯥꯏꯕ ꯂꯥꯛꯀꯅꯤ ꯍꯥꯏꯕꯒꯤ ꯅꯨꯡꯅꯥꯡꯕꯗꯨꯗꯒꯤꯅꯤ ꯉꯁꯤ ꯐꯥꯎꯕ ꯃꯅꯤꯄꯨꯔꯗ ꯑꯦꯛꯁꯄꯦꯔꯤꯃꯦꯟ ꯇꯧꯕ ꯉꯝꯗꯅ ꯂꯩꯔꯤꯁꯦ꯫ ꯑꯗꯨꯒ ꯇꯣꯉꯥꯟ ꯇꯣꯉꯥꯟꯕ ꯐꯣꯔꯝꯗꯒꯤꯗꯤ ꯃꯁꯤ ꯑꯃꯨꯛꯇꯪ ꯑꯦꯛꯁꯄꯦꯔꯤꯃꯦꯟ ꯇꯧꯁꯤ ꯍꯥꯏꯕꯒꯤ ꯋꯥꯐꯝꯗꯤ ꯂꯩꯅꯔꯤꯕꯅꯤ꯫ ꯑꯗꯨ ꯑꯦꯠ the ꯁꯦꯝ ꯇꯥꯏꯝ ꯃꯁꯤ ꯇꯧ ꯇꯥꯔꯒꯗꯤ ꯉꯁꯥꯏ ꯇꯥꯛꯄꯤꯈꯤꯕ ꯑꯩꯈꯣꯏ ꯁꯣꯁꯤꯌꯦꯜ ꯔꯤꯇꯔꯟꯁꯤ ꯌꯥꯝꯅ ꯐꯖꯗꯕ ꯑꯣꯏꯕ ꯌꯥꯏ ꯍꯥꯏꯕꯒꯤ ꯑꯀꯤꯕ, ꯑꯗꯨꯒ ꯑꯃꯨꯛꯇꯪ ꯄ꯭ꯔꯣꯍꯤꯕꯤꯁꯟꯁꯤꯁꯨ ꯅꯤꯡꯊꯤꯅ ꯇꯧꯔ ꯌꯦꯡ ꯇꯥꯔꯒꯗꯤ ꯃꯗꯨꯒꯤ ꯁꯣꯁꯤꯌꯦꯜ ꯔꯤꯇꯔꯟꯁꯨ ꯌꯦꯡꯍꯧꯕ ꯃꯊꯧ ꯇꯥꯏ ꯍꯥꯏꯕꯒꯤ ꯋꯥꯐꯝꯁꯨ ꯀꯥꯗꯅ ꯊꯝꯕꯤꯔꯤ꯫ ꯑꯣꯟ ꯗ ꯕ꯭ꯔꯦꯛꯇ ꯂꯧꯖꯒꯦ, ꯕ꯭ꯔꯦꯛꯇ ꯌꯥꯝ ꯊꯨꯅ ꯖꯔꯛꯀꯦ, ꯏꯝꯄꯦꯛ ꯅ꯭ꯌꯨꯁ ꯃꯤꯠꯌꯦꯡ ꯇꯥꯗꯨꯅ ꯂꯩꯕꯤꯌꯨ꯫ Welcome back. ꯑꯗꯨꯅ ꯌꯦꯡꯕꯤꯔꯤꯕꯁꯤ ꯃꯅꯨꯡ ꯍꯨꯠꯅꯅꯤ, a 360 degree analysis of news and event with me, ꯔꯥꯖ ꯔꯣꯡꯊꯣꯡꯕꯝ꯫ ꯃꯅꯨꯡ ꯍꯨꯠꯅꯗ ꯉꯁꯤ ꯈꯟꯅꯖꯔꯤꯕ ꯑꯁꯤ ꯃꯅꯤꯄꯨꯔꯁꯤ ꯗ꯭ꯔꯥꯏ ꯁ꯭ꯇꯦꯠ, ꯍꯥꯏꯕꯗꯤ ꯌꯨꯁꯤ ꯂꯩꯕ ꯌꯣꯟꯕ ꯑꯃꯗꯤ ꯁꯨꯡꯕ ꯊꯤꯡꯕ ꯑꯗꯨꯝꯕ ꯃꯈꯜꯒꯤ ꯁ꯭ꯇꯦꯠ ꯑꯃꯅꯤ꯫ ꯑꯗꯨꯕꯨ ꯃꯁꯤ ꯊꯦꯡꯅ ꯊꯦꯡꯅ ꯑꯩꯈꯣꯏꯒꯤ ꯅꯦꯁꯅꯦꯜ ꯁꯔꯚꯦꯒꯤ ꯔꯤꯄꯣꯔꯠ ꯑꯃꯗ ꯃꯅꯤꯄꯨꯔꯁꯤꯅ ꯏꯟꯗꯤꯌꯥꯒꯤ ꯑꯇꯣꯞꯄ ꯊꯤꯡꯗꯕ ꯁ꯭ꯇꯦꯠꯁꯤꯡꯗꯒꯤ ꯍꯦꯟꯅ ꯌꯨ ꯊꯛꯄꯒꯤ ꯆꯥꯡ ꯋꯥꯡꯉꯝꯕ, ꯑꯗꯨꯒ ꯏꯟꯗꯤꯌꯥꯒꯤ ꯑꯦꯚꯔꯦꯖꯇꯒꯤꯁꯨ, ꯅꯦꯁꯅꯦꯜ ꯑꯦꯚꯔꯦꯖꯇꯒꯤꯁꯨ ꯁ꯭ꯇꯦꯠꯀꯤ ꯑꯦꯚꯔꯦꯖꯅ ꯀꯥ ꯍꯦꯟꯅ ꯇꯪꯈꯥꯏꯃꯨꯛꯀꯤ ꯆꯥꯡꯗ ꯍꯦꯟꯅ ꯌꯨ ꯊꯛꯄꯒꯤ ꯆꯥꯡꯁꯦ ꯂꯩꯔꯝꯕ ꯅꯨꯄꯥ ꯑꯃꯗꯤ ꯅꯨꯄꯤ ꯑꯅꯤꯃꯛꯇ, ꯑꯗꯨꯁꯨ ꯈꯨꯡꯒꯪ ꯑꯃꯗꯤ ꯑꯔꯕꯟ ꯑꯦꯔꯤꯌꯥꯁꯤꯡ, ꯁꯍꯔꯒꯤ ꯃꯐꯝꯁꯤꯡꯗ ꯑꯅꯤꯃꯛꯇ ꯍꯥꯏꯕ ꯇꯥꯔꯦ꯫ ꯃꯔꯝ ꯑꯗꯨꯅ ꯁ꯭ꯋꯥꯏꯁꯤꯗ ꯄ꯭ꯔꯣꯍꯤꯕꯤꯁꯟꯁꯤ ꯅꯤꯡꯊꯤꯅ ꯄ꯭ꯔꯣꯍꯤꯕꯤꯠ ꯇꯧꯕ ꯉꯝꯗꯕꯒꯤ, ꯅꯤꯡꯊꯤꯅ ꯏꯝꯄ꯭ꯂꯤꯃꯦꯟ ꯇꯧꯗꯕꯒꯤ ꯌꯥꯝ ꯆꯥꯎꯕ ꯑꯍꯣꯕ ꯑꯃ ꯂꯩꯔꯦ ꯍꯥꯏꯕꯒꯤ ꯑꯦꯛꯁꯥꯏꯖ ꯑꯃꯗꯤ ꯄꯨꯂꯤꯁ ꯗꯤꯄꯥꯔꯠꯃꯦꯟꯠꯀꯤ ꯃꯥꯏꯀꯩꯗꯒꯤ ꯂꯩꯔꯦ ꯍꯥꯏꯕꯁꯤꯃꯗꯤ ꯆꯥꯎꯅ ꯎꯔꯦ꯫ ꯎꯔꯤꯉꯩ ꯆꯔꯛꯁꯤꯗ ꯑꯃꯨꯛ ꯌꯨ ꯍꯥꯏꯕ ꯄꯣꯠꯂꯝꯁꯤ ꯊꯤꯡꯕ ꯁꯨꯡꯉꯝ ꯉꯝꯃꯔꯣꯏꯗꯕ ꯑꯗꯨꯝꯕ ꯃꯈꯜꯒꯤ ꯄꯣꯠꯁꯛ ꯑꯃꯅꯤ ꯍꯥꯏꯕꯒꯤ ꯋꯥꯐꯝꯁꯨ ꯄꯕ꯭ꯂꯤꯛ ꯑꯣꯄꯤꯅꯤꯌꯟ ꯑꯣꯏꯅ ꯂꯥꯛꯅꯕꯁꯨ ꯌꯥꯎꯔꯤ꯫ ꯃꯔꯝ ꯑꯗꯨꯅ ꯃꯁꯤ ꯏꯀꯣꯅꯣꯃꯤ ꯐꯒꯠꯅꯕ ꯑꯣꯟꯊꯣꯛꯁꯤ ꯍꯥꯏꯕꯒꯤ ꯋꯥꯐꯝꯁꯨ ꯂꯩ꯫ ꯑꯗꯨꯕꯨ ꯁ꯭ꯋꯥꯏꯁꯤꯗ ꯍꯪꯕ ꯌꯥꯕꯗꯤ, ꯍꯥꯏꯔꯤꯕ ꯏꯀꯣꯅꯣꯃꯤꯗꯣ ꯑꯩꯈꯣꯏꯅ ꯂꯤꯀꯔ ꯏꯀꯣꯅꯣꯃꯤ ꯑꯃ ꯂꯩꯔꯦ ꯈꯜꯂꯁꯤ, ꯂꯤꯀꯔ ꯏꯟꯗꯁꯇ꯭ꯔꯤ ꯑꯃ ꯂꯩꯗꯅ ꯃꯗꯨꯗꯒꯤ ꯏꯀꯣꯅꯣꯃꯤ ꯂꯥꯛꯑꯦ ꯈꯜꯂꯁꯤ, ꯑꯗꯨꯕꯨ ꯁ꯭ꯇꯦꯠꯇꯨꯒꯤ ꯉꯁꯥꯏꯒꯤ ꯁꯣꯁꯤꯌꯦꯜ ꯏꯝꯄꯦꯛꯁꯨ ꯌꯥꯝ ꯆꯥꯎꯅ ꯗꯤꯁꯑꯣꯔꯗꯔ ꯂꯥꯛꯄꯁꯨ ꯌꯥꯔꯤ, ꯅꯠꯇ꯭ꯔꯒ ꯑꯐꯕꯔꯣꯝ ꯆꯠꯈꯤꯕꯁꯨ ꯌꯥꯔꯤ꯫ ꯑꯗꯨꯕꯨ ꯈ꯭ꯋꯥꯏꯗꯒꯤ ꯐꯕꯗꯤ ꯍꯦꯜꯊ ꯏꯝꯄꯦꯛ ꯍꯥꯏꯇꯥꯔꯦ, ꯈ꯭ꯋꯥꯏꯗꯒꯤ ꯁꯥꯊꯤꯕ ꯑꯣꯏꯕ ꯌꯥꯕꯁꯤ ꯍꯦꯜꯊ ꯏꯝꯄꯦꯛꯇꯁꯨ ꯌꯥꯝꯅ ꯆꯥꯎꯅ ꯑꯍꯣꯕ ꯂꯥꯛꯑꯣꯏꯗ꯭ꯔꯥ ꯍꯥꯏꯕꯁꯤꯅꯤ꯫ ꯑꯩꯈꯣꯏ ꯃꯅꯤꯄꯨꯔꯗꯗꯤ ꯌꯨꯁꯦ ꯐꯪꯗ꯭ꯔꯐꯥꯎꯗ ꯑꯁꯨꯛ ꯌꯥꯝ ꯊꯛ ꯇꯥꯔꯒꯗꯤ, ꯐꯪꯉꯀꯥꯟꯗꯗꯤ ꯀꯃꯥꯏꯅ ꯊꯛꯀꯗꯒꯦ, ꯃꯐꯝ ꯃꯔꯥꯡ ꯈꯪꯗꯅ ꯀꯟꯇ꯭ꯔꯣꯜ ꯍꯥꯏꯕꯗꯨꯃꯗꯤ ꯉꯝꯗꯧ ꯃꯥꯟꯗꯕꯒꯤ ꯃꯃꯤꯗꯤ ꯇꯥꯔꯦ꯫ ꯑꯗꯨꯕꯨ ꯑꯦꯖꯨꯝ ꯇꯧꯕꯗꯤ ꯌꯥꯔꯣꯏ꯫ ꯀꯃꯥꯏꯅ ꯌꯦꯡꯕꯤ, ꯑꯣꯖꯥ ꯙꯅꯕꯤꯂꯥꯁ? ꯑꯗꯨꯒꯤꯗꯤ ꯉꯁꯥꯏꯒꯤ ꯔꯤꯒꯨꯂꯦꯁꯟ ꯇꯧꯔꯗꯤ ꯀꯟꯇ꯭ꯔꯣꯜ ꯇꯧꯔꯅꯤ꯫ ꯃꯥꯒꯤ ꯌꯣꯟꯕꯒꯤ, ꯄꯤꯕꯒꯤ, ꯑꯗꯒꯤꯗꯤ ꯄꯣꯠꯇꯨꯒꯤ ꯀ꯭ꯋꯥꯟꯇꯤꯇꯤ, ꯑꯗꯒꯤꯗꯤ ꯏꯁꯝ ꯁꯝꯅ ꯃꯤꯖꯣꯔꯥꯝ ꯇꯧꯔꯤꯗꯨ ꯃꯣꯏꯒꯤ ꯋꯥꯏꯟꯗꯨ ꯑꯜꯀꯣꯍꯣꯜ ꯀꯟꯇꯦꯟꯁꯤ ꯃꯣꯏ ꯐꯤꯛꯁ ꯇꯧꯋꯦꯕ ꯑꯗꯨꯝ꯫ ꯁꯤꯗ ꯍꯦꯟꯀꯠꯇꯕ, ꯑꯗꯨ ꯇꯧꯗꯕ ꯀꯥꯏꯅ꯫ ꯑꯗꯨꯒꯤꯗꯤ ꯑꯗꯨꯝ ꯂꯩꯅꯤ꯫ ꯑꯗꯨꯕꯨ ꯑꯩꯈꯣꯏ ꯃꯅꯤꯄꯨꯔꯗꯗꯤ, ꯐꯣꯔ ꯑꯦꯛꯖꯥꯝꯄꯜ, ꯅꯞꯁꯥꯒꯤ ꯆꯦꯡ ꯍꯥꯏꯔꯣ, ꯍꯣꯏ, ꯍꯣꯏ꯫ ꯔꯦꯒꯨꯂꯔ ꯇꯧ ꯇꯥꯔꯒꯁꯨ ꯃꯗꯨ ꯂꯩꯀꯥꯏ ꯑꯃꯒ ꯂꯩꯀꯥꯏ ꯃꯆꯥ ꯑꯃꯅ ꯃꯥꯒꯤ ꯐꯪꯐꯝ ꯊꯣꯛꯄ ꯐꯪꯗꯕꯒꯤ ꯏꯔꯥꯡ ꯊꯣꯛꯅꯕ ꯌꯥꯎꯔꯤ꯫ ꯃꯔꯝ ꯑꯗꯨꯅ ꯔꯦꯒꯨꯂꯔ ꯇꯧꯔꯒ ꯆꯌꯣꯜꯒꯤ ꯃꯥ ꯕꯣꯇꯜ ꯑꯅꯤꯗꯤ ꯍꯦꯟꯅ ꯂꯧꯔꯣꯏꯗꯕꯅꯤ ꯌꯨꯝꯊꯣꯡ ꯑꯃꯗ ꯍꯥꯏ ꯇꯥꯔꯒꯁꯨ ꯑꯩꯈꯣꯏ ꯃꯅꯤꯄꯨꯔꯗꯗꯤ ꯖꯦꯛ ꯁꯤꯁꯇꯦꯝ ꯍꯥꯏꯒꯗ꯭ꯔꯥ? ꯂꯧꯈꯠꯂꯛꯀꯅꯤ꯫ ꯃꯥ ꯉꯝꯅ ꯄꯨꯂꯞ ꯂꯧꯁꯤꯟꯅꯕꯁꯨ ꯑꯗꯣ ꯃꯁꯤꯗ ꯔꯥꯖ, ꯀꯩꯅꯣ, ꯑꯩꯈꯣꯏꯅ ꯇꯁꯦꯡꯕꯗꯤ ꯉꯁꯥꯏ ꯑꯩꯈꯣꯏꯅ ꯌꯨꯁꯦ, that is part of food ꯀꯣ꯫ ꯑꯗꯨꯒ ꯇꯧꯕꯇꯕꯨ ꯃꯥ ꯁꯤꯚꯤꯂꯥꯏꯁ ꯄꯤꯄꯜꯅ ꯊꯛꯀꯗꯕꯅꯤ ꯍꯥꯏꯁꯦ꯫ ꯑꯩꯁꯦ ꯏꯁꯥꯁꯦ ꯆꯥꯎꯈꯠꯂꯦ ꯈꯜꯂꯗꯤ ꯊꯛꯄꯤꯌꯨ, ꯆꯥꯎꯈꯠꯇ꯭ꯔꯦꯅ ꯈꯜꯂꯒꯗꯤ ꯊꯛꯄꯤꯒꯅꯨ ꯍꯥꯏꯁꯦ ꯌꯥꯝ ꯆꯨꯝꯃꯦꯕ꯫ ꯃꯔꯝꯗꯤ ꯀꯩꯅꯣꯗ ꯃꯉꯣꯟꯗ ꯃꯥ ꯊꯛꯄꯗ ꯅꯤꯌꯣꯝ ꯈꯔ ꯀꯟꯒꯗꯕ ꯂꯩꯔꯤꯕ꯫ ꯂꯤꯚꯔꯁꯤ ꯌꯨ ꯒ꯭ꯂꯥꯁ ꯄꯦꯛ ꯑꯃꯅ ꯑꯗꯨꯝ ꯁꯣꯟꯕ ꯉꯝꯃꯦ ꯍꯥꯏ꯫ ꯑꯗꯨ ꯂꯤꯚꯔꯁꯤ ꯃꯇꯣꯝꯇ ꯐꯖꯕꯗ ꯅꯨꯃꯤꯠ 7-8ꯅꯤ ꯆꯪꯖꯩꯗꯅ꯫ 7-8 ꯅꯤꯗꯨ ꯒꯦꯞ ꯂꯩꯔꯒ ꯊꯛꯂꯛꯑꯒꯗꯤ ꯁꯣꯛꯇ꯭ꯔꯦꯗꯅ ꯑꯃꯨꯛ꯫ 7-8 ꯅꯤꯃꯨꯛ ꯒꯦꯞ ꯂꯩꯔꯒ ꯊꯛꯑꯗꯤ ꯑꯃꯨꯛ ꯁꯣꯛꯇ꯭ꯔꯦꯗꯅ꯫ ꯑꯗꯨꯅꯦꯕ ꯆꯥꯎꯈꯠꯄ ꯂꯝꯗ ꯇꯧꯅꯔꯤꯁꯦ꯫ ꯑꯗꯒꯤꯗꯤ ꯑꯃꯅ ꯃꯣꯏꯅꯁꯨ ꯃꯣꯏꯒꯤ ꯅꯤꯌꯣꯝ ꯈꯔ ꯂꯩꯖꯔꯤꯕ꯫ ꯍꯥꯏꯗꯤ ꯍꯤꯗꯥꯛ ꯊꯛꯄꯅ ꯄꯪꯊꯛ ꯊꯛꯄ ꯅꯠꯇꯦꯕ, ꯉꯁꯥꯏ ꯍꯥꯏꯈꯤꯗꯣ꯫ ꯃꯁꯤꯅ ꯇꯣꯅꯤꯛ ꯑꯣꯏꯕꯁꯨ ꯌꯥꯏ, ꯄꯣꯏꯖꯟ ꯑꯣꯏꯕꯁꯨ ꯌꯥꯏ ꯍꯥꯏꯁꯦ꯫ ꯅꯝꯕꯔ 1ꯗ ꯑꯩꯈꯣꯏ ꯃꯐꯝ ꯃꯇꯝꯁꯤ ꯌꯦꯡꯕ ꯆꯪꯉꯤꯗꯅ꯫ ꯑꯩ ꯊꯕꯛ ꯇꯧꯒꯗꯕ ꯂꯩꯕ, ꯑꯩꯅ ꯑꯣꯐꯤꯁ ꯀꯥꯔꯝꯗꯥꯏꯗ ꯀꯩꯗꯧꯕ ꯌꯨ ꯊꯛꯇꯣꯏꯅꯣ? ꯑꯗꯩ ꯀꯩꯗꯧꯕꯒꯤ ꯄꯕ꯭ꯂꯤꯛ ꯒꯦꯗꯔꯤꯡꯗ ꯀꯩꯗꯧꯕꯒꯤ ꯊꯛꯇꯣꯏꯅꯣ? ꯑꯗꯒꯤ ꯊꯧꯗꯣꯛ ꯋꯥꯊꯣꯛ ꯑꯆꯧꯕ ꯊꯣꯛꯄꯗ ꯀꯩꯗꯧꯕꯒꯤ ꯊꯛꯇꯣꯏꯅꯣ? ꯃꯐꯝ ꯃꯇꯝ ꯍꯥꯏꯕ ꯑꯃ ꯂꯩꯗꯅ꯫ ꯑꯗꯩ ꯑꯅꯤꯁꯨꯕꯗ ꯃꯣꯏ ꯍꯥꯏꯁꯤ ꯐꯝꯃꯤꯟꯅꯕ ꯃꯤꯁꯤ ꯌꯥꯝꯅ ꯁ꯭ꯇꯦꯟꯗꯔꯗ ꯂꯩꯕ ꯃꯤ ꯐꯝꯃꯤꯟꯅꯧ ꯍꯥꯏꯕꯅꯦꯕ꯫ ꯏꯚꯟ ꯐꯝꯃꯤꯟꯅꯕ ꯃꯤꯗꯨ ꯁ꯭ꯇꯦꯟꯗꯔꯗ ꯂꯩꯕ ꯑꯩꯒꯤ ꯈꯪꯅꯖꯕꯗꯨ ꯐꯪꯗ꯭ꯔꯗꯤ ꯊꯛꯀꯅꯨ ꯍꯥꯏꯅꯦꯕ꯫ ꯑꯗꯣ ꯑꯍꯨꯝꯁꯨꯕꯗ ꯏꯟꯇꯔꯅꯦꯁꯅꯦꯜ ꯁ꯭ꯇꯦꯟꯗꯔꯗ ꯄꯦꯛꯁꯦ ꯑꯅꯤꯗꯤ ꯍꯦꯟꯅ ꯊꯛꯀꯅꯨ ꯍꯥꯏꯕꯅꯦꯕ, ꯅꯣꯠ ꯃꯣꯔ ꯗꯦꯟ ꯇꯨ꯫ ꯑꯗꯣ ꯑꯅꯤꯗꯒꯤ ꯍꯦꯟꯅ ꯊꯛꯇ꯭ꯔꯕ, ꯄꯦꯛ ꯑꯅꯤ ꯑꯅꯤ ꯊꯛꯄ ꯃꯤꯗꯨꯅ ꯍꯤꯗꯥꯛ ꯊꯛꯄꯗꯗꯤ ꯁꯣꯛꯁꯨ ꯁꯣꯛꯑꯔꯣꯏ, ꯃꯁꯥꯁꯨ ꯌꯥꯝ ꯐꯔꯅꯤ, ꯍꯦꯜꯊꯇꯅꯦꯕ꯫ ꯄ꯭ꯔꯤꯊꯤꯕꯤꯒꯤ ꯑꯐꯥꯎ ꯑꯐꯥꯎꯕ ꯌꯨꯅꯤꯚꯔꯁꯤꯇꯤ ꯃꯌꯥꯝꯅ ꯃꯣꯏ ꯐꯥꯏꯟꯗꯤꯡꯁ ꯄꯤꯔꯤꯁꯦ꯫ ꯏꯚꯟ ꯃꯁꯤꯅ ꯀꯣꯂꯦꯁꯇ꯭ꯔꯣꯜ ꯍꯟꯊꯍꯜꯂꯤ, ꯑꯗꯒꯤ BP ꯑꯗꯨ ꯇꯧꯍꯜꯂꯤ, ꯑꯗꯒꯤ ꯑꯜꯖꯥꯏꯃꯔ ꯐꯍꯜꯂꯤ ꯀꯥꯏꯅ ꯂꯣꯏ ꯄꯤꯔꯤꯁꯤꯡꯁꯦ ꯁꯤꯖꯤꯟꯅꯕꯗ ꯂꯩꯔꯦ꯫ ꯑꯗꯨꯅꯗꯤ ꯑꯩꯅ ꯁꯨꯝ ꯈꯟꯖꯕꯗ ꯑꯩꯈꯣꯏꯒꯤ ꯃꯤꯌꯥꯝꯁꯤꯡꯁꯤꯗ ꯑꯩꯈꯣꯏꯅ ꯌꯨ ꯊꯛꯄ ꯊꯤꯡꯕꯅꯤ, ꯌꯨ ꯊꯛꯄꯗꯤ ꯇꯝꯕꯤꯗ꯭ꯔꯤꯕ꯫ ꯑꯣꯀꯦ꯫ ꯑꯩꯈꯣꯏ ꯐ꯭ꯔꯣꯝ ꯗ ꯚꯦꯔꯤ ꯕꯤꯒꯤꯅꯤꯡ ꯑꯩꯈꯣꯏ ꯌꯨ ꯊꯛꯄ ꯇꯝꯕꯤꯗ꯭ꯔꯤꯕ꯫ ꯁꯦ ꯃꯄꯥ ꯑꯃꯅ ꯃꯆꯥꯁꯤꯡꯗꯨꯗ, "ꯏꯆꯥꯆꯥ, ꯅꯣꯏ ꯍꯟꯗꯛꯀꯤ ꯑꯩꯅ ꯅꯣꯏꯒꯤ ꯑꯣꯏꯅ, ꯏꯆꯥꯅꯨꯄꯥ ꯑꯍꯟꯁꯤꯒꯤꯅ ꯊꯥꯁꯤꯒꯤ ꯑꯣꯏꯅ ꯀꯣꯇꯥ ꯑꯅꯤꯔꯛ ꯂꯩ꯫ ꯊꯥ ꯑꯃꯗ ꯅꯪ ꯌꯨ ꯑꯅꯤꯔꯛ ꯑꯅꯤꯔꯛ ꯊꯛꯄ ꯌꯥꯅꯤ꯫ ꯏꯆꯥꯅꯨꯄꯥ ꯑꯇꯣꯝꯕꯁꯤꯅ ꯊꯥ ꯑꯃꯗ ꯑꯃꯗꯩ ꯍꯦꯟꯅ ꯊꯛ ꯌꯥꯔꯣꯏ"꯫ ꯂꯩꯗꯅ ꯋꯥꯔꯤꯁꯦ꯫ ꯊꯛꯄ ꯃꯇꯝꯗ ꯍꯧꯖꯤꯛꯀꯤ ꯅꯤꯌꯣꯝꯒꯁꯦ ꯍꯥꯏꯔꯒ ꯐ꯭ꯔꯤ ꯊꯥꯗꯣꯛꯄ꯫ ꯑꯗ ꯑꯉꯥꯡꯗꯨ ꯊꯛꯂꯛꯄ ꯃꯇꯝꯗ ꯅꯤꯌꯣꯝꯗꯨ ꯁꯨꯝ ꯏꯟꯅꯈ꯭ꯔꯗꯤ, ꯃꯗꯨꯒꯤꯗꯨ ꯁꯨꯝ ꯅꯤꯌꯣꯝ ꯇꯧꯅꯔꯛꯇꯅ ꯃꯌꯥꯝꯁꯨ ꯁꯨꯝ ꯅꯤꯌꯣꯝ ꯇꯧꯅꯕ, ꯑꯗꯨꯅꯦꯕ ꯆꯥꯎꯈꯠꯄ ꯂꯝ ꯇꯧꯔꯤꯁꯦ꯫ ꯑꯁꯤꯒꯨꯝꯕ ꯃꯤꯅ ꯀ꯭ꯋꯥ ꯆꯥꯖꯔꯁꯨ ꯀ꯭ꯋꯥꯁꯤ ꯃꯄꯨꯝ ꯆꯥꯗꯦꯕ꯫ ꯇꯪꯈꯥꯏ ꯆꯥꯔꯒ ꯇꯪꯈꯥꯏ ꯑꯃ ꯊꯝꯃꯦꯕ꯫ ꯅꯣꯡꯃꯗ ꯀ꯭ꯋꯥ ꯃꯔꯤ ꯆꯥ ꯇꯥꯔꯗꯤ ꯀ꯭ꯋꯥ ꯑꯅꯤ ꯑꯗꯨꯝ ꯇꯤꯡꯉꯤꯅ꯫ ꯃꯤꯅ ꯌꯦꯡꯕꯗꯁꯨ ꯐꯖꯩꯅ ꯈꯤꯇꯪ ꯎꯝꯕꯅꯤꯅꯀꯣ꯫ ꯍꯥꯏꯗꯤ ꯆꯠꯅꯕꯤ ꯑꯃ ꯑꯩꯈꯣꯏꯅ ꯇꯝꯕꯤꯕ ꯍꯥꯏꯗꯣ, ꯊꯤꯡꯁꯨ ꯊꯤꯡꯁꯤ ꯌꯥꯗ꯭ꯔꯕꯅꯤꯅ ꯇꯝꯁꯨ ꯇꯝꯕꯤꯕ ꯆꯪꯉꯦꯕ꯫ ꯑꯣꯀꯦ꯫ ꯑꯗꯨꯅ ꯍꯥꯟꯅꯒꯤ ꯃꯤꯔꯣꯟ ꯑꯩꯈꯣꯏꯒꯤ ꯀꯔꯤ ꯍꯥꯏꯇꯥꯔꯦ, ꯃꯁꯤꯗ ꯌꯥꯝꯅ ꯏꯟꯇꯣꯛꯁꯤꯀꯦꯁꯟ ꯋꯥꯡꯕ ꯈꯣꯠꯄ, ꯑꯗꯒꯤ ꯃꯥꯒꯤ ꯍꯦꯜꯊ ꯍꯖꯥꯔꯗ ꯑꯣꯏꯔꯛꯄ ꯈꯣꯠꯂꯛꯄ, ꯁꯣꯛꯆꯜꯂꯕ ꯅꯠꯇꯕ ꯑꯅꯧꯕ ꯃꯌꯥꯝ ꯊꯥꯒꯠꯂꯛꯏꯕ꯫ ꯑꯅꯧꯕ ꯃꯌꯥꯝ ꯊꯥꯒꯠꯂꯛꯏꯕ꯫ ꯑꯅꯧꯕ ꯑꯇꯩꯁꯨ ꯊꯥꯒꯠꯂꯛꯈꯤꯅꯦꯕ꯫ ꯑꯗꯨꯃꯥꯏꯅ ꯊꯥꯒꯠꯂꯛꯀꯗꯕ ꯃꯌꯥꯝꯁꯤꯡꯗꯨꯗ ꯃꯥꯒꯤ ꯀꯃꯥꯏꯅ ꯊꯛꯀꯅꯤꯁꯦ ꯈꯪꯍꯟꯕꯗ ꯐꯅꯌꯥꯝꯅ ꯀꯟꯅꯦ ꯈꯜꯂꯦ ꯆꯥꯡꯁꯦ꯫ ꯑꯗꯨꯅ ꯑꯩ ꯁꯨꯝ ꯈꯟꯖꯕꯗ, ꯁꯣꯁꯦꯜ ꯏꯝꯄꯦꯛꯇꯤ ꯐꯖꯅ ꯊꯛꯇ꯭ꯔꯒꯗꯤ ꯐꯔꯔꯣꯏ꯫ ꯑꯩ ꯅꯨꯄꯤ ꯑꯉꯥꯡ, ꯅꯨꯄꯤꯁꯤꯡꯅ, 1991ꯒꯤ ꯅꯨꯄꯤ ꯃꯌꯥꯝꯅ ꯍꯧꯔꯒ ꯊꯤꯡꯉꯤꯗꯨ ꯑꯇꯩ ꯅꯠꯇꯦꯕ, ꯌꯨꯝꯗ ꯈꯥꯡꯕ ꯉꯝꯃꯛꯇ꯭ꯔꯕꯅꯦꯕ ꯅꯨꯄꯤ ꯃꯌꯥꯝꯁꯦ꯫ ꯑꯗꯨꯅꯕꯨ ꯊꯑꯣꯏꯅ ꯊꯤꯡꯉꯤꯅꯦꯕ꯫ ꯑꯗꯨꯒꯤ ꯁꯣꯁꯦꯜ ꯏꯝꯄꯦꯛꯇꯨ ꯌꯦꯡꯉꯨꯗꯅꯀꯣ꯫ ꯑꯗꯨꯅ ꯑꯗꯨꯒꯤ ꯄꯣꯠꯇꯨ ꯂꯩꯕꯅꯤꯅ ꯍꯧꯖꯤꯛꯁꯨ ꯐꯖꯅ ꯃꯥꯒꯤ ꯀꯟꯇ꯭ꯔꯣꯜ ꯑꯃ ꯌꯥꯎꯗ꯭ꯔꯗꯤ, ꯑꯩꯈꯣꯏꯅ ꯄ꯭ꯔꯣꯍꯤꯕꯤꯁꯟꯁꯦ ꯂꯤꯐ ꯇꯧꯕꯗ ꯀꯟꯇ꯭ꯔꯣꯜ ꯌꯥꯎꯗ꯭ꯔꯗꯤ, ꯃꯤꯖꯣꯔꯥꯝꯒꯤ ꯑꯗꯨꯃꯥꯏꯅ ꯀꯟꯇ꯭ꯔꯣꯜ ꯇꯧꯕ ꯍꯥꯏꯁꯦ꯫ ꯑꯗ ꯉꯁꯥꯏꯒꯤ ꯑꯩꯈꯣꯏꯒꯤ ꯀꯗꯥꯒꯤ ꯍꯥꯏꯕꯤꯁꯤꯁꯨ ꯌꯥꯝ ꯆꯨꯝꯃꯦꯕ꯫ ꯇꯁꯦꯡꯅ ꯄ꯭ꯔꯣꯍꯤꯕꯤꯁꯟ ꯇꯧꯒꯦꯗꯤ, ꯅꯤꯌꯣꯝ ꯆꯨꯝꯅ ꯄ꯭ꯔꯣꯍꯤꯕꯤꯁꯟ ꯇꯧꯔꯗꯤ ꯊꯤꯡꯕ ꯀꯩꯗꯧ ꯉꯝꯃꯣꯏꯗꯣꯏꯅꯣ? ꯍꯣꯜ ꯗ ꯁꯄ꯭ꯂꯥꯏ ꯃꯌꯥꯝꯁꯤ ꯂꯣꯏ ꯊꯥꯗꯠꯂꯗꯤ ꯀꯥꯏꯗ ꯂꯥꯛꯇꯣꯏꯅꯣ? ꯁꯄ꯭ꯂꯥꯏꯗꯨ ꯊꯤꯡꯉꯤꯕ ꯑꯦꯖꯦꯟꯁꯤꯁꯤꯡꯗꯨꯅ ꯊꯤꯡꯉꯤꯅꯤ ꯍꯥꯏꯔꯒ ꯄꯩꯁꯥ ꯆꯥꯔꯒ ꯊꯥꯗꯣꯔꯛꯑꯒꯗꯤ ꯄꯩꯁꯥꯗꯨ ꯃꯣꯏꯅ ꯑꯣꯏꯅ ꯐꯪꯍꯧꯋꯤꯗꯅ꯫ ꯁꯥꯡꯈ꯭ꯔꯕ ꯆꯍꯤ ꯀꯌꯥꯁꯤꯡꯁꯤꯗ, ꯅꯤꯌꯔꯂꯤ 3 ꯗꯤꯀꯦꯠꯁꯤꯗ ꯃꯣꯏꯅ ꯐꯪꯉꯝꯗꯕ ꯄꯩꯁꯥ ꯃꯌꯥꯝꯗꯨ ꯌꯦꯡꯕꯤꯌꯨꯗꯅ꯫ ꯉꯁꯥꯏꯒꯤ ꯑꯣꯖꯥ ꯆꯤꯡꯂꯦꯟꯅꯒ ꯍꯥꯏꯕ ꯃꯥꯐꯤꯌꯥ ꯀꯥꯡꯕꯨꯁꯤꯡꯗꯨꯅꯒ ꯐꯪꯒꯗꯕ ꯃꯌꯥꯝꯁꯤ ꯌꯦꯡꯕꯤꯌꯨꯗꯅ꯫ ꯑꯗꯨꯒꯤ ꯃꯍꯨꯠꯇ ꯑꯗꯨ ꯇꯧꯔꯗꯤ ꯐꯒꯗ꯭ꯔꯥ ꯀꯥꯏꯅ ꯍꯥꯏꯕꯒꯤ ꯋꯥꯅꯦꯕ꯫ ꯑꯗꯨꯒ ꯁꯣꯁꯦꯜ ꯏꯝꯄꯦꯛꯇꯤ ꯌꯥꯝ ꯆꯥꯎꯅ ꯂꯩꯅꯤ, ꯗꯣꯃꯦꯁꯇꯤꯛ ꯚꯥꯏꯑꯣꯂꯦꯟꯁ ꯋꯥꯡꯈꯠꯂꯛꯀꯅꯤ, ꯍꯦꯜꯊ ꯍꯖꯥꯔꯗ ꯑꯣꯏꯔꯛꯀꯅꯤ ꯀꯣ꯫ ꯑꯗꯨꯒꯨꯝꯕꯒꯤꯗꯤ ꯌꯥꯝꯅ ꯍꯦꯟꯅ ꯆꯥꯎꯅ ꯂꯩꯅꯤ꯫ ꯑꯗꯨꯅ ꯑꯩꯅ ꯊꯝꯖꯅꯤꯡꯕꯗ, ꯊꯤꯡꯕꯨ ꯊꯤꯡꯉꯁꯨ, ꯊꯤꯡꯕꯨ ꯊꯤꯡꯗ꯭ꯔꯁꯨ, ꯑꯗꯨꯒ ꯌꯨꯁꯤ ꯀꯃꯥꯏꯅ ꯊꯛꯀꯗꯒꯦ ꯍꯥꯏꯁꯦ, ꯁꯤꯒꯤꯁꯤꯃꯗꯤ ꯈꯪꯍꯟꯕ ꯌꯥꯝ ꯊꯤꯅ ꯆꯪꯉꯦꯕ꯫ ꯃꯁꯤ ꯆꯥꯎꯈꯠꯄ ꯂꯝꯒꯤ ꯃꯤ ꯂꯣꯏꯅꯃꯛꯅ ꯈꯪꯕ ꯄꯣꯠ ꯑꯃꯅꯦꯕ꯫ ꯑꯩꯈꯣꯏꯒꯤꯅ ꯃꯦꯛꯁꯤꯃꯝ ꯈꯪꯗꯕꯅꯦꯕ꯫ ꯑꯩꯈꯣꯏꯗꯤ ꯂꯤꯛꯂꯤꯗꯨ ꯂꯣꯏꯁꯤꯟꯗ꯭ꯔꯤ ꯐꯥꯎꯕ ꯃꯤꯅ ꯇꯧꯖꯔꯣꯏ ꯍꯥꯏꯔꯁꯨ, ꯑꯩ ꯒꯤꯂꯥꯁꯇꯨ ꯎꯞꯁꯜꯂ ꯊꯝꯃ ꯐꯥꯎꯕ, "ꯀꯩꯗꯧꯕꯩ ꯎꯞꯁꯟꯗꯣꯏꯅꯣ?" ꯍꯥꯡꯗꯣꯛ ꯍꯩꯔꯤꯅꯦꯕ꯫ ꯁꯤꯒꯨꯝꯕꯒꯤ ꯄꯣꯠ ꯑꯃ ꯂꯩꯕꯅꯤꯅ, ꯑꯩꯗꯤ ꯇꯝꯕꯤꯁꯦꯁꯤ ꯂꯩ, ꯍꯩꯍꯟꯁꯦꯁꯤ ꯂꯩ꯫ ꯑꯣꯀꯦ, ꯄ꯭ꯔꯣꯍꯤꯕꯤꯠ ꯇꯧꯕ ꯇꯧꯔꯁꯨ, ꯇꯧꯕ ꯇꯧꯗ꯭ꯔꯒꯁꯨ, ꯀꯦꯁ ꯑꯅꯤꯃꯛꯇ ꯊꯥꯗꯣꯛꯄ ꯇꯥꯔꯒꯁꯨ, ꯂꯤꯐ ꯇꯧꯈꯤꯕ ꯇꯥꯔꯒꯁꯨ, ꯂꯩꯕ ꯇꯥꯔꯒꯁꯨ, ꯌꯨ ꯊꯛꯄ ꯍꯩꯍꯟꯕ ꯑꯃꯗꯤ ꯃꯊꯧ ꯇꯥꯔꯤ꯫ ꯍꯩꯇ꯭ꯔꯒꯗꯤ ꯂꯤꯐ ꯇꯧꯔꯕ ꯃꯇꯨꯡꯗ ꯑꯣꯏꯔꯛꯀꯗꯕ ꯏꯝꯄꯦꯛꯇꯨꯅ ꯍꯦꯟꯅ ꯆꯥꯎꯔꯒꯅꯤ꯫ ꯑꯗꯨꯒ ꯍꯧꯖꯤꯛꯁꯨ ꯑꯗꯨꯝ ꯄ꯭ꯔꯣꯍꯤꯕꯤꯁꯟ ꯇꯧꯅ ꯇꯧꯅ ꯊꯛꯄꯗꯣ ꯍꯩꯇ꯭ꯔꯕꯅꯤꯅ, ꯉꯁꯤ ꯑꯣꯖꯥ ꯆꯤꯡꯂꯦꯟ ꯇꯥꯛꯄꯤꯈꯤꯕꯗ ꯌꯥꯝ ꯐꯕ ꯅꯨꯃꯤꯠ ꯑꯃꯅꯤ꯫ ꯑꯌꯥꯝꯕ ꯂꯩꯀꯥꯏꯁꯤꯡꯗ ꯉꯁꯤꯁꯤ ꯑꯩꯈꯣꯏꯒꯤ ꯑꯉꯥꯡꯒꯤ ꯖꯩꯒꯒꯤ ꯄ꯭ꯔꯣꯒ꯭ꯔꯥꯝ ꯃꯌꯥꯝ ꯂꯩ ꯍꯥꯏ, ꯖꯩꯒ ꯃꯌꯥꯝꯁꯤ ꯌꯨ ꯌꯥꯎꯗꯕ ꯑꯝꯇ ꯌꯥꯎꯔꯣꯏꯗꯣꯏꯅꯤ꯫ ꯑꯗꯨꯃꯥꯏꯅ ꯇꯧꯗꯅ ꯁꯣꯁꯇꯤꯗꯁꯨ ꯌꯨ ꯌꯥꯎꯗꯕꯁꯤ ꯂꯨꯍꯣꯡꯕꯗꯁꯨ꯫ ꯂꯨꯍꯣꯡꯕꯗꯁꯨ ꯂꯣꯏ ꯌꯥꯎꯗꯣꯏꯅꯤ꯫ ꯑꯗꯨꯅ ꯑꯩꯈꯣꯏꯒꯤ ꯄꯣꯂꯣꯏꯕꯗꯁꯨ꯫ ꯄꯣꯂꯣꯏꯕꯗꯁꯨ꯫ ꯑꯩꯈꯣꯏ ꯁꯣꯁꯤꯌꯦꯜ ꯐꯦꯕ꯭ꯔꯤꯛꯁꯤꯗ, ꯑꯩꯈꯣꯏꯒꯤ ꯂꯩꯔꯤꯕ ꯃꯅꯤꯄꯨꯔꯒꯤ ꯁꯣꯁꯤꯌꯦꯜ ꯐꯦꯕ꯭ꯔꯤꯛꯁꯤꯗ ꯌꯨꯁꯤꯅ ꯉꯁꯥꯏꯒꯤ ꯆꯪꯗꯕ ꯌꯥꯗꯕ ꯄꯣꯠ ꯑꯃ ꯑꯣꯏꯁꯜꯂꯛꯄꯒꯤ ꯃꯑꯣꯡꯗ ꯇꯧꯔꯛꯑꯕꯅꯤꯅ, ꯍꯧꯖꯤꯛ ꯂꯤꯐ ꯇꯧꯗꯅ ꯊꯝꯗ ꯇꯥꯔꯒꯁꯨ ꯑꯗꯨꯝ ꯊꯛꯇꯣꯔꯤ, ꯂꯤꯐ ꯇꯧꯈꯤ ꯇꯥꯔꯒꯁꯨ ꯑꯗꯨꯃꯛ ꯊꯛꯇꯣꯔꯤ ꯍꯥꯏꯕꯒꯤ ꯄꯣꯠꯁꯝ ꯂꯥꯛꯇꯣꯔꯤ꯫ ꯑꯗꯨꯒ ꯂꯤꯐ ꯇꯧꯗ꯭ꯔꯒꯗꯤ ꯉꯁꯥꯏꯒꯤ ꯃꯥꯐꯤꯌꯥꯅ ꯂꯥꯟꯅ ꯐꯠꯇꯕ ꯑꯦꯗꯜꯇꯔꯦꯇꯦꯗ ꯌꯨ ꯄꯤꯁꯟꯕ, ꯑꯗꯨꯗꯒꯤ ꯃꯤꯁꯤ ꯃꯤꯅꯥ ꯌꯥꯎꯕ, ꯑꯗꯨꯒ ꯃꯈꯣꯏꯅ ꯑꯃꯨꯛ ꯁꯦꯟ ꯇꯥꯟꯖꯕ, ꯁꯦꯟꯗꯨꯅ ꯒꯚꯔꯟꯃꯦꯟꯠꯀꯤ ꯁꯦꯡꯒꯥꯎꯗ ꯆꯠꯂꯒ ꯃꯤꯌꯥꯝꯒꯤꯗꯃꯛꯇ ꯌꯥꯏꯐꯅꯕ ꯇꯧꯔꯛꯀꯗꯕꯗꯨ ꯆꯠꯇꯕꯒꯤ ꯌꯥꯝ ꯆꯥꯎꯕ ꯑꯍꯣꯕ ꯑꯃꯁꯨ ꯎꯔꯤ ꯍꯧꯖꯤꯛ ꯂꯩꯔꯤꯕ ꯁꯤꯁꯇꯦꯝ ꯃꯑꯣꯡ ꯑꯁꯤꯗꯗꯤ꯫ ꯑꯁꯤꯗ ꯑꯩꯅ ꯑꯝꯇꯪ ꯑꯣꯀꯦ, ꯑꯣꯖꯥ, ꯍꯥꯏꯕꯤꯌꯨ꯫ ꯑꯩꯈꯣꯏꯒꯤ ꯌꯨꯁꯦ ꯑꯩꯈꯣꯏꯒꯤ ꯌꯦꯜꯍꯧꯃꯤꯒꯤ ꯑꯣꯏꯅ ꯁꯥꯒꯣꯟꯅꯖꯔꯒ ꯂꯥꯛꯆꯔꯕ ꯄꯣꯠ ꯑꯃꯅꯤꯗꯅ꯫ ꯌꯨ ꯊꯛꯇꯕ ꯑꯩꯈꯣꯏꯒꯤ ꯐꯨꯔꯨꯞ ꯂꯩꯔꯝ ꯄꯣꯟꯇꯦꯕ꯫ ꯑꯗ ꯃꯇꯝꯗꯨꯗ ꯌꯨ ꯊꯛꯄ ꯍꯩꯌꯦꯕ꯫ ꯀꯃꯥꯏꯅ ꯍꯩꯒꯦꯗ, ꯌꯨꯊꯛ ꯌꯨꯈꯟ ꯀꯥꯏꯅ ꯂꯩꯌꯦꯕ꯫ ꯌꯨꯊꯛ ꯅꯥꯏꯅ ꯊꯛꯄ, ꯌꯨꯈꯟ ꯂꯩꯕ ꯀꯥꯏꯅ ꯃꯣꯏ ꯕꯦꯕꯥꯔ ꯍꯥꯏꯇꯥꯔꯦꯅꯦ꯫ ꯑꯗꯨ ꯃꯇꯝ ꯅꯥꯏꯅ ꯊꯛꯄ ꯀꯥꯏꯁꯦ ꯂꯩꯕ, ꯑꯗꯨꯒꯤ ꯑꯩꯈꯣꯏꯗ ꯌꯥꯝ ꯐꯖꯕ ꯅꯤꯌꯣꯝ ꯌꯥꯝ ꯂꯩꯖꯔꯝꯃꯤ ꯍꯥꯏꯕ꯫ ꯑꯗꯨꯅ ꯊꯥꯏꯅ ꯂꯣꯏꯅꯃꯛ ꯕꯩꯁꯅꯕꯤꯖꯝ ꯂꯥꯛꯇ꯭ꯔꯤꯉꯩ ꯃꯃꯥꯡꯗ ꯐꯅ ꯌꯥꯝ ꯊꯛꯑꯁꯨ ꯗꯣꯃꯦꯁꯇꯤꯛ ꯚꯥꯏꯑꯣꯂꯦꯟꯁꯁꯨ ꯂꯩꯇꯦ, ꯃꯁꯥꯁꯨ ꯐꯠꯇꯕ ꯑꯝꯇ ꯌꯥꯎꯗꯦꯅ꯫ ꯆꯍꯤ 100 ꯃꯌꯥ ꯄꯨꯟꯁꯤ ꯉꯥꯛꯇꯅꯤ, ꯂꯤꯚꯔ ꯅꯥꯕꯁꯨ ꯑꯝꯇ ꯌꯥꯎꯗꯦꯅꯀꯣ꯫ ꯑꯗꯨ because of ꯗꯦꯠ ꯉꯁꯥꯏꯒꯤ ꯃꯥꯒꯤ ꯄ꯭ꯔꯤꯟꯁꯤꯄꯜ ꯑꯗꯒꯤ ꯃꯥꯒꯤ ꯗꯤꯁꯤꯄ꯭ꯂꯤꯟꯗꯨꯅꯦꯕ꯫ ꯑꯗꯣ ꯉꯁꯤꯅ ꯃꯗꯨꯒꯤ ꯄꯣꯠꯇꯨ ꯂꯣꯏ ꯃꯥꯡꯈꯤꯕꯗꯨꯅꯦꯕ꯫ ꯑꯗꯨꯗꯅꯦ ꯑꯩꯅꯕ ꯃꯁꯤ ꯇꯝꯕꯤꯕ ꯆꯪꯉꯕ꯭ꯔꯥ ꯀꯥꯏꯅ ꯍꯥꯏꯖꯔꯤꯁꯦ꯫ ꯑꯣꯀꯦ, ꯇꯝꯕꯤꯕ ꯆꯪꯉꯕ꯭ꯔꯥ ꯍꯥꯏꯕꯒꯤ ꯀꯣꯏꯁꯟꯗꯤ ꯂꯩꯔꯤ꯫ ꯑꯗꯨ ꯁ꯭ꯋꯥꯏꯁꯤꯗ ꯄ꯭ꯔꯣꯍꯤꯕꯤꯁꯟꯁꯦ ꯅꯤꯡꯊꯤꯅ ꯑꯃꯨꯛꯇꯪ ꯃꯍꯥꯎ ꯇꯪꯕ ꯑꯃꯗꯤ ꯃꯊꯧ ꯇꯥꯔꯤ, ꯅꯤꯡꯊꯤꯅ ꯊꯤꯡꯕ ꯑꯃ, ꯊꯤꯡꯗꯤ ꯊꯤꯡꯗ꯭ꯔꯤꯕꯅꯤꯅ ꯃꯗꯨꯅꯁꯨ ꯑꯣꯏꯕ ꯌꯥꯏ ꯉꯁꯥꯏ ꯃꯥꯐꯤꯌꯥꯅꯆꯤꯡꯕ ꯃꯌꯥꯝ ꯊꯣꯛꯏꯁꯦ꯫ ꯑꯗꯨꯕꯨ ꯁ꯭ꯋꯥꯏꯁꯤꯗ ꯂꯤꯒꯦꯂꯥꯏꯁ ꯇꯧ ꯇꯥꯔꯒꯗꯤ ꯉꯁꯥꯏꯒꯤ ꯁ꯭ꯇꯦꯠꯀꯤ ꯏꯀꯣꯅꯣꯃꯤꯗ ꯀꯥꯟꯅꯒꯗꯕ, ꯃꯥꯐꯤꯌꯥ ꯂꯩꯇ꯭ꯔꯦ ꯈꯜꯂꯁꯤ, ꯊꯤꯡꯕꯨ ꯊꯤꯡꯉꯦ ꯈꯜꯂꯁꯤ, ꯍꯧꯖꯤꯛ ꯂꯩꯔꯤꯕ ꯁꯣꯁꯦꯜ ꯁ꯭ꯇ꯭ꯔꯛꯆꯔ, ꯉꯁꯥꯏꯒꯤ ꯀꯨꯝꯍꯩ ꯐꯤꯌꯣꯡ, ꯑꯩꯈꯣꯏꯒꯤ ꯑꯦꯅꯤ ꯊꯣꯛꯂꯛꯄ, ꯐꯣꯔ ꯑꯦꯛꯖꯥꯝꯄꯜ, ꯉꯁꯤ ꯋꯥꯔꯜ ꯀꯞꯅꯤ, ꯋꯥꯔꯜ ꯀꯞꯁꯤ ꯌꯦꯡꯅ ꯌꯦꯡꯅ ꯁꯤꯖꯤꯟꯅꯉꯝꯗꯕ ꯕꯤꯌꯔ, ꯁꯤꯖꯤꯟꯅꯉꯝꯗꯕ ꯌꯨꯁꯨ ꯄꯔꯂꯣꯏꯗꯅꯤ ꯍꯥꯏꯇꯥꯔꯦ꯫ ꯑꯣꯖꯥ ꯄ꯭ꯔꯤꯌꯣꯗ ꯂꯥꯛꯆꯒꯦ, ꯀꯔꯤ ꯍꯥꯏꯕꯅꯤ ꯑꯣꯖꯥꯗ? ꯁ꯭ꯋꯥꯏꯁꯤꯗ ꯑꯩꯈꯣꯏꯅ ꯊꯝꯅꯤꯡꯕꯗꯤ ꯉꯁꯥꯏꯒꯤ ꯈꯨꯗꯤꯡꯃꯛꯁꯦ ꯊꯣꯛꯏꯕ ꯊꯧꯗꯣꯛ ꯋꯥꯊꯣꯛꯁꯤꯡꯁꯤ ꯅꯤꯁꯥꯗꯒꯤ ꯉꯥꯛꯇꯅꯤ ꯍꯥꯏꯇꯥꯔꯦ꯫ ꯇꯧꯕꯇꯕꯨ ꯊꯣꯛꯏꯕ ꯅꯤꯁꯥꯗꯒꯤ ꯂꯥꯛꯏꯕ ꯄꯣꯠꯁꯤꯡꯁꯤꯗꯩꯗ ꯑꯩꯈꯣꯏꯅ ꯉꯁꯥꯏꯒꯤ ꯂꯤꯀꯔ ꯄ꯭ꯔꯣꯍꯤꯕꯤꯁꯟ ꯑꯦꯛꯁꯤ ꯐꯖꯅ ꯃꯄꯨꯡ ꯐꯥꯅ ꯆꯠꯅꯍꯜꯂꯛꯄꯒꯤ ꯄꯣꯠꯁꯤꯃ ꯂꯩꯔꯒꯗꯤ, ꯃꯁꯤꯒꯤ ꯄꯣꯠꯁꯤꯗꯩꯗ ꯑꯩꯈꯣꯏꯅ ꯑꯃꯨꯛꯇꯪ ꯃꯤꯠꯌꯦꯡ ꯑꯃꯨꯛꯇꯪ ꯊꯝꯍꯟꯅꯤꯡꯕ꯫ ꯑꯗꯨꯒ ꯑꯩꯅ ꯊꯝꯖꯅꯤꯡꯉꯤꯕꯗꯤ ꯉꯁꯥꯏꯒꯤ ꯑꯩꯈꯣꯏꯅ ꯍꯧꯖꯤꯛ ꯂꯩꯔꯤꯕ ꯄꯣꯠꯁꯤꯡꯁꯤꯗꯩꯗ ꯑꯩꯈꯣꯏ ꯂꯤꯀꯔ ꯄ꯭ꯔꯣꯍꯤꯕꯤꯁꯟ ꯑꯦꯛꯁꯤ ꯄꯨꯔꯥ ꯃꯥꯁꯤ ꯕꯦꯟ ꯂꯧꯊꯣꯛꯈ꯭ꯔꯦꯅ ꯈꯜꯂꯒꯁꯨ, ꯃꯁꯤꯅ ꯑꯩꯈꯣꯏꯒꯤ ꯄꯨꯡꯊꯤꯡ ꯊꯤꯡꯊꯗꯅ ꯃꯥꯁꯤ ꯑꯩꯈꯣꯏꯒꯤ ꯑꯆꯨꯝꯕ, ꯑꯩꯈꯣꯏꯒꯤ ꯑꯐꯕ ꯌꯨ ꯑꯃꯅꯤ ꯍꯥꯏꯗꯅ ꯊꯥꯗꯣꯛꯅꯅꯕꯒꯤ ꯄꯣꯠ ꯑꯃꯈꯛ ꯇꯧꯔꯛꯑꯒꯁꯨ, ꯃꯁꯤꯒꯤ ꯄꯣꯠꯁꯤꯅ ꯀꯗꯥꯏꯐꯥꯎ ꯌꯧꯅ ꯑꯩꯈꯣꯏꯗ ꯀꯥꯟꯅꯕ ꯄꯤꯔꯛꯀꯗꯣꯏꯅꯣ ꯍꯥꯏꯕ ꯑꯃꯈꯛ ꯑꯩꯈꯣꯏ ꯌꯦꯡꯗꯕ ꯌꯥꯔꯣꯏꯕ꯫ ꯑꯗꯨ ꯑꯣꯏꯇꯥꯔꯒꯗꯤ ꯁꯤꯒꯤ ꯃꯇꯥꯡꯁꯤꯗꯅꯦꯕ ꯑꯩꯈꯣꯏꯗ ꯌꯥꯝꯅ ꯑꯔꯨꯕ ꯄ꯭ꯔꯣꯕ꯭ꯂꯦꯝ ꯑꯃꯈꯛ ꯂꯥꯛꯀꯗ꯭ꯔꯥ ꯍꯥꯏꯅ ꯑꯩꯈꯣꯏꯅ ꯆꯤꯡꯅꯖꯔꯤꯕ ꯄꯣꯠꯁꯦ꯫ ꯃꯔꯝꯗꯤ ꯀꯩꯒꯤꯅꯣ ꯍꯥꯏꯗꯤ ꯉꯁꯥꯏꯒꯤ ꯍꯧꯖꯤꯛ ꯕꯦꯟ ꯂꯩꯅ ꯂꯩꯅ ꯐꯥꯎꯗ ꯃꯁꯤ ꯇꯧꯔꯤꯕꯅꯦꯕ꯫ ꯑꯗꯒꯤ ꯑꯃꯅ ꯑꯩꯅ ꯑꯃꯨꯛ ꯁꯤꯗꯩꯗ ꯈꯤꯇꯪ ꯀꯩꯅꯣ ꯇꯧꯖꯔꯀꯥꯟꯁꯤꯗ ꯁꯝꯖꯤꯟꯖꯔꯒ ꯊꯝꯖꯅꯤꯡꯕꯗ, ꯑꯩꯈꯣꯏꯒꯤ ꯃꯅꯤꯄꯨꯔꯗ ꯍꯧꯖꯤꯛ ꯏꯟꯗꯁꯇ꯭ꯔꯤ ꯃꯌꯥꯝ ꯃꯨꯠꯈ꯭ꯔꯦꯕ꯫ ꯃꯨꯠꯈ꯭ꯔꯤꯕꯁꯦ ꯃꯁꯨꯃꯥꯏꯅ ꯑꯩꯈꯣꯏꯒꯤ ꯂꯤꯀꯔꯁꯤ ꯐꯖꯅ ꯃꯄꯥꯟꯗ ꯊꯥꯗꯣꯛꯅꯕ ꯇꯧꯔꯦ ꯍꯥꯏꯔꯒꯁꯨ ꯀꯗꯥꯏꯐꯥꯎ ꯌꯧꯅ ꯁꯦꯡꯅ ꯇꯧꯗꯣꯔꯤꯕꯅꯣ ꯍꯥꯏꯕ ꯄꯣꯠ ꯑꯃꯈꯛꯁꯨ ꯁꯨꯝ ꯈꯟꯖꯕ ꯍꯥꯏꯇꯥꯔꯦ꯫ ꯑꯗꯨ ꯑꯣꯏꯔꯒꯗꯤ ꯉꯁꯥꯏꯒꯤ ꯑꯩꯈꯣꯏꯒꯤ ꯁꯤꯗꯩꯁꯤꯗꯩꯗ ꯀꯩꯅꯣꯗ ꯑꯩꯈꯣꯏꯒꯤ ꯁ꯭ꯄꯥꯏꯟ ꯃꯤꯜꯒꯨꯝꯕ ꯀꯔꯤꯒꯨꯝꯕ ꯏꯟꯗꯁꯇ꯭ꯔꯤ ꯃꯌꯥꯝ ꯑꯃ ꯑꯩꯈꯣꯏꯗ ꯃꯨꯠꯈ꯭ꯔꯤꯕ ꯁꯨꯃꯥꯏꯅ ꯁꯤꯁꯨ ꯑꯃꯨꯛ ꯃꯨꯠꯇꯣꯔꯤꯕ꯭ꯔꯥ? ꯇꯧꯔꯦꯅ ꯈꯜꯂꯒꯁꯨ꯫ ꯑꯗꯨꯅ ꯑꯩꯈꯣꯏꯗ ꯀꯗꯥꯏꯐꯥꯎ ꯌꯧꯅ ꯀꯥꯟꯅꯒꯗꯨ ꯄꯤꯔꯛꯀꯗꯣꯔꯤꯕꯅꯣ ꯍꯥꯏꯕꯅꯆꯤꯡꯕꯁꯤꯡꯁꯦ, ꯃꯁꯤ ꯑꯩꯅ ꯃꯁꯤ ꯄꯨꯝꯅꯃꯛꯁꯤ ꯊꯝꯖꯔꯀꯥꯟꯁꯤꯗꯩꯗ ꯉꯁꯥꯏꯒꯤ ꯑꯩꯅ ꯆꯨꯞꯁꯤꯟꯖꯅꯤꯡꯉꯤꯕꯗꯤ ꯉꯁꯥꯏꯒꯤ ꯂꯩꯔꯤꯕ ꯐꯤꯕꯝꯁꯤꯡꯁꯤꯗꯩꯗ ꯑꯩꯈꯣꯏꯅ ꯃꯔꯨꯑꯣꯏꯅ ꯑꯩꯗꯤ ꯑꯩꯈꯣꯏꯒꯤ ꯁꯥꯏꯠꯇꯒꯤꯗꯤ ꯂꯤꯀꯔ ꯄ꯭ꯔꯣꯍꯤꯕꯤꯁꯟ ꯑꯦꯛꯁꯦ ꯃꯁꯤ ꯐꯖꯅ ꯑꯃꯨꯛꯇꯪ ꯆꯠꯅꯍꯜꯂꯕ ꯃꯇꯨꯡꯗ, ꯑꯗꯨꯒ ꯁꯔꯀꯥꯔꯅ ꯄꯥꯝꯃꯤꯕ ꯃꯑꯣꯡꯁꯦ ꯃꯁꯤ ꯃꯌꯥꯝ ꯑꯈꯪ ꯑꯍꯩꯁꯤꯡ ꯇꯥꯟꯅꯔꯀꯥꯟꯗꯩꯗ ꯃꯗꯨ ꯇꯧꯕꯤꯕꯅ ꯍꯦꯟꯅ ꯐꯒꯗ꯭ꯔꯥ ꯍꯥꯏꯅ ꯁꯨꯃꯥꯏꯅ ꯊꯝꯅꯤꯡꯉꯤ꯫ ꯑꯗꯨ ꯅꯠꯇ꯭ꯔꯒꯗꯤ ꯉꯁꯤ ꯑꯩꯈꯣꯏꯒꯤ ꯊꯣꯛꯏꯕ ꯂꯝꯗꯝꯁꯤꯗ ꯊꯣꯛꯏꯕ ꯂꯨꯈ꯭ꯔꯥꯕꯤꯁꯤꯡꯁꯦ, ꯃꯁꯤꯗꯒꯤ ꯂꯨꯈ꯭ꯔꯥꯕꯤ ꯃꯁꯤꯡꯁꯨ ꯈꯔꯗꯤ ꯍꯟꯊꯒꯗ꯭ꯔꯥ ꯍꯥꯏꯕ ꯄꯣꯠꯇꯨꯅꯦ ꯑꯩꯅ ꯊꯝꯅꯤꯡꯉꯤꯗꯤ꯫ ꯃꯔꯨꯑꯣꯏꯅ ꯑꯩꯈꯣꯏ ꯃꯅꯤꯄꯨꯔꯗ ꯍꯧꯖꯤꯛ ꯂꯩꯔꯤꯕ ꯄꯣꯠꯁꯦ ꯑꯩꯈꯣꯏꯅ ꯐꯤꯜꯒꯤ ꯔꯤꯌꯦꯂꯤꯇꯤ, ꯑꯩꯈꯣꯏꯅ ꯐꯤꯜꯗ ꯌꯦꯡꯖꯔꯀꯥꯟꯁꯤꯗꯩꯗ ꯍꯧꯖꯤꯛ ꯊꯣꯛꯏꯕ ꯂꯨꯈ꯭ꯔꯥꯕꯤꯁꯤꯡꯁꯤ ꯇꯁꯦꯡꯅ ꯍꯥꯏꯇꯥꯔꯒꯗꯤ ꯆꯍꯤ 20ꯗꯒꯤꯅ 35 ꯐꯥꯎꯒꯤ ꯑꯣꯏꯕ ꯈꯨꯠꯁꯦꯝꯒꯤ ꯂꯨꯈ꯭ꯔꯥꯕꯤ ꯑꯃꯈꯛ ꯊꯣꯛꯏꯕ꯫ ꯃꯁꯤ ꯀꯗꯥꯏꯗꯒꯤ ꯄꯤꯔꯛꯄ ꯆꯩꯊꯦꯡꯅꯣ ꯍꯥꯏꯇꯥꯔꯒꯗꯤ ꯑꯩꯈꯣꯏꯒꯤ ꯅꯤꯁꯥꯁꯤꯗꯒꯤ ꯄꯤꯕ ꯆꯩꯊꯦꯡ ꯃꯌꯥꯝ ꯌꯥꯎꯔꯤꯕ꯫ ꯅꯤꯁꯥ ꯃꯈꯜ ꯈꯨꯗꯤꯡꯃꯛꯇꯒꯤꯅꯤ, ꯌꯨ ꯈꯛꯇꯒꯤꯁꯨ ꯅꯠꯇꯕ꯫ ꯑꯗꯨ ꯁꯤꯒꯤ ꯄꯣꯠꯁꯦ ꯃꯁꯤ ꯑꯃꯨꯛꯇꯪ ꯑꯩꯈꯣꯏꯁꯤ ꯀꯩꯅꯣꯁꯤ ꯂꯤꯒꯦꯂꯥꯏꯁ ꯇꯧꯕꯨ ꯇꯧꯔꯒꯁꯨ, ꯇꯧꯕꯨ ꯇꯧꯗ꯭ꯔꯒꯁꯨ ꯑꯃꯨꯛꯇꯪ ꯃꯄꯨꯡ ꯐꯥꯅ ꯑꯃꯨꯛꯇꯪ ꯆꯠꯍꯟꯕꯤꯌꯨ ꯁꯤꯅꯤꯗ ꯑꯩꯈꯣꯏꯅ ꯊꯝꯖꯅꯤꯡꯉꯤꯗꯤ꯫ ꯑꯗꯨ ꯊꯝꯃꯕ ꯃꯇꯨꯡꯗ ꯑꯗꯨꯒꯤ ꯍꯥꯏꯔꯤꯕ ꯄꯣꯠꯁꯤꯡꯁꯦ ꯃꯌꯥꯝꯁꯤ ꯒ꯭ꯌꯥꯟ ꯇꯥꯃꯤꯟꯅꯔꯕ ꯃꯇꯨꯡꯗꯒꯤꯗꯤ ꯀꯔꯤ ꯇꯧꯁꯤꯒꯦ ꯑꯗꯨ ꯃꯌꯥꯝꯅ ꯇꯧꯁꯦ ꯍꯥꯏꯕ ꯄꯣꯠꯇꯨꯗꯩꯗ ꯑꯩꯈꯣꯏꯁꯨ ꯌꯦꯡꯖꯒꯦꯕ꯫ ꯑꯣꯀꯦ꯫ ꯄꯣꯠꯁꯦ꯫ ꯌꯨ ꯍꯥꯏꯕꯁꯤꯁꯨ ꯑꯇꯣꯞꯄ ꯑꯩꯈꯣꯏꯒꯤ ꯗ꯭ꯔꯒꯁꯤꯡ ꯍꯥꯏꯒꯗ꯭ꯔꯥ, ꯑꯇꯣꯞꯄ ꯐꯥꯒꯠꯂꯤꯕ, ꯑꯩꯈꯣꯏ ꯍꯛꯆꯥꯡꯗ ꯁꯣꯛꯅꯤꯡꯉꯥꯏ ꯑꯣꯏꯕꯅꯤ, ꯏꯟꯇꯣꯛꯁꯤꯀꯦꯇꯤꯡ ꯑꯣꯏꯕ ꯑꯥꯏꯇꯦꯝꯁꯤꯡꯅꯤ ꯍꯥꯏꯗꯨꯅ ꯐꯥꯒꯠꯂꯤꯕ ꯗ꯭ꯔꯒ ꯇꯦꯕ꯭ꯂꯦꯠ ꯃꯌꯥꯝꯁꯤꯒꯤ ꯃꯔꯛꯇ ꯑꯩꯈꯣꯏꯒꯤ ꯌꯨꯁꯨ ꯑꯃꯅꯤ, ꯏꯟꯇꯣꯛꯁꯤꯀꯦꯇꯤꯡ ꯗ꯭ꯔꯤꯡꯛ ꯑꯅ ꯍꯥꯏꯔꯤꯕꯅꯤ꯫ ꯑꯗꯨꯒ ꯍꯥꯏꯔꯤꯕ ꯑꯦꯅꯤ ꯏꯟꯇꯣꯛꯁꯤꯀꯦꯇꯤꯡ ꯑꯦꯂꯤꯃꯦꯟꯠꯁꯤꯡꯁꯤ, ꯗ꯭ꯔꯒ ꯅꯠꯇ꯭ꯔꯒ ꯗ꯭ꯔꯤꯡꯛꯁꯤꯡꯁꯤ ꯌꯣꯟꯗꯅꯕꯁꯨ ꯏꯟꯗꯤꯌꯥꯒꯤ ꯀꯣꯟꯁꯇꯤꯇ꯭ꯌꯨꯁꯟꯒꯤ ꯑꯥꯔꯇꯤꯀꯜ ꯅꯝꯕꯔ 47ꯗ ꯑꯗꯨꯃꯛ ꯌꯥꯎꯔꯒ ꯂꯩꯖꯔꯕꯅꯤ꯫ ꯃꯁꯤ ꯁ꯭ꯇꯦꯠ ꯁ꯭ꯇꯦꯠꯅ ꯊꯤꯡꯖꯔꯣꯏ ꯍꯥꯏꯗꯨꯅ ꯁ꯭ꯇꯦꯠꯀꯤ ꯂꯤꯁꯇꯁꯨ ꯑꯃꯨꯛ ꯌꯥꯎꯔꯒ ꯂꯩꯔꯕꯅꯤ꯫ ꯁ꯭ꯋꯥꯏꯁꯤꯗ ꯑꯩꯈꯣꯏꯒꯤ ꯁ꯭ꯇꯦꯠ ꯃꯌꯥꯝ ꯑꯃꯗ ꯀꯣꯝꯊꯣꯛꯅꯔꯛꯄ ꯇꯥꯔꯒꯁꯨ ꯑꯩꯈꯣꯏ ꯃꯅꯤꯄꯨꯔꯒꯨꯝꯕ ꯑꯣꯖꯥ ꯆꯤꯡꯂꯦꯟꯁꯨ ꯊꯝꯕꯤꯔꯤ, ꯌꯥꯝꯅ ꯇꯣꯏꯕ ꯀꯨꯝꯍꯩ ꯐꯤꯌꯣꯡ ꯌꯥꯝ ꯇꯣꯏꯕ, ꯑꯗꯨꯒ ꯑꯦꯕ꯭ꯔꯤ ꯀꯨꯝꯍꯩ ꯈꯨꯗꯤꯡꯒꯤ ꯍꯥꯏꯔꯤꯕ ꯌꯨꯁꯦ ꯁꯤꯖꯤꯟꯅꯕꯅꯤꯅ, ꯉꯁꯥꯏꯒꯤ ꯊꯤꯡꯉꯣꯁꯨ ꯍꯥꯏꯕ, ꯑꯗꯨꯒ ꯊꯤꯡꯕ ꯌꯥꯔꯣꯏꯗꯕꯒꯤ ꯁꯣꯁꯤꯌꯦꯜꯒꯤ ꯁ꯭ꯇ꯭ꯔꯛꯆꯔ ꯑꯃꯁꯨ ꯂꯩꯕꯒꯤ ꯃꯃꯤ ꯇꯥꯕꯅꯤꯅ, ꯀꯣꯝꯊꯣꯛꯑꯒ ꯑꯩꯈꯣꯏ ꯏꯀꯣꯅꯣꯃꯤꯁꯨ ꯐꯔꯛꯀꯅꯤ ꯍꯥꯏꯕꯒꯤ ꯋꯥꯐꯝꯗꯤ ꯂꯩꯔꯤ꯫ ꯑꯗꯨꯕꯨ ꯁ꯭ꯋꯥꯏꯁꯤꯗ ꯃꯁꯤꯒꯤ ꯉꯁꯥꯏꯒꯤ ꯏꯀꯣꯅꯣꯃꯤ ꯀꯥꯟꯅꯕꯒꯤ ꯄꯣꯏꯟꯠꯇꯨꯗꯪ ꯌꯦꯡꯗꯕꯤꯗ ꯑꯩꯈꯣꯏ ꯁꯣꯁꯥꯏꯇꯤꯁꯤꯗ ꯃꯁꯤꯅ ꯀꯥꯟꯅꯕ ꯄꯤꯗꯣꯏꯁꯤꯕ ꯀꯗꯥꯏꯗꯅꯣ? ꯏꯟꯇꯣꯛꯁꯤꯀꯦꯇꯤꯡ ꯑꯦꯂꯤꯃꯦꯟꯠꯁꯤꯡꯅ ꯄꯤꯔꯤꯕ ꯀꯥꯟꯅꯕꯁꯤꯕꯨ ꯀꯗꯥꯏꯗ ꯑꯣꯏꯗꯣꯏꯅꯣ? ꯃꯌꯥꯝꯅꯗꯤ ꯌꯨ ꯊꯛꯄꯁꯤ ꯈꯔ ꯈꯤꯇꯪ ꯈꯤꯇꯪ ꯊꯛꯑꯒꯗꯤ ꯍꯛꯆꯥꯡ ꯐꯩꯒ ꯍꯥꯏ, ꯑꯗꯨꯕꯨ ꯀꯔꯝꯕ ꯃꯤꯑꯣꯏꯅ ꯉꯁꯤ ꯌꯨ ꯊꯛꯈ꯭ꯔꯒ ꯍꯛꯆꯥꯡ ꯐꯔꯦꯅ ꯑꯩꯈꯣꯏꯒꯤ ꯔꯦꯀꯣꯔꯗꯀ ꯐꯪꯕ, ꯄ꯭ꯔꯥꯏꯖꯀ ꯐꯪꯕ ꯃꯤ ꯂꯩꯈ꯭ꯔꯕꯒꯦ ꯍꯥꯏꯕꯒꯤ ꯀꯣꯏꯁꯟ ꯑꯃꯁꯨ ꯍꯪꯕ ꯌꯥꯔꯤ꯫ ꯑꯣꯖꯥꯁꯤꯅ ꯀꯔꯤ ꯍꯥꯏꯕꯤꯅꯤꯡꯉꯤ? ꯆꯨꯝꯃꯦ꯫ ꯑꯗꯨ ꯑꯩꯈꯣꯏꯒꯤ ꯍꯦꯜꯊ ꯑꯦꯛꯁꯄꯥꯔꯠꯁꯤꯡꯅꯁꯨ ꯇꯣꯉꯥꯟ ꯇꯣꯉꯥꯟꯕ ꯑꯣꯄꯤꯅꯤꯌꯟ ꯑꯗꯨꯝ ꯄꯤ꯫ ꯑꯗꯨꯅ ꯌꯨꯁꯤ ꯑꯣꯖꯥ ꯙꯔꯃꯤꯅ ꯍꯥꯏꯕꯗꯨꯗꯒꯤ ꯂꯧꯁꯤꯜꯂꯀꯥꯟꯗ ꯍꯤꯗꯥꯛ ꯑꯣꯏꯅ ꯁꯤꯖꯤꯟꯅꯕ ꯀꯥꯡꯕꯨꯗꯨꯒꯤꯗꯤ ꯑꯗꯨꯝ ꯐꯔꯝꯕꯁꯨ ꯌꯥꯏꯑꯕ꯫ ꯑꯣꯀꯦ꯫ ꯑꯗ ꯅꯤꯁꯥ ꯑꯣꯏꯅ ꯁꯤꯖꯤꯟꯅꯔꯛꯄꯗꯨꯗꯗꯤꯅꯦꯕ ꯄ꯭ꯔꯣꯕ꯭ꯂꯦꯝ ꯂꯥꯛꯏꯁꯦ꯫ ꯑꯣꯀꯦ꯫ ꯑꯗꯨꯅ ꯃꯅꯤꯄꯨꯔꯗ ꯑꯩꯈꯣꯏꯒꯤ ꯊꯣꯛꯄ ꯊꯧꯗꯣꯛꯁꯤꯡꯒꯤ ꯃꯅꯨꯡꯗ ꯑꯩꯈꯣꯏ ꯗꯣꯃꯦꯁꯇꯤꯛ ꯚꯥꯏꯂꯦꯟꯁ, ꯗꯣꯃꯦꯁꯇꯤꯛ ꯚꯥꯏꯂꯦꯟꯁꯁꯤ ꯑꯣꯖꯥ ꯙꯔꯃꯤꯁꯨ ꯍꯥꯏꯔꯦ, ꯃꯃꯥꯡꯗ ꯑꯩꯈꯣꯏ ꯃꯁꯤ ꯌꯥꯝꯅ ꯍꯦꯟꯅ ꯑꯗꯨꯝ ꯋꯥꯡꯒ ꯂꯥꯛꯈ꯭ꯔꯦ ꯆꯍꯤ ꯈꯔꯁꯤꯗꯩꯗ꯫ ꯑꯗ ꯈꯪꯍꯦꯟ ꯍꯦꯟꯅ ꯋꯥꯡꯁꯤꯟꯈꯤꯕꯁꯦ, ꯅꯦꯁꯅꯦꯜ ꯐꯦꯃꯤꯂꯤ ꯍꯦꯜꯊ ꯁꯔꯚꯦꯒꯤ ꯍꯧꯖꯤꯛꯀꯤ ꯌꯨ ꯌꯥꯝꯅ ꯊꯛꯄ ꯆꯍꯤꯁꯦ, ꯃꯁꯤꯗ ꯈꯪꯋꯥꯡ ꯋꯥꯡꯈꯠꯂꯦꯕ꯫ ꯑꯗꯨꯅ ꯃꯅꯤꯄꯨꯔ ꯇꯣꯞꯁ ꯏꯟꯗꯤꯌꯥ, ꯍꯥꯏꯗꯤ ꯏꯟꯗꯤꯌꯥꯒꯤ ꯁ꯭ꯇꯦꯠ ꯈꯨꯗꯤꯡꯃꯛꯇꯒꯤ ꯃꯅꯤꯄꯨꯔꯁꯤꯅ ꯑꯩꯈꯣꯏꯒꯤ ꯇꯣꯞꯇ ꯂꯩꯈꯤꯕ꯫ ꯄꯤꯛꯆꯔ ꯑꯃꯁꯨ꯫ ꯗꯣꯃꯦꯁꯇꯤꯛ ꯚꯥꯏꯂꯦꯟꯁ꯫ ꯌꯥꯝ ꯉꯛꯀꯗꯧꯕꯗꯤ ꯑꯩꯈꯣꯏ ꯏꯟꯗꯤꯌꯥꯗ ꯗꯣꯃꯦꯁꯇꯤꯛ ꯚꯥꯏꯂꯦꯟꯁꯁꯤ ꯂꯥꯁ 10 ꯌꯔꯁꯁꯤꯗ around more than 9 lakhs domestic violence ꯊꯣꯛꯑꯦ꯫ ꯁꯤꯒꯤ ꯃꯅꯨꯡꯁꯤꯗ ꯑꯩꯈꯣꯏ ꯃꯅꯤꯄꯨꯔꯗ ꯂꯩꯔꯤꯕ ꯑꯩꯈꯣꯏꯒꯤ ꯃꯦꯔꯤꯠ ꯋꯨꯃꯦꯟꯁꯤꯡꯁꯦ, ꯂꯨꯍꯣꯡꯕ ꯅꯨꯄꯤꯁꯤꯡꯁꯤ, 100ꯒꯤ ꯃꯅꯨꯡꯗ 53 ꯍꯥꯏꯇꯥꯔꯦ, 53%ꯁꯤ ꯃꯈꯣꯏꯁꯤ ꯑꯩꯈꯣꯏ ꯁ꯭ꯄꯥꯎꯁꯦꯜ ꯚꯥꯏꯂꯦꯟꯁꯁꯤ ꯃꯥꯌꯣꯛꯅꯕ꯫ ꯑꯗꯨꯅ ꯃꯁꯤ ꯏꯟꯗꯤꯌꯥꯒꯤ ꯁ꯭ꯇꯦꯠ ꯑꯃꯠꯇꯗ ꯑꯁꯨꯛ ꯋꯥꯡꯕꯁꯤ ꯂꯩꯇꯦꯕ, ꯑꯁꯨꯛ ꯋꯥꯡꯕꯁꯤ ꯑꯩꯈꯣꯏ ꯌꯧꯅ ꯂꯩꯇꯦꯕ꯫ ꯍꯥꯏꯔꯤꯁꯤ ꯄ꯭ꯔꯣꯍꯤꯕꯤꯁꯟ ꯂꯩꯕ ꯖꯒꯥꯁꯤꯗꯅꯤ ꯂꯣꯏꯅꯃꯛ ꯌꯨꯅ ꯊꯣꯛꯍꯜꯂꯦ ꯍꯥꯏꯕꯗꯤ ꯅꯠꯇꯕ꯫ ꯑꯗꯨꯕꯨ ꯑꯩꯈꯣꯏꯒꯤ ꯐꯥꯏꯟꯗꯤꯡꯁ ꯑꯃꯒꯤ ꯃꯇꯨꯡ ꯏꯟꯅꯗꯤ, ꯅꯦꯁꯅꯦꯜ ꯀ꯭ꯔꯥꯏꯝ ꯔꯦꯀꯣꯔꯠ ꯕ꯭ꯌꯨꯔꯣꯒꯤ ꯃꯇꯨꯡ ꯏꯟꯅꯗꯤ ꯑꯩꯈꯣꯏꯒꯤ 85%ꯃꯨꯛꯁꯦ, ꯍꯥꯏꯗꯤ ꯑꯩꯈꯣꯏꯒꯤ ꯚꯥꯏꯂꯦꯟꯁ ꯃꯌꯥꯝꯁꯤꯒꯤ 85%ꯃꯨꯛꯇꯤ ꯅꯨꯄꯤ ꯃꯥꯌꯣꯛꯇ ꯆꯠꯊꯕ꯫ ꯁꯤ ꯑꯌꯥꯝꯕꯅ ꯌꯨꯒ ꯃꯔꯤ ꯂꯩꯅꯕꯅ ꯊꯣꯛꯍꯟꯕꯅꯤ ꯀꯥꯏꯅꯁꯨ ꯃꯣꯏ ꯔꯤꯄꯣꯔꯠꯇꯣ ꯍꯥꯏꯔꯤꯕ꯫ ꯑꯗꯨꯅ ꯀꯔꯤꯒꯨꯝꯕ ꯑꯗꯨꯅ ꯆꯨꯝ ꯇꯥꯔꯒꯗꯤ ꯃꯅꯤꯄꯨꯔꯗꯁꯨ ꯑꯩꯈꯣꯏꯒꯤ ꯗꯣꯃꯦꯁꯇꯤꯛ ꯚꯥꯏꯂꯦꯟꯁꯁꯤ ꯌꯥꯝꯅ ꯋꯥꯡꯉꯤꯁꯦ, ꯃꯁꯤ ꯌꯨꯁꯤꯅ ꯑꯣꯏꯕ꯭ꯔꯥ? ꯅꯠꯇ꯭ꯔꯒ ꯑꯇꯩ ꯑꯇꯩ ꯅꯤꯁꯥꯁꯤꯡꯁꯤꯅ ꯑꯣꯏꯕ꯭ꯔꯥ? ꯍꯥꯏꯕꯒꯤ ꯀꯣꯏꯁꯟ ꯑꯃꯕꯨꯗꯤ ꯑꯗꯨꯝ ꯂꯩꯍꯜꯂꯦꯕ꯫ ꯑꯗꯨꯅ ꯃꯁ꯭ꯋꯥꯏꯁꯤꯗ ꯑꯩꯈꯣꯏꯒꯤ ꯅꯤꯁꯥ ꯍꯥꯏꯕꯁꯤꯗ ꯑꯇꯩ ꯑꯇꯩꯁꯨ ꯍꯧꯖꯤꯛ ꯑꯣꯖꯥ ꯀꯩꯅꯣꯁꯨ ꯍꯥꯏꯕꯤꯔꯤ꯫ ꯑꯇꯣꯞꯄ ꯑꯃꯅ ꯀꯃꯥꯏꯅ ꯇꯧꯒꯦ? ꯇꯨꯕꯦꯀꯣ ꯁꯤꯖꯤꯟꯅꯕꯁꯦ꯫ ꯇꯨꯕꯦꯀꯣꯁꯨ ꯑꯗꯨꯝ ꯊꯤꯡꯉꯤꯕꯅꯤꯗꯅ꯫ ꯇꯨꯕꯦꯀꯣꯒꯤ ꯃꯇꯥꯡꯁꯤꯗꯁꯨ ꯅꯦꯁꯅꯦꯜ ꯐꯦꯃꯤꯂꯤ ꯍꯦꯜꯊ ꯁꯔꯚꯦꯒꯤ ꯐꯥꯏꯟꯗꯤꯡ ꯁꯤ ꯌꯥꯎꯔꯤꯕ꯫ ꯃꯁꯤꯗꯁꯨ ꯃꯅꯤꯄꯨꯔꯁꯦ ꯑꯩꯈꯣꯏꯒꯤ ꯇꯣꯄꯔꯁꯤꯡꯒꯤ ꯃꯅꯨꯡꯗ ꯌꯥꯎꯋꯦ꯫ ꯍꯥꯏꯗꯤ ꯅꯨꯄꯤꯁꯤꯡꯁꯦ ꯑꯗꯨꯛꯀꯤ ꯃꯇꯤꯛ ꯃꯁꯤ ꯖꯔꯗꯥ ꯆꯥꯕꯒꯤ ꯍꯥꯏꯇꯥꯔꯦ, ꯑꯩꯈꯣꯏꯒꯤ ꯃꯁꯤ ꯄꯥꯎꯁꯦ ꯑꯗꯨꯝ ꯂꯩꯕ꯫ ꯑꯗꯨꯅ ꯅꯣꯡꯃ ꯔꯦꯂꯤ ꯃꯌꯥꯝ ꯂꯥꯛꯑꯦ ꯑꯩꯈꯣꯏ ꯅꯤꯁꯥꯒꯤ ꯃꯥꯌꯣꯛꯇ, ꯌꯨ ꯊꯤꯡꯕꯒꯤ ꯃꯥꯌꯣꯛꯇ, ꯑꯗꯒꯤ ꯑꯩꯈꯣꯏ ꯗ꯭ꯔꯒ ꯊꯤꯡꯕꯒꯤ ꯃꯥꯌꯣꯛꯇ ꯔꯦꯂꯤ ꯑꯃ ꯂꯥꯛꯄ꯫ ꯑꯗ ꯃꯗꯨꯗ ꯂꯥꯛꯏꯕ ꯑꯩꯈꯣꯏ ꯃꯩꯔꯥ ꯄꯥꯏꯕꯤ ꯃꯌꯥꯝꯁꯤ ꯂꯣꯏꯅꯃꯛꯁꯤ ꯑꯩꯈꯣꯏꯒꯤ ꯋꯥ ꯉꯥꯡꯗꯕ, ꯌꯥꯝ ꯁꯥꯏꯂꯦꯟ ꯔꯦꯂꯤ ꯇꯧꯕ꯫ ꯑꯗꯨꯗ ꯑꯩꯅ ꯍꯥꯏꯕ, "ꯏꯃꯥ ꯏꯕꯦꯟꯁꯤꯡ, ꯏꯆꯦ ꯏꯆꯟꯁꯤꯡ, ꯂꯥꯎꯗ꯭ꯔꯗꯤ ꯌꯥꯔꯣꯏ, ꯈꯔ ꯂꯥꯎꯁꯤ, ꯅꯤꯁꯥꯒꯤ ꯃꯥꯌꯣꯛꯇ ꯈꯔ ꯂꯥꯎꯁꯤꯅ" ꯍꯥꯏꯕꯗ ꯑꯩꯈꯣꯏꯒꯤ ꯑꯃꯈꯛꯅ ꯍꯥꯏ, "ꯀꯃꯥꯏꯅ ꯂꯥꯎꯗꯣꯏꯅꯣ, ꯑꯩꯈꯣꯏ ꯂꯣꯏ ꯎꯝ ꯂꯩꯔꯒ" ꯍꯥꯏꯅ꯫ ꯑꯗꯨꯅ ꯂꯣꯏꯅꯃꯛꯁꯤ ꯖꯔꯗꯥ ꯑꯃꯃꯝ ꯂꯣꯏ ꯎꯝꯃ ꯂꯥꯛꯀꯗꯣꯏꯅꯦꯕ꯫ ꯑꯗꯨꯅ ꯁꯤꯒꯤ ꯑꯩꯈꯣꯏꯒꯤ ꯐꯥꯏꯟꯗꯤꯡꯁꯤꯒꯤ ꯃꯇꯨꯡ ꯏꯟꯅ ꯇꯣꯕꯦꯀꯣ ꯁꯤꯖꯤꯟꯅꯕꯒꯤ ꯆꯥꯡꯁꯤ ꯅꯨꯄꯤ ꯃꯔꯛꯇꯁꯨ ꯌꯥꯝ ꯋꯥꯡꯈꯠꯂꯛꯄ ꯍꯥꯏꯇꯥꯔꯦ꯫ ꯑꯗꯨꯅ ꯑꯩꯈꯣꯏꯒꯤ ꯉꯁꯥꯏꯒꯤ ꯍꯥꯏꯔꯤꯗꯣ, ꯑꯩꯈꯣꯏ ꯂꯨꯈ꯭ꯔꯥꯕꯤ ꯃꯁꯤꯡ ꯍꯦꯟꯒꯠꯂꯛꯄ, ꯑꯃꯔꯣꯝꯗ ꯑꯩꯈꯣꯏꯒꯤ ꯀꯔꯤ ꯍꯥꯏꯅꯤ, ꯄꯥꯈ꯭ꯔꯥ ꯃꯁꯤꯡꯁꯨ ꯑꯗꯨꯝ ꯍꯦꯟꯒꯠꯂꯛꯇꯕ ꯅꯠꯇꯦꯕ꯫ ꯍꯥꯏꯗꯤ ꯖꯔꯗꯥꯒꯨꯝꯕ ꯆꯥꯁꯤꯜꯂꯛꯄ, ꯑꯗꯒꯤ ꯁꯤꯒꯤ ꯁ꯭ꯃꯣꯀꯤꯡ ꯍꯥꯏꯇꯥꯔꯦ, ꯆꯨꯔꯨꯞ ꯕꯤꯔꯤ, ꯑꯗꯒꯤ ꯈꯥꯏꯅꯤ ꯃꯌꯥꯝꯁꯨ ꯍꯦꯟꯒꯠꯂꯛꯏꯅꯦꯕ꯫ ꯑꯗꯨꯅ ꯃꯁꯤ ꯂꯣꯏꯅꯃꯛꯁꯤ ꯁꯃꯥꯖꯒꯤ ꯂꯩꯔꯤꯕ ꯐꯤꯕꯝꯁꯤꯒꯁꯨ ꯌꯥꯝ ꯃꯔꯤ ꯂꯩꯅꯕ ꯍꯥꯏꯇꯥꯔꯦ꯫ ꯑꯗꯨꯅ ꯑꯩꯈꯣꯏꯅ ꯃꯥꯒꯤ ꯒꯕꯔꯅꯦꯟꯁ ꯍꯥꯏꯅ ꯑꯩꯈꯣꯏꯅ ꯍꯦꯛ ꯍꯦꯛꯇ ꯂꯥꯛꯏꯁꯦ, ꯂꯩꯉꯥꯛꯇ ꯂꯥꯛꯏꯁꯦ, ꯌꯥꯝꯅ ꯂꯩꯉꯥꯛꯁꯤ ꯐꯔꯕ ꯑꯣꯏꯗꯤ ꯍꯥꯏꯔꯤꯕ ꯑꯩꯈꯣꯏꯒꯤ ꯄ꯭ꯔꯣꯍꯤꯕꯤꯁꯟꯁꯤ ꯂꯧꯊꯣꯛꯑꯒꯁꯨ ꯃꯗꯨꯅ ꯌꯥꯝ ꯍꯦꯟꯅ ꯑꯩꯈꯣꯏꯒꯤ ꯁꯦ ꯑꯀꯥꯏꯕ ꯑꯩ ꯄꯤꯅꯤꯅ ꯊꯥꯖꯗꯦꯕ꯫ ꯍꯥꯏꯗꯤ ꯍꯧꯖꯤꯛ ꯄ꯭ꯔꯣꯍꯤꯕꯤꯁꯟ ꯂꯩꯔꯤꯉꯩ ꯃꯅꯨꯡꯁꯤꯗ ꯊꯣꯛꯏꯕ ꯋꯥꯊꯣꯛꯁꯤꯗꯒꯤ ꯄ꯭ꯔꯣꯍꯤꯕꯤꯁꯟ ꯂꯩꯇ꯭ꯔꯕ ꯃꯇꯝꯗꯅ ꯍꯦꯟꯅ ꯊꯣꯛꯀꯅꯤ ꯍꯥꯏꯕꯁꯤ ꯀꯩꯁꯨ ꯃꯗꯨꯒꯤ ꯑꯩꯈꯣꯏꯅ ꯍꯦꯛꯇ ꯍꯥꯏꯕꯗꯤ ꯌꯥꯗꯦ꯫ ꯁꯦ ꯁꯝꯅ ꯍꯥꯏꯔꯕꯗ ꯃꯤꯖꯣꯔꯥꯝꯒꯤ ꯀꯦꯁꯁꯦ ꯑꯩꯅ ꯑꯃꯨꯛ ꯄꯟꯖ, ꯃꯤꯖꯣꯔꯥꯝꯒꯤ ꯀꯦꯁꯇ ꯂꯥꯛꯄ ꯃꯇꯝꯗ ꯃꯤꯖꯣꯔꯥꯝꯁꯤ ꯄ꯭ꯔꯣꯍꯤꯕꯤꯁꯟ ꯂꯩꯇꯦ꯫ ꯑꯗꯨ ꯂꯩꯇꯕꯁꯤꯗ ꯃꯈꯣꯏꯗ ꯑꯩꯈꯣꯏ ꯊꯣꯛꯄ ꯑꯦꯅꯤ ꯀ꯭ꯔꯥꯏꯝꯁꯦ, ꯗꯣꯃꯦꯁꯇꯤꯛ ꯚꯥꯏꯂꯦꯟꯁ ꯑꯣꯏꯔꯣ, ꯅꯠꯇ꯭ꯔꯒꯅ ꯀ꯭ꯔꯥꯏꯝ ꯑꯦꯒꯦꯟꯁ ꯋꯨꯃꯦꯟ ꯑꯣꯏꯔꯣ, ꯀꯔꯤꯒꯨꯝꯕ ꯃꯈꯜꯒꯤ ꯀ꯭ꯔꯥꯏꯝ ꯊꯣꯛꯄ ꯃꯇꯝꯗ ꯑꯩꯈꯣꯏ ꯒꯚꯔꯟꯃꯦꯟꯠꯀꯤ ꯏꯟꯇꯔꯚꯦꯟꯁꯟꯁꯦ ꯃꯁꯤ ꯀꯌꯥꯝ ꯋꯥꯡꯒꯦꯕꯨ? ꯃꯁꯤ ꯅꯦꯁꯅꯦꯜ ꯀ꯭ꯔꯥꯏꯝ ꯔꯦꯀꯣꯔꯠ ꯕ꯭ꯌꯨꯔꯣ ꯉꯔꯥꯡ ꯅꯍꯥꯟ ꯐꯣꯡꯕ ꯄꯥꯎꯁꯤꯗꯁꯨ ꯀꯔꯤ ꯍꯥꯏꯅ ꯍꯥꯏꯒꯦꯕꯨ, ꯃꯅꯤꯄꯨꯔꯗꯩꯗꯤ ꯃꯣꯏꯅ ꯌꯥꯝ ꯍꯦꯜꯂꯦ ꯁꯤꯒꯤ ꯒꯚꯔꯅꯦꯟꯁꯁꯦ꯫ ꯑꯗꯨꯅ ꯃꯈꯣꯏꯗ ꯑꯩꯈꯣꯏ ꯆꯥꯔꯖ ꯁꯤꯇꯤꯡꯒꯤ ꯔꯦꯠꯁꯦ ꯁꯤ 96%, 90%, 90%ꯒꯤ ꯃꯊꯛꯇ ꯑꯌꯥꯝꯕ ꯑꯣꯏꯌꯦꯕ꯫ ꯋꯦꯔꯦꯁ ꯃꯅꯤꯄꯨꯔꯒꯨꯝꯕꯗꯅ ꯀꯩꯒꯨꯝꯕ ꯃꯇꯝꯗ 10%, ꯀꯩꯒꯨꯝꯕ ꯃꯇꯝꯗ ꯑꯩꯈꯣꯏꯒꯤ 5%ꯒ ꯂꯩꯕ ꯃꯇꯝꯗ, 8% ꯂꯩꯕ ꯃꯇꯝꯗ ꯃꯣꯏꯗꯤ 90%ꯒꯤ ꯃꯊꯛꯇ ꯑꯗꯨꯃꯥꯏꯅ ꯂꯩꯌꯦꯕ꯫ ꯑꯗꯨꯅ ꯆꯩꯔꯥꯛꯁꯨ ꯐꯖꯅ ꯄꯤꯕ, ꯑꯗꯩ ꯀꯣꯟꯚꯤꯛꯁꯟꯁꯤ ꯐꯖꯅ ꯄꯤꯕ, ꯑꯗꯨꯁꯨ ꯐꯖꯅ ꯇꯧꯋꯦꯕ꯫ ꯑꯗꯨꯅ ꯑꯥꯏꯟꯁꯤ ꯐꯖꯅ ꯑꯩꯈꯣꯏꯒꯤ ꯃꯁꯤ ꯉꯥꯛꯑꯕ ꯑꯣꯏꯗꯤ, ꯃꯗꯨꯅ ꯄ꯭ꯔꯣꯍꯤꯕꯤꯁꯟ ꯂꯧꯊꯣꯛꯄꯗꯨꯅ ꯑꯩꯈꯣꯏꯒꯤ ꯔꯦꯚꯤꯅ꯭ꯌꯨꯗ, ꯑꯩꯗꯤ ꯉꯁꯥꯏ ꯍꯥꯏꯗꯣ, ꯃꯥꯒꯤ ꯏꯀꯣꯅꯣꯃꯤꯗꯁꯨ ꯀꯥꯟꯅꯍꯟꯕ, ꯁꯣꯁꯥꯏꯇꯤꯗꯁꯨ ꯊꯣꯏꯅ ꯁꯣꯛꯍꯟꯗꯕ, ꯑꯗꯨꯒꯨꯝꯕ ꯃꯈꯜ ꯑꯃ ꯂꯩꯍꯟꯒꯦ ꯍꯥꯏꯇꯥꯔꯕ ꯑꯣꯏꯗꯤ, ꯑꯐꯕ ꯒꯚꯔꯅꯦꯟꯁ ꯂꯩꯔꯒꯗꯤ ꯃꯗꯨ ꯂꯩꯅꯤꯅ ꯊꯥꯖꯩ꯫ ꯑꯗꯣ ꯍꯧꯖꯤꯛꯀꯤ ꯂꯩꯔꯤꯕ ꯃꯅꯤꯄꯨꯔꯒꯤ ꯂꯩꯉꯥꯛꯀꯤ ꯃꯑꯣꯡꯁꯤꯗꯗꯤ ꯑꯩꯈꯣꯏ ꯃꯁꯤ ꯄ꯭ꯔꯣꯍꯤꯕꯤꯁꯟꯁꯤ ꯂꯧꯊꯣꯛꯄ ꯃꯇꯝꯗ ꯍꯦꯟꯅ ꯑꯔꯥꯖꯣꯛ ꯑꯣꯏꯕ ꯍꯥꯏꯇꯥꯔꯦꯅꯦ, ꯑꯗꯨꯒꯤ ꯐꯤꯕꯝ ꯂꯥꯛꯀꯗ꯭ꯔꯥ ꯍꯥꯏꯗꯨꯗꯤ, ꯑꯗꯨꯗꯤ ꯃꯤꯌꯥꯝꯅ ꯍꯪꯉꯛꯄ ꯀꯣꯏꯁꯟꯗ ꯑꯩꯈꯣꯏꯅ ꯀꯩꯁꯨ ꯄꯥꯎꯈꯨꯝ ꯄꯤꯕ ꯉꯝꯃꯣꯏꯕ꯫ ꯑꯗꯨꯃꯥꯏꯅ ꯊꯝꯖꯒꯦ꯫ ꯑꯣꯀꯦ꯫ ꯑꯗꯣ ꯍꯧꯖꯤꯛ ꯄ꯭ꯔꯣꯍꯤꯕꯤꯁꯟꯁꯦ ꯂꯩꯅ ꯂꯩꯅ ꯀꯔꯤꯒꯨꯝꯕ ꯐꯥꯒꯠꯄ ꯇꯥꯔꯒꯁꯨ, ꯁꯝꯇꯥꯏꯝꯁ ꯐꯥꯕꯁꯨ ꯌꯥꯎꯔꯤꯕꯅꯤ, ꯌꯨ ꯐꯥꯕꯁꯨ ꯌꯥꯎꯔꯤ, ꯌꯨ ꯃꯩ ꯊꯥꯗꯣꯛꯏ, ꯑꯗꯨꯒ ꯊꯛꯎ ꯆꯥꯔꯨꯕ ꯃꯌꯥꯝꯗꯨꯁꯨ ꯑꯃꯨꯛ ꯐꯥꯒꯠꯄꯁꯨ ꯌꯥꯎꯔꯤꯕꯅꯤ꯫ ꯐꯥꯔꯤꯕ ꯃꯤꯁꯤꯡꯗꯨꯁꯨ ꯑꯃꯨꯛ ꯐꯥꯔ ꯃꯇꯨꯡꯁꯤꯗ ꯑꯩꯈꯣꯏ ꯈꯪꯅ ꯆꯥꯟꯅꯕ ꯌꯥꯎꯔꯝ ꯇꯥꯔꯒꯗꯤ, ꯑꯩꯈꯣꯏ ꯈꯪꯅ ꯆꯥꯟꯅꯕꯗꯤ ꯍꯌꯦꯡ ꯊꯥꯗꯣꯛꯈꯤꯗꯣꯏꯅꯤ꯫ ꯈꯪꯅ ꯆꯥꯟꯅꯗꯕꯁꯤꯡꯗꯨꯅ ꯅꯣꯡꯃꯒꯨꯝꯕ ꯂꯦꯜꯂꯒ ꯃꯥꯒꯤ ꯄꯤꯐꯝ ꯊꯣꯛꯄ ꯂꯨꯄꯥ 500, 400 ꯄꯤꯊꯣꯛꯑꯒ ꯑꯃꯨꯛ ꯆꯠꯊꯣꯛꯈꯤꯗꯣꯏꯅꯤ꯫ ꯁ꯭ꯋꯥꯏꯗ ꯄ꯭ꯔꯣꯍꯤꯕꯤꯁꯟꯁꯦ ꯁꯨꯡꯇꯧ ꯇꯧꯗ꯭ꯔꯦ ꯍꯥꯏꯕꯅꯤ꯫ ꯑꯊꯤꯡꯕ ꯄꯅꯤꯁꯃꯦꯟꯗꯣ ꯄꯤꯗ꯭ꯔꯕꯅꯤꯅ ꯃꯈꯥ ꯇꯥꯅ ꯃꯁꯤꯒꯤ ꯑꯦꯛꯁꯟ ꯀꯩꯝꯇ ꯂꯩꯇꯦ ꯈꯪꯕꯗꯤ ꯃꯌꯥꯝꯁꯨ ꯃꯈꯥ ꯇꯥꯅ ꯑꯗꯨꯝ ꯊꯛꯅꯔꯤ꯫ ꯑꯗꯨꯕꯨ ꯌꯨ ꯊꯛꯄꯁꯤꯅ ꯉꯁꯥꯏ ꯏꯀꯣꯅꯣꯃꯤꯗ ꯀꯥꯟꯅꯅꯤ ꯍꯥꯏꯕ ꯋꯥꯐꯝꯗꯤ ꯂꯩꯔꯦ, ꯑꯗꯨꯒ ꯁꯣꯁꯤꯌꯦꯜ ꯏꯝꯄꯦꯛꯇ ꯌꯥꯝ ꯆꯥꯎꯅ, ꯍꯦꯜꯊ ꯑꯦꯟ ꯁꯣꯁꯤꯌꯦꯜ ꯏꯝꯄꯦꯛꯇ ꯑꯀꯥꯏꯕ ꯂꯥꯛꯄꯁꯨ꯫ ꯃꯔꯛꯁꯤꯗ ꯑꯩꯅ ꯑꯦꯗꯤꯁꯅꯦꯜ ꯑꯣꯏꯕ ꯄꯣꯏꯟ ꯑꯃꯇꯪꯒ ꯉꯁꯥꯏꯒꯤꯗꯨꯗ ꯑꯃ ꯍꯥꯏꯖꯅꯤꯡꯕ꯫ ꯑꯩꯈꯣꯏ ꯒꯨꯖꯔꯥꯠꯁꯤ ꯌꯥꯝꯅ ꯃꯣꯗꯦꯜ ꯑꯣꯏꯕ ꯁ꯭ꯇꯦꯠ ꯑꯃꯅꯦꯕ꯫ ꯒꯚꯔꯅꯦꯟꯁꯇ ꯃꯣꯗꯦꯜ ꯌꯥꯝ ꯑꯣꯏꯕ ꯁ꯭ꯇꯦꯠ ꯑꯃꯅꯤ꯫ ꯑꯣꯀꯦ꯫ ꯂꯣꯏ ꯍꯥꯏꯅꯔꯤꯗꯅ, ꯃꯣꯗꯤꯅ ꯃꯇꯝ ꯁꯥꯡꯅ ꯂꯩꯔꯝꯃꯤ꯫ ꯑꯗꯣ ꯍꯧꯖꯤꯛꯀꯤ ꯅꯦꯁꯅꯦꯜ ꯐꯦꯃꯤꯂꯤ ꯍꯦꯜꯊ ꯁꯔꯚꯦꯒꯤ ꯔꯦꯀꯣꯔꯠꯁꯤꯗ ꯑꯩꯈꯣꯏ ꯇꯥꯏꯝꯁ ꯑꯣꯐ ꯏꯟꯗꯤꯌꯥꯅ ꯀꯨꯏꯗ꯭ꯔꯤ ꯃꯣꯏ ꯐꯣꯡꯈꯤꯕꯗ 2018ꯗ ꯑꯣꯏꯔꯝꯒꯅꯤ꯫ ꯃꯁꯤ ꯀꯣꯠ ꯇꯧꯔ ꯃꯣꯏ ꯐꯣꯡꯕꯗ ꯀꯃꯥꯏꯅ ꯊꯦꯡꯅꯔꯒꯦꯕꯨ, ꯒꯨꯖꯔꯥꯠꯁꯤ ꯄ꯭ꯔꯣꯍꯤꯕꯤꯁꯟ ꯌꯥꯝ ꯁꯥꯡꯅ ꯂꯩꯔꯦꯅ ꯑꯣꯖꯥ ꯙꯔꯃꯦꯁꯁꯨ ꯍꯥꯏꯈ꯭ꯔꯦꯀꯣ꯫ ꯃꯣꯏ ꯌꯥꯝ ꯁꯥꯡꯅ ꯂꯩꯔ ꯂꯥꯛꯈ꯭ꯔꯕꯅꯦꯕ ꯒꯨꯖꯔꯥꯠꯁꯦ꯫ ꯑꯗꯣ ꯄ꯭ꯔꯣꯍꯤꯕꯤꯁꯟ ꯂꯩꯔꯤꯕ ꯒꯨꯖꯔꯥꯠꯁꯤꯗꯩꯗ ꯀꯔꯝꯍꯥꯏꯅ ꯇꯧꯒꯦꯗ, ꯑꯩꯈꯣꯏꯒꯤ ꯄ꯭ꯔꯣꯍꯤꯕꯤꯁꯟ ꯂꯩꯇꯕ ꯄꯟꯖꯥꯕꯁꯦ, ꯃꯁꯤꯒ ꯃꯣꯏ ꯀꯝꯄꯤꯌꯔ ꯇꯧꯔꯒ ꯇꯥꯏꯝꯁ ꯑꯣꯐ ꯏꯟꯗꯤꯌꯥꯅ ꯄꯨꯊꯣꯔꯛꯏꯕ꯫ ꯄꯨꯊꯣꯛꯄꯁꯤꯗ ꯀꯃꯥꯏꯅ ꯐꯪꯒꯦꯕꯨ, ꯒꯨꯖꯔꯥꯠꯀꯤ ꯅꯨꯄꯤꯁꯤꯡꯁꯦ ꯃꯁꯤ ꯑꯩꯈꯣꯏꯒꯤ ꯂꯤꯀꯔ ꯂꯚꯔ ꯍꯥꯏꯇꯥꯔꯦ꯫ ꯂꯤꯀꯔ ꯂꯚꯔꯒꯤ ꯆꯥꯡꯁꯤ ꯒꯨꯖꯔꯥꯠꯀꯤ ꯅꯨꯄꯤꯁꯤꯡꯁꯤꯅ ꯌꯥꯝ ꯍꯦꯜꯂꯝꯕ ꯁꯤꯒꯤ ꯏꯟꯐꯣꯔꯃꯦꯁꯟꯁꯤꯗ꯫ ꯑꯗꯨꯅ ꯃꯁꯤꯒꯤ ꯏꯟꯐꯣꯔꯃꯦꯁꯟꯁꯤꯒꯤ ꯃꯇꯨꯡ ꯏꯟꯅ ꯒꯨꯖꯔꯥꯠꯇ ꯂꯩꯕ ꯅꯨꯄꯤ ꯑꯃꯁꯨꯡ ꯅꯨꯄꯥ ꯂꯥꯈ 50ꯗꯤ ꯌꯨ ꯊꯛꯑꯝꯃꯦꯅ ꯔꯦꯀꯣꯔꯠꯁꯤꯗ ꯄꯨꯊꯣꯔꯛꯏꯕ꯫ 50 ꯂꯥꯈꯁ꯫ ꯍꯥꯏꯗꯤ ꯄ꯭ꯔꯣꯍꯤꯕꯤꯁꯟ ꯂꯩꯔꯤꯕꯅꯤꯀꯣ ꯒꯨꯖꯔꯥꯠꯁꯦ꯫ ꯑꯗꯨꯅ ꯒꯨꯖꯔꯥꯠꯇꯁꯨ ꯃꯁꯤꯒꯤ ꯋꯥꯍꯪ ꯑꯃ, ꯄ꯭ꯔꯣꯍꯤꯕꯤꯁꯟꯁꯤ ꯑꯃꯨꯛꯇꯪ ꯑꯩꯈꯣꯏ ꯂꯧꯊꯣꯛꯑꯒ ꯑꯃꯨꯛ ꯌꯦꯡꯁꯤꯔꯥ ꯍꯥꯏꯕꯁꯤ ꯁ꯭ꯇꯦꯠ ꯁ꯭ꯇꯦꯠꯁꯤꯡꯒꯤ, ꯕꯤꯍꯥꯔꯗꯁꯨ ꯍꯧꯖꯤꯛ ꯂꯥꯛꯏꯕ, ꯑꯗꯒꯤ ꯑꯩꯈꯣꯏꯒꯤꯁꯦ ꯒꯨꯖꯔꯥꯠꯇ ꯂꯥꯛꯏꯕ, ꯃꯅꯤꯄꯨꯔꯗ ꯍꯧꯖꯤꯛ ꯂꯥꯛꯈꯠꯂꯛꯏꯕ, ꯅꯥꯒꯥꯂꯦꯟꯗ ꯂꯥꯛꯏꯕ ꯃꯌꯥꯝꯁꯤ, ꯍꯥꯏ ꯄ꯭ꯔꯣꯍꯤꯕꯤꯁꯟꯁꯤꯅ ꯑꯩꯈꯣꯏꯒꯤ ꯃꯁꯤ ꯀꯟꯇ꯭ꯔꯣꯜ ꯇꯧꯕ ꯉꯝꯃꯛꯇꯕꯗꯒꯤꯅꯦꯕ꯫ ꯑꯗꯨꯅ ꯃꯗꯨ ꯀꯟꯇ꯭ꯔꯣꯜꯁꯤ ꯉꯝꯃꯛꯇ꯭ꯔꯕꯅꯤꯅ ꯃꯗꯨ ꯊꯥꯗꯣꯛꯑꯒꯅ ꯍꯦꯟꯅ ꯐꯔꯕ꯭ꯔꯥ ꯍꯥꯏꯕ ꯋꯥꯍꯪꯁꯤ ꯂꯥꯛꯄ ꯃꯇꯝꯗ ꯑꯩꯈꯣꯏꯅ ꯃꯇꯝ ꯆꯨꯞꯄꯗ ꯃꯁꯤꯗꯤ ꯑꯩꯈꯣꯏꯒꯤ ꯃꯥꯒꯤ ꯒꯕꯔꯅꯦꯟꯁꯀ ꯌꯥꯝ ꯃꯔꯤ ꯂꯩꯅꯔꯛꯄꯅꯤꯅ ꯃꯁꯤꯗ ꯉꯁꯥꯏ ꯍꯥꯏꯕꯤꯈꯤꯗꯣ, ꯑꯩꯈꯣꯏꯒꯤ ꯁꯔꯀꯥꯔꯁꯤꯅꯁꯨ ꯇꯁꯦꯡꯅ ꯃꯗꯨꯃꯥꯏꯅ ꯑꯩꯈꯣꯏ ꯇꯧꯔꯒꯦꯅ ꯈꯜꯂꯕ ꯑꯣꯏꯗꯤ ꯆꯞ ꯆꯥꯅ ꯋꯥꯏꯠ ꯄꯦꯄꯔ ꯑꯃ, ꯋꯥꯏꯠ ꯄꯦꯄꯔ ꯑꯃ ꯃꯤꯌꯥꯝꯗ ꯄꯨꯊꯣꯛꯄꯤꯔꯣꯕ꯫ ꯑꯩꯈꯣꯏ ꯌꯨꯒꯤꯗꯒꯤ ꯑꯩꯈꯣꯏꯅ ꯁꯨꯃꯥꯏꯅ ꯇꯧꯔꯕ ꯑꯣꯏꯗꯤ ꯌꯨꯗꯒꯤ ꯑꯩꯈꯣꯏ ꯁꯦꯟꯐꯝ ꯑꯁꯨꯛꯇꯤ ꯑꯩꯈꯣꯏ ꯂꯥꯛꯀꯅꯤ꯫ ꯑꯗꯨꯅ ꯃꯁꯤꯅ ꯂꯥꯛꯀꯗꯧꯔꯤꯕ ꯁꯦꯟꯐꯝꯗꯣ ꯃꯗꯨꯅ ꯑꯩꯈꯣꯏ ꯗꯣꯃꯦꯁꯇꯤꯛ ꯚꯥꯏꯑꯣꯂꯦꯟꯁ ꯆꯠꯊꯔꯤꯕ ꯃꯌꯥꯝꯁꯦ ꯃꯁꯤ ꯑꯩꯈꯣꯏꯒꯤ ꯗ ꯚꯤꯛꯇꯤꯝꯁꯤꯡꯁꯦ ꯔꯤꯂꯤꯐ ꯄꯤꯒꯅꯤ, ꯅꯠꯇ꯭ꯔꯒꯅ ꯑꯩꯈꯣꯏꯒꯤ ꯑꯦꯛꯁꯦ ꯏꯝꯄ꯭ꯂꯤꯃꯦꯟ ꯇꯧꯕ ꯃꯇꯝꯗ ꯃꯗꯨꯗ ꯋꯥꯠꯂꯤꯕ ꯄꯩꯁꯥꯁꯤꯡꯗꯣ ꯊꯥꯗꯒꯅꯤ, ꯑꯗꯨꯒ ꯃꯥꯒꯤ ꯀꯅꯥ ꯂꯩꯖꯗ꯭ꯔꯕꯁꯤꯡꯒꯤ ꯃꯥꯒꯤ ꯑꯋꯥꯠ ꯑꯄꯥꯁꯤꯡꯗꯣ ꯑꯩꯈꯣꯏ ꯃꯦꯟꯈꯠꯀꯅꯤ ꯍꯥꯏꯅ ꯑꯗꯨꯃꯥꯏꯅꯒ ꯄꯨꯊꯣꯔꯛꯑꯕ ꯑꯣꯏꯗꯤ ꯃꯗꯨꯋꯥꯏꯗꯨꯗ ꯑꯩꯈꯣꯏ ꯈꯟꯅꯕ ꯌꯥꯕ꯭ꯔꯥ ꯌꯦꯡꯕ ꯌꯥꯏꯑꯕ꯫ ꯑꯩꯈꯣꯏ ꯇꯥꯃꯤꯜ ꯅꯥꯗꯨ ꯅꯠꯇ꯭ꯔꯒꯅ ꯁꯥꯎꯠꯇꯗꯤ ꯀꯔꯝꯍꯥꯏꯅ ꯇꯧꯒꯦꯗ, ꯆꯦꯡ ꯀꯦꯖꯤꯗ ꯂꯨꯄꯥ ꯄꯤꯔꯤꯕ, ꯂꯨꯄꯥ 2 ꯄꯤꯕꯒ ꯂꯥꯎꯊꯣꯛꯏꯁꯤ ꯌꯨꯒꯤ ꯔꯦꯚꯤꯅ꯭ꯌꯨꯒ ꯌꯥꯝ ꯃꯔꯤ ꯂꯩꯅꯩꯌꯦꯕ꯫ ꯍꯥꯏꯗꯤ ꯁꯤꯒꯤ ꯔꯦꯚꯤꯅ꯭ꯌꯨꯁꯤꯅ ꯑꯗꯨꯗ ꯑꯃꯨꯛ ꯁꯤꯖꯤꯟꯅꯕ꯫ ꯍꯥꯏꯗꯤ ꯉꯝꯃꯔꯣꯏꯗꯕꯅꯤꯅ, ꯃꯗꯨꯗꯤ ꯉꯝꯃꯔꯣꯏꯗꯕ, ꯊꯤꯡꯕ ꯉꯝꯃꯔꯣꯏꯗꯕ ꯄꯣꯠꯇꯣ ꯃꯗꯨꯅ ꯑꯩꯈꯣꯏꯒꯤ ꯃꯗꯨ ꯑꯣꯄꯣꯔꯆꯨꯅꯤꯇꯤ ꯑꯣꯟꯊꯣꯛꯑꯀꯥꯟꯗ ꯍꯥꯏꯔꯤꯕ ꯃꯗꯨꯗꯒꯤ ꯐꯪꯉꯛꯄ ꯁꯦꯟꯐꯝꯁꯤꯡꯗꯨꯅ ꯑꯩꯈꯣꯏꯒꯤ ꯋꯦꯜꯐꯤꯌꯥꯔꯗ ꯁꯤꯖꯤꯟꯅꯕ, ꯁꯣꯁꯤꯌꯦꯜ ꯋꯦꯜꯐꯤꯌꯥꯔꯗ ꯁꯤꯖꯤꯟꯅꯕ, ꯃꯗꯨꯁꯨ ꯃꯤꯌꯥꯝ ꯈꯪꯅ ꯁꯤꯖꯤꯟꯅꯕ ꯑꯗꯨꯅꯦꯕ꯫ ꯑꯗꯨꯅ ꯑꯩꯈꯣꯏꯒꯤ ꯃꯅꯤꯄꯨꯔꯗ ꯉꯁꯥꯏ ꯍꯥꯏꯕꯤꯔꯤꯕ ꯑꯩꯈꯣꯏꯒꯤ ꯁꯦ ꯄꯕ꯭ꯂꯤꯛ ꯁꯦꯛꯇꯔ ꯑꯟꯗꯔꯇꯦꯀꯤꯡꯁ ꯃꯌꯥꯝ ꯑꯃ ꯁꯤꯈꯤꯕꯗꯣ, ꯁꯤꯕꯗꯨꯗ ꯑꯩꯈꯣꯏꯒꯤ ꯃꯅꯤꯄꯨꯔꯒꯤ ꯁꯦ ꯑꯩꯈꯣꯏꯒꯤ ꯁꯤꯃꯦꯟ ꯐꯦꯛꯇꯔꯤ ꯍꯥꯏꯔꯣ, ꯅꯠꯇ꯭ꯔꯒꯅ ꯑꯩꯈꯣꯏꯒꯤ ꯁꯤꯒꯤ ꯂꯣꯏꯅꯃꯛ ꯑꯩꯈꯣꯏꯒꯤ ꯁꯦ ꯍꯦꯟꯂꯨꯝꯒ ꯃꯔꯤ ꯂꯩꯅꯕ ꯍꯥꯏꯔꯣ, ꯑꯩꯈꯣꯏ ꯑꯟꯗꯔꯇꯦꯀꯤꯡꯁ ꯃꯌꯥꯝ ꯂꯩꯈ꯭ꯔꯦꯗꯅ ꯃꯅꯤꯄꯨꯔꯗ꯫ ꯍꯥꯏꯔꯤꯕ ꯑꯟꯗꯔꯇꯦꯀꯤꯡꯁꯤꯡꯁꯦ ꯂꯣꯏꯅꯃꯛ ꯁꯤꯛ ꯑꯣꯏꯔꯒ ꯃꯁꯥ ꯅꯥꯔꯒ ꯑꯌꯥꯝꯕ ꯁꯤꯈ꯭ꯔꯤꯁꯤꯡꯁꯦ, ꯃꯁꯤ ꯑꯩꯈꯣꯏꯒꯤ ꯃꯁ꯭ꯋꯥꯏꯁꯤꯗꯁꯨ ꯑꯩꯈꯣꯏ ꯌꯥꯝ ꯅꯩꯅꯔꯤꯗꯅ꯫ ꯑꯗꯣ ꯌꯨꯒꯤ ꯃꯇꯥꯡꯁꯤꯗꯗꯤ ꯃꯁꯤ ꯂꯥꯛꯄ ꯃꯇꯝꯗꯗꯤ ꯀꯩꯗꯧꯒꯦꯗ, ꯃꯁꯤꯗꯗꯤ ꯑꯩꯅ ꯈꯟꯕꯗ ꯁꯔꯀꯥꯔꯅ ꯃꯣꯏꯅ ꯄꯥꯏꯕ ꯃꯇꯝ ꯃꯁꯤ ꯂꯅꯥꯏꯗ ꯁꯤꯟꯅꯊꯣꯔꯛꯀꯅꯦꯕ꯫ ꯑꯗꯨꯒ ꯂꯅꯥꯏꯅꯁꯨ ꯌꯥꯝꯅ ꯄꯥꯝꯕ ꯑꯦꯔꯤꯌꯥ ꯑꯃꯅꯦꯕ꯫ ꯑꯇꯩ ꯑꯇꯩꯗꯤ ꯑꯩꯈꯣꯏꯒꯤ ꯅꯥꯔꯀꯥꯟꯗ ꯂꯧꯁꯤꯜꯂꯨ ꯍꯥꯏꯕꯗꯨ ꯄꯥꯝꯗꯕ ꯌꯥꯏꯑꯕ꯫ ꯄ꯭ꯔꯣꯐꯤꯇꯦꯕꯜ ꯑꯣꯏꯗꯕ ꯖꯒꯥꯗꯗꯤ ꯑꯅꯥꯕ ꯃꯤꯗꯣ ꯅꯪꯒꯤ ꯑꯣꯏꯖꯔꯣ, ꯅꯪꯅ ꯌꯣꯛꯆꯔꯣ, ꯊꯥꯛꯆꯔꯣ ꯄꯤꯁꯜꯂꯨꯕꯗ ꯌꯥꯔꯣꯏꯕ꯫ ꯁꯤꯗꯤ ꯃꯁꯥ ꯇꯤꯛ ꯇꯤꯛ ꯂꯥꯎꯕꯅꯤꯅ, ꯃꯁꯥ ꯇꯤꯛ ꯇꯤꯛ ꯂꯥꯎꯕꯅꯤꯅ ꯍꯦꯛ ꯄꯤꯁꯜꯂꯨꯕ ꯃꯇꯝꯗ ꯆꯍꯤ ꯑꯃꯗ ꯀꯌꯥꯅꯣ ꯊꯤꯔꯒꯦ? ꯁꯤ ꯆꯍꯤ ꯑꯃꯗ ꯁꯔꯀꯥꯔꯅ ꯀꯥꯍꯜꯂꯣ ꯍꯥꯏꯔꯤꯕ ꯑꯦꯃꯥꯎꯟ 500 ꯀ꯭ꯔꯣꯔ, 600 ꯀ꯭ꯔꯣꯔ ꯑꯩꯈꯣꯏ ꯄꯤꯖꯔꯒꯦ, ꯑꯗꯨ ꯃꯁꯤ ꯊꯕꯛꯁꯦ ꯑꯩꯈꯣꯏ ꯄꯥꯏꯖꯔꯒꯦ, ꯑꯗꯨ ꯑꯩꯈꯣꯏ ꯑꯦꯛꯁꯄꯣꯔꯠ ꯇꯧꯔꯒ ꯃꯄꯥꯟ ꯊꯥꯗꯣꯛꯆꯔꯒꯦ, ꯃꯅꯤꯄꯨꯔꯗ ꯌꯣꯟꯕ ꯌꯥꯗꯕꯒꯤ ꯄꯣꯠꯇꯨ ꯑꯩꯈꯣꯏ ꯊꯝꯖꯒꯦ ꯀ ꯍꯥꯏꯕ ꯑꯗꯨꯝꯕ ꯏꯟꯇꯔꯄ꯭ꯔꯦꯅꯔ ꯃꯌꯥꯝ ꯑꯃ ꯊꯣꯔꯛꯀꯅꯦꯕ ꯍꯧꯖꯤꯛꯇꯤ꯫ ꯑꯗꯨꯅ ꯃꯁꯤꯗꯤ ꯌꯥꯝꯅ ꯄ꯭ꯔꯣꯐꯤꯇꯦꯕꯜ ꯑꯣꯏꯕ ꯑꯗꯨꯒꯨꯝꯕ ꯃꯈꯜꯒꯤ ꯑꯦꯔꯤꯌꯥ ꯑꯃꯅꯦꯕ ꯁꯤꯒꯨꯝꯕ ꯑꯩꯈꯣꯏꯒꯤ ꯑꯜꯀꯣꯍꯣꯜꯁꯤꯗꯤ꯫ ꯑꯣꯀꯦ, ꯌꯥꯝ ꯄ꯭ꯔꯣꯐꯤꯇꯦꯕꯜ ꯑꯣꯏꯕ ꯑꯦꯔꯤꯌꯥꯅꯤ, ꯃꯌꯥꯝꯅꯁꯨ ꯌꯥꯝ ꯄꯥꯝꯕ, ꯊꯛꯄꯅꯁꯨ ꯄꯥꯝꯕ, ꯑꯌꯣꯟꯕ ꯀꯥꯡꯕꯨꯅꯁꯨ ꯄꯥꯝꯕ, ꯂꯣꯏꯅꯃꯛꯅ ꯄꯥꯝꯕ ꯑꯦꯔꯤꯌꯥꯅꯤ ꯍꯥꯏꯇꯥꯔꯦ꯫ ꯑꯗꯨꯕꯨ ꯑꯩꯈꯣꯏ ꯏꯚꯟ ꯀꯣꯟꯁꯇꯤꯇ꯭ꯌꯨꯁꯟꯗ ꯌꯥꯎꯖꯔ ꯂꯩꯔꯦ, ꯃꯁꯤ ꯊꯤꯡꯅꯕ ꯍꯣꯠꯅꯖꯧ ꯍꯥꯏꯅ ꯑꯥꯔꯇꯤꯀꯜ ꯅꯝꯕꯔ 47ꯗ꯫ ꯑꯗꯨꯅ ꯑꯩꯈꯣꯏꯅ ꯁ꯭ꯇꯦꯠꯅ ꯀꯔꯤꯒꯤꯗꯃꯛꯇ ꯊꯤꯡꯉꯣꯏꯗꯧꯔꯤꯕꯅꯣ? ꯃꯅꯤꯄꯨꯔꯒꯨꯝꯕ ꯁ꯭ꯇꯦꯠꯁꯤꯗꯗꯤ ꯊꯤꯡꯐꯝ ꯊꯣꯛꯇꯕ꯭ꯔꯥ ꯍꯥꯏꯕꯗꯤ, ꯑꯗꯨꯕꯨ ꯆꯥꯎꯈꯠꯂꯛꯄꯒꯤ ꯃꯇꯨꯡ ꯏꯟꯅ ꯅꯠꯇ꯭ꯔꯒ ꯃꯇꯝ ꯑꯃꯗ ꯑꯩꯈꯣꯏꯒꯤ ꯅꯥꯠꯀ ꯁꯥꯒꯣꯟꯅꯗꯨꯅ ꯂꯥꯛꯄ ꯑꯃꯅꯤ ꯍꯥꯏꯗꯨꯅ ꯑꯗꯨꯃꯛ ꯁ꯭ꯇꯤꯛ ꯇꯧꯔꯒ ꯂꯩꯔꯒꯗ꯭ꯔꯥ, ꯇꯥꯏꯝ ꯇꯨ ꯇꯥꯏꯝ ꯆꯦꯟꯖ ꯇꯧꯔꯣꯏꯗ꯭ꯔꯥ? ꯍꯧꯖꯤꯛꯇꯤ ꯃꯤꯀꯨꯞ ꯈꯨꯗꯤꯡꯒꯤ, ꯅꯨꯃꯤꯠ ꯈꯨꯗꯤꯡꯒꯤ ꯑꯅꯧ ꯑꯅꯧꯕ ꯂꯥꯏꯅꯥ ꯊꯣꯔꯛꯇꯅ ꯂꯥꯌꯦꯡꯕ ꯉꯝꯗꯕꯒꯤ ꯑꯋꯥꯕ ꯃꯌꯥꯝ ꯃꯔꯛꯁꯤꯗ ꯍꯧꯖꯤꯛ ꯌꯨꯁꯤꯅ ꯑꯅꯧꯕ ꯃꯈꯜꯒꯤ ꯂꯥꯏꯅꯥ ꯅꯠꯇ꯭ꯔꯒ ꯍꯥꯟꯅ ꯂꯩꯔꯤꯕꯁꯤꯗ ꯍꯦꯟꯅ ꯁꯤꯔꯤꯌꯁ ꯑꯣꯏꯍꯜꯂꯣꯏ ꯍꯥꯏꯅꯤꯡꯉꯥꯏꯒꯤ ꯃꯔꯝꯁꯨ ꯂꯩꯇꯦ, ꯑꯗꯨꯒ ꯁꯣꯁꯦꯜ ꯀ꯭ꯔꯥꯏꯝ ꯃꯌꯥꯝ ꯑꯃ ꯂꯥꯛꯍꯜꯂꯣꯏ ꯍꯥꯏꯕꯒꯤ ꯃꯔꯝꯁꯨ ꯂꯩꯇꯦ꯫ ꯀꯔꯤꯒꯤ ꯀꯥꯟꯅꯕꯗꯒꯤ, ꯀꯔꯝꯕ ꯀꯥꯟꯅꯕꯗꯒꯤ ꯑꯩꯈꯣꯏꯅ ꯌꯨꯁꯤ ꯀꯟꯇꯤꯅ꯭ꯌꯨ ꯇꯧꯒꯗꯧꯔꯤꯕꯅꯣ, ꯁꯨꯡꯒꯗꯧꯔꯤꯕꯅꯣ ꯑꯃꯗꯤ ꯊꯛꯀꯗꯧꯔꯤꯕꯅꯣ ꯑꯃꯗꯤ ꯌꯣꯟꯒꯗꯧꯔꯤꯕꯅꯣ, ꯏꯀꯣꯅꯣꯃꯤꯛ ꯄꯣꯏꯟꯠ ꯑꯣꯐ ꯚ꯭ꯌꯨꯗ ꯅꯠꯇꯕꯤꯗ ꯀꯔꯤ ꯍꯥꯏꯕꯤꯅꯤꯡꯉꯤ? ꯑꯩꯈꯣꯏꯒꯤꯗꯤ ꯃꯥ ꯉꯁꯥꯏꯒꯤ ꯁꯥꯒꯣꯟꯅꯔꯛꯄ ꯍꯥꯏꯗꯣ, ꯀꯜꯆꯔ ꯑꯦꯟ ꯇ꯭ꯔꯦꯗꯤꯁꯟꯒꯤ ꯄꯣꯠ ꯑꯃ ꯂꯥꯛꯄꯅꯤꯅ, ꯑꯗꯨꯒꯤ ꯄꯣꯠꯇꯨꯅ ꯁꯥꯒꯣꯟꯅꯔ ꯁꯨꯝ ꯂꯥꯛꯄꯅꯤꯅ ꯊꯤꯡꯕ ꯑꯃ ꯄ꯭ꯔꯣꯕ꯭ꯂꯦꯝ ꯂꯩꯔꯦꯅ꯫ ꯑꯗꯒꯤ ꯑꯇꯣꯞꯄ ꯑꯃꯅ ꯉꯁꯥꯏ ꯒꯕꯔꯅꯦꯟꯁꯇꯨꯒ ꯃꯔꯤ ꯌꯥꯝ ꯂꯩꯅꯩꯕ꯫ ꯍꯥꯏꯕꯗꯤ ꯑꯩꯈꯣꯏꯅ ꯍꯦꯄꯤꯅꯦꯁꯁꯦ, ꯐꯤꯖꯤꯀꯦꯜ ꯍꯦꯄꯤꯅꯦꯁ ꯍꯥꯏꯕ, ꯏꯁꯥꯒꯤ ꯅꯨꯡꯉꯥꯏꯅꯕ ꯍꯥꯏꯔꯗꯤ ꯑꯩ ꯇꯨꯝꯕ ꯆꯥꯕ ꯃꯇꯝ ꯅꯥꯏꯅ ꯆꯥꯕ ꯇꯥꯏ, ꯇꯨꯝꯕ ꯇꯥꯏ, ꯆꯥꯕꯗ ꯃꯆꯤ ꯑꯣꯏꯕ ꯆꯥꯕ ꯇꯥꯏ, ꯑꯗꯨꯒ ꯑꯩꯈꯣꯏꯒꯤ ꯑꯦꯛꯁꯔꯁꯥꯏꯁ ꯇꯧꯕ ꯇꯥꯏ, ꯑꯗꯨ ꯍꯛꯆꯥꯡ ꯅꯨꯡꯉꯥꯏꯅ꯫ ꯑꯗꯨꯒ ꯃꯦꯟꯇꯦꯜꯗꯤ ꯑꯩꯉꯣꯟꯗ ꯋꯥꯈꯜ ꯅꯨꯡꯉꯥꯏꯕ, ꯂꯩꯇ ꯂꯥꯏꯔꯒꯤ ꯋꯥꯈꯜ ꯂꯩꯇꯕ, ꯊꯕꯛ ꯏꯪꯈꯥꯡ ꯐꯪꯕꯒꯤ ꯅꯨꯡꯉꯥꯏꯕ, ꯄꯩꯁꯥꯗꯨ ꯌꯥꯎꯔꯒ ꯅꯨꯄꯤ ꯑꯉꯥꯡꯒ ꯅꯨꯡꯉꯥꯏꯅꯒ ꯂꯩꯕ ꯏꯃꯨꯡꯗꯨꯗꯤ ꯌꯨ ꯊꯛꯂꯛꯇꯕꯁꯨ ꯌꯥꯏ, ꯇꯥꯟ ꯆꯥꯗꯤ꯫ ꯇꯧꯐꯝ ꯈꯪꯗꯅ ꯊꯛꯄꯁꯨ ꯌꯥꯎꯔꯝꯒꯅꯦꯕ꯫ ꯑꯗꯨꯅ ꯁꯣꯝꯗ ꯃꯦꯟꯇꯦꯜ ꯍꯦꯄꯤꯅꯦꯁꯁꯤ ꯑꯣꯜꯃꯣꯁ 100% ꯂꯩꯔꯛꯇ꯭ꯔꯦꯕ ꯑꯩꯈꯣꯏ ꯁꯣꯁꯥꯏꯇꯤꯁꯦ꯫ ꯑꯗꯨꯅ ꯁꯣꯝꯗ ꯐꯅ ꯌꯥꯝꯅ ꯅꯪꯅ ꯐꯤꯖꯤꯀꯦꯜꯒꯤ ꯍꯦꯄꯤꯅꯦꯁꯇꯨ ꯂꯩꯅꯕ ꯍꯣꯠꯅꯔꯁꯨ, ꯃꯦꯟꯇꯦꯜ ꯍꯦꯄꯤꯅꯦꯁꯇꯨ ꯂꯩꯔꯛꯇ꯭ꯔꯀꯥꯟꯗ ꯑꯅꯤꯁꯤꯒꯤ ꯄꯣꯠꯁꯤ ꯌꯥꯝ ꯁꯥꯊꯤꯅ ꯅꯛꯅꯕ ꯄꯣꯠ ꯑꯃꯅꯦꯕ꯫ ꯑꯗꯨꯅ ꯑꯐꯕ ꯒꯕꯔꯅꯦꯟꯁ ꯂꯩꯕ ꯃꯇꯝꯗ, ꯏꯝꯄ꯭ꯂꯣꯏꯃꯦꯟ ꯐꯖꯅ ꯄꯤꯔꯕ, ꯑꯗꯩ ꯄ꯭ꯔꯖꯥꯒꯤ ꯁꯣꯁꯦꯜ ꯁꯦꯀꯨꯔꯤꯇꯤ ꯐꯖꯅ ꯂꯩꯔꯕ, ꯑꯗꯨꯅ ꯍꯧꯖꯤꯛꯀꯥꯟꯒꯤ ꯑꯦꯖꯦꯟꯗꯥꯗꯤ, 21st ꯁꯦꯟꯆꯨꯔꯤꯒꯤ ꯑꯦꯖꯦꯟꯗꯥꯗꯤ ꯒꯕꯔꯅꯦꯟꯁꯀꯤ ꯑꯣꯕꯖꯦꯛꯇꯤꯞꯁꯤ ꯁꯣꯁꯦꯜ ꯏꯀ꯭ꯋꯤꯇꯤ ꯍꯥꯏꯕꯅꯦꯕ꯫ ꯁꯣꯁꯦꯜ ꯏꯀ꯭ꯋꯤꯇꯤꯁꯦ ꯍꯥꯟꯅ ꯂꯩꯔꯝꯕ ꯁꯣꯁꯦꯜ ꯖꯁꯇꯤꯁꯇꯨꯅꯦꯕ꯫ ꯃꯁꯤ ꯃꯤ ꯂꯣꯏꯅꯃꯛꯁꯤꯗ ꯃꯥꯒꯤ ꯐꯪꯐꯝ ꯊꯣꯛꯄ ꯅꯨꯡꯉꯥꯏꯕꯗꯨ ꯐꯪꯖꯔꯒ, ꯄꯣꯛꯄꯒꯤ ꯃꯍꯩ ꯌꯥꯟꯕꯒꯤ ꯋꯥꯈꯜꯂꯣꯟ ꯂꯩꯔꯒ ꯅꯨꯡꯉꯥꯏꯅ ꯆꯞ ꯃꯥꯟꯅꯕꯗꯨ, ꯆꯥꯛꯊꯨꯡ ꯐꯤꯊꯨꯡ ꯃꯥꯟꯅꯅ ꯂꯩꯕ ꯁꯣꯁꯦꯜ ꯏꯀ꯭ꯋꯤꯇꯤꯗꯣ, ꯑꯗꯨ ꯉꯝꯅꯅꯕꯒꯤꯗꯃꯛꯇ ꯁꯣꯁꯦꯜ ꯏꯟꯖꯤꯅꯤꯌꯥꯔꯤꯡꯁꯦ ꯒꯚꯔꯟꯃꯦꯟꯠꯅ ꯇꯧꯒꯗꯧꯅꯦꯕ꯫ ꯑꯗꯨ ꯉꯝꯕ ꯒꯚꯔꯟꯃꯦꯟꯠꯗꯨꯅꯦꯕ ꯑꯩꯈꯣꯏꯅ ꯒꯨꯗ ꯒꯚꯔꯅꯦꯟꯁ ꯍꯥꯏꯁꯦ꯫ ꯑꯗꯨꯅ ꯒꯚꯔꯟꯃꯦꯟꯠꯀꯁꯨ ꯃꯔꯤ ꯌꯥꯝ ꯂꯩꯅꯩꯕ꯫ ꯉꯁꯥꯏꯒꯤ ꯍꯥꯏꯕꯤꯔꯤꯗꯣ, ꯄ꯭ꯔꯣꯍꯤꯕꯤꯁꯟꯁꯤ ꯍꯧꯖꯤꯛ ꯐꯥꯎꯕ ꯇꯧꯗ꯭ꯔꯤ ꯍꯥꯏꯗꯨꯅꯦꯕ꯫ ꯆꯍꯤ 30 ꯁꯨꯗꯧꯔꯕꯁꯦ, ꯏꯟ ꯑꯦ ꯔꯤꯌꯦꯜ ꯁꯦꯟꯁꯇꯀꯣ꯫ ꯑꯗꯨꯃꯥꯏꯅ ꯄ꯭ꯔꯣꯍꯤꯕꯤꯁꯟꯕꯨ ꯂꯩꯔꯁꯨ, ꯂꯩꯕꯨ ꯂꯩꯇ꯭ꯔꯁꯨ, ꯒꯚꯔꯅꯦꯟꯁꯁꯤ, ꯒꯨꯗ ꯒꯚꯔꯅꯦꯟꯁ ꯑꯃ ꯐꯖꯅ ꯂꯩꯔꯒ ꯇꯧꯐꯝ ꯊꯣꯛꯄ ꯃꯌꯥꯝ ꯇꯧꯕꯗ ꯊꯤꯡꯕꯁꯨ ꯐꯅꯤ, ꯊꯤꯡꯗꯕꯁꯨ ꯑꯗꯨꯝ ꯐꯅꯤ꯫ ꯃꯉꯣꯟꯗꯁꯨ ꯌꯥꯝ ꯂꯩꯌꯦꯕꯀꯣ, ꯒꯚꯔꯅꯦꯟꯁꯇꯀꯣ꯫ ꯑꯗꯨꯅ ꯑꯩꯅ ꯁꯨꯝ ꯈꯟꯖꯕꯗ, ꯉꯁꯥꯏ ꯍꯥꯏꯖꯕꯗꯣ, ꯑꯃꯦꯔꯤꯀꯥꯒꯤꯁꯤ ꯋꯨꯗ꯭ꯔꯣ ꯋꯤꯜꯁꯟꯒꯤ ꯃꯇꯝꯅꯤ, 1920 ꯇꯨ 1933ꯁꯦ꯫ ꯃꯣꯏꯁꯨ ꯂꯤꯚ ꯇꯧꯈꯤꯗꯅ꯫ ꯃꯣꯏꯅꯒ ꯊꯤꯡꯕ ꯈꯨꯊꯤꯡꯁꯤꯗ ꯑꯩꯈꯣꯏ ꯁꯤꯗꯒ ꯇꯧꯔꯤꯁꯦ ꯌꯥꯝꯅ ꯀꯩꯅꯣꯅꯦꯕ꯫ ꯇꯁꯦꯡꯅ ꯍꯦꯛꯇ ꯇꯧꯔꯒꯦꯅ ꯇꯧꯔꯨꯕꯅꯤ, ꯉꯝꯗꯕꯅꯤꯀꯣ, ꯉꯝꯗꯕꯗꯤ꯫ ꯑꯗꯒꯤꯗꯤ ꯉꯁꯥꯏ ꯍꯥꯏꯕ ꯑꯗꯨꯃꯥꯏꯅ ꯃꯥꯒꯤ ꯀꯥꯟꯅꯕꯁꯤ ꯌꯦꯡꯉꯀꯥꯟꯗ ꯂꯤꯚ ꯇꯧꯕꯅꯦꯕ꯫ ꯑꯗꯨꯅ ꯑꯩꯈꯣꯏꯒꯤ ꯀꯣꯟꯇꯦꯛꯁꯁꯤꯗꯁꯨ ꯑꯩꯅ ꯈꯟꯖꯕꯗ ꯉꯁꯥꯏ ꯀꯟꯇ꯭ꯔꯣꯜꯗꯨꯃ ꯌꯥꯎꯕꯤꯔꯣ, ꯅꯝꯕꯔ 1 ꯀꯣ꯫ ꯅꯝꯕꯔ 2, ꯄꯤꯄꯜꯁꯦ ꯑꯦꯋꯦꯌꯔ ꯑꯣꯏꯍꯟꯕꯤꯔꯣ, ꯊꯛꯄꯕꯨ ꯑꯣꯏꯔꯁꯨ, ꯊꯛꯇꯕ ꯑꯣꯏꯔꯁꯨ, ꯊꯛꯄ ꯍꯩꯍꯟꯕꯤꯌꯨꯒ ꯍꯥꯏꯗꯣ꯫ ꯑꯗꯨꯒ ꯁꯤ ꯌꯦꯡꯉꯀꯥꯟꯗ ꯑꯩꯅ ꯈꯟꯖꯕꯗ ꯑꯗꯨꯝ ꯈꯔꯗꯤ ꯁꯥꯐꯅꯦꯅ ꯈꯜꯂꯦ꯫ ꯑꯣꯀꯦ, ꯂꯣꯏꯁꯤꯜꯂꯛꯄꯁꯤꯗ ꯑꯩ ꯑꯣꯖꯥ ꯄ꯭ꯔꯦꯝꯀꯨꯃꯥꯔꯁꯨ ꯂꯥꯛꯆꯔꯝꯒꯦ꯫ ꯑꯣꯖꯥ, ꯀꯔꯤ ꯍꯥꯏꯕꯤꯅꯤꯡꯉꯤ? ꯑꯩꯈꯣꯏꯒꯤ ꯒꯚꯔꯟꯃꯦꯟꯠꯀꯤ ꯋꯤꯂꯤꯡꯅꯦꯁ ꯋꯥꯠꯄꯒꯤ ꯃꯃꯤ ꯑꯃꯗꯤ ꯆꯥꯎ ꯇꯥꯔꯦ, ꯆꯍꯤ 30ꯃꯨꯛꯁꯤ ꯃꯁꯤ ꯅꯤꯡꯊꯤꯅ ꯏꯝꯄ꯭ꯂꯤꯃꯦꯟꯠ ꯇꯧꯗꯕ ꯍꯥꯏꯕꯁꯤ꯫ ꯑꯗꯨꯕꯨ ꯏꯝꯄ꯭ꯂꯤꯃꯦꯟꯠ ꯇꯧꯍꯟꯒꯦ, ꯇ꯭ꯔꯥꯏ ꯇꯧꯔꯁꯤ ꯍꯥꯏꯅ ꯇꯧꯕ ꯇꯥꯔꯒꯁꯨ, ꯉꯁꯥꯏꯒꯤ ꯑꯩꯈꯣꯏꯒꯤ ꯁꯣꯁꯦꯜ ꯔꯤꯀ꯭ꯋꯥꯏꯔꯃꯦꯟꯠ ꯑꯃ ꯂꯩꯕꯅꯤꯅ, ꯃꯗꯨ ꯑꯩꯈꯣꯏ ꯉꯁꯥꯏ ꯀꯝꯃ꯭ꯌꯨꯅꯤꯇꯤ ꯈꯔꯒꯤ ꯔꯤꯂꯦꯛꯁ ꯇꯧꯔꯛꯇꯕꯗꯤ ꯌꯥꯔꯣꯏ꯫ ꯍꯧꯖꯤꯛꯁꯨ ꯔꯤꯂꯦꯛꯁ ꯇꯧꯔꯒ ꯑꯗꯨꯃꯛ ꯂꯩꯔꯤꯕꯅꯤ꯫ ꯔꯤꯂꯦꯛꯁ ꯇꯧꯕ ꯑꯦꯔꯤꯌꯥꯗꯨꯒꯤ ꯁ꯭ꯄꯤꯜ ꯇꯧꯔꯒ ꯃꯗꯨꯗꯒꯤ ꯅꯥꯟꯊꯣꯔꯛꯑꯒ, ꯑꯇꯣꯞꯄ ꯑꯊꯤꯡꯕ ꯃꯐꯝꯒꯤ ꯃꯤꯁꯤꯡꯁꯤꯅ ꯃꯣꯏꯗꯨꯗꯒꯤ ꯆꯪꯉ ꯆꯪꯉ ꯊꯛꯏ, ꯅꯠꯇ꯭ꯔꯒ ꯃꯣꯏꯗꯨꯗꯒꯤ ꯂꯧꯔꯒ ꯌꯣꯜꯂꯤ ꯍꯥꯏꯕꯒꯤ ꯋꯥꯐꯝꯅꯤ ꯍꯧꯖꯤꯛ ꯂꯥꯛꯏꯁꯦ꯫ ꯑꯗꯨꯅ ꯑꯗꯨꯝ ꯑꯊꯤꯡꯕꯁꯦ ꯇꯥꯏꯠ ꯑꯣꯏꯅ ꯊꯤꯡ ꯇꯥꯔꯒꯁꯨ ꯉꯁꯥꯏꯒꯤ ꯄꯣꯀꯦꯠ ꯈꯔꯗꯗꯤ ꯊꯤꯡꯉꯣꯏꯗꯧꯕ ꯃꯐꯝ ꯑꯗꯨꯃꯛ ꯌꯥꯎꯕꯅꯤꯅ ꯍꯥꯏꯕꯒꯤ ꯋꯥꯐꯝ ꯂꯩꯔꯤ꯫ ꯑꯗꯨꯋꯥꯏꯗꯨꯗꯅꯤ ꯃꯌꯥꯝꯅ ꯃꯁꯤ ꯂꯤꯐ꯭ꯠ ꯇꯧꯊꯣꯛꯈ꯭ꯔꯁꯤ, ꯂꯧꯊꯣꯛꯈ꯭ꯔꯁꯤ ꯍꯥꯏꯔꯤꯁꯦ꯫ ꯀꯔꯤ ꯍꯥꯏꯕꯤꯅꯤꯡꯉꯤ? ꯁꯤꯒꯤ ꯃꯇꯥꯡꯁꯤꯗ ꯑꯩꯈꯣꯏꯅ ꯊꯝꯖꯅꯤꯡꯕꯗꯤ ꯉꯁꯥꯏꯒꯤ ꯂꯤꯀꯔ ꯄ꯭ꯔꯣꯍꯤꯕꯤꯁꯟ ꯑꯦꯛꯁꯤꯒꯤ ꯃꯇꯨꯡ ꯏꯟꯅ ꯉꯁꯥꯏꯒꯤ ꯑꯩꯈꯣꯏꯒꯤ ꯐꯌꯦꯡ ꯑꯣꯏꯔꯣ, ꯑꯟꯗ꯭ꯔꯣ ꯑꯣꯏꯔꯣ, ꯁꯦꯛꯃꯥꯏ ꯑꯣꯏꯔꯣ, ꯑꯗꯨꯒ ꯃꯥꯒꯤ ꯃꯥꯒꯤ ꯂꯩꯔꯤꯕ ꯀꯜꯆꯔꯒꯤ ꯑꯣꯏꯅ ꯂꯩꯔꯤꯕ ꯄꯣꯠꯁꯤꯡꯁꯤꯗꯁꯨ ꯑꯦꯛꯁꯥꯏꯖꯀꯤ ꯍꯧꯖꯤꯛꯀꯤ ꯑꯦꯛꯇꯨꯒꯤ ꯃꯇꯨꯡ ꯏꯟꯅ ꯃꯁꯤ ꯏꯁꯣꯔ ꯈꯛꯀꯤ ꯑꯣꯏꯅ ꯇꯧꯒꯗꯕꯅꯤ ꯍꯥꯏꯕꯒꯤ ꯑꯦꯔꯤꯌꯥ ꯈꯔꯗꯤ ꯊꯝꯃꯤꯕ꯫ ꯍꯥꯏꯔꯤꯕ ꯑꯦꯔꯤꯌꯥꯗꯨꯒꯤ ꯑꯍꯦꯟꯕ ꯌꯥꯎꯔꯤꯕ ꯄꯣꯠꯁꯦ, ꯃꯁꯤ ꯑꯩꯈꯣꯏꯅ ꯆꯪꯁꯤꯜꯂꯒ ꯑꯦꯛꯁꯥꯏꯖ ꯗꯤꯄꯥꯔꯠꯃꯦꯟꯅ ꯐꯥꯕ ꯌꯥꯕꯒꯤ ꯈꯨꯗꯣꯡꯆꯥꯕꯗꯤ ꯑꯗꯨꯝ ꯄꯤꯕꯗꯧꯅ ꯑꯦꯛꯇꯨꯗ ꯌꯥꯎꯔꯒ ꯂꯩꯕꯗꯧꯅ ꯑꯩꯈꯣꯏ ꯍꯥꯏꯖꯩꯕ, ꯑꯍꯜ ꯂꯃꯟꯁꯤꯡꯅ ꯊꯝꯕꯤꯔꯛꯄꯗ꯫ ꯑꯗꯨ ꯑꯣꯏꯔꯒꯗꯤ ꯑꯩꯈꯣꯏꯅ ꯃꯁꯤ ꯊꯕꯛ ꯑꯣꯏꯅ ꯒꯣꯔꯃꯦꯟꯅ ꯑꯩꯈꯣꯏ ꯄꯨꯛꯆꯦꯜ ꯁꯦꯡꯅ ꯇꯧꯗꯕꯅꯅꯤ ꯍꯥꯏꯕ ꯄꯣꯠꯁꯤꯅꯦꯕ ꯑꯩꯅ ꯊꯝꯖꯅꯤꯡꯉꯤꯗꯤ꯫ ꯁꯤꯒꯤ ꯄꯣꯠꯁꯤ ꯇꯧꯔꯒꯗꯤ ꯉꯁꯥꯏꯒꯤ ꯙꯔꯃꯒꯤ ꯑꯣꯏꯕ ꯄꯣꯠꯁꯤꯁꯨ ꯑꯗꯨꯝ ꯙꯔꯃꯒꯤ ꯑꯣꯏꯕꯅꯤ ꯍꯥꯏꯗꯅꯁꯨ ꯙꯔꯃꯒꯤ ꯑꯣꯏꯕ ꯄꯣꯠꯁꯦ ꯆꯍꯤ ꯆꯨꯞꯄ ꯇꯧꯕꯗꯤ ꯅꯠꯇꯦꯕ꯫ ꯑꯣꯀꯦ꯫ ꯇꯧꯔꯤꯕ ꯄꯣꯠꯁꯦ ꯍꯥꯏꯗꯤ ꯃꯥꯒꯤ ꯃꯇꯝ ꯑꯗꯨꯝ ꯂꯩꯔꯤꯑꯕ꯫ ꯏꯁꯝ ꯁꯝꯅ ꯑꯩꯅ ꯁꯨꯝ ꯈꯟꯖꯕꯗ ꯍꯥꯏꯇꯥꯔꯦ, ꯀꯛꯆꯤꯡꯒꯤ ꯑꯩꯈꯣꯏꯒꯤ ꯃꯥꯟꯇꯛ ꯍꯥꯏꯔꯤꯕ ꯈꯨꯟꯁꯤ, ꯇꯁꯦꯡꯅ ꯃꯥꯟꯇꯛ ꯍꯥꯏꯔꯤꯕ ꯈꯨꯟꯁꯤ ꯍꯧꯖꯤꯛ ꯅꯤꯁꯥ ꯂꯩꯇꯕ ꯈꯨꯜ ꯑꯃꯅꯦꯕ ꯃꯅꯤꯄꯨꯔꯒꯤ ꯃꯅꯨꯡꯗ꯫ ꯑꯗꯨꯕꯨ ꯃꯁꯤ ꯃꯇꯝ ꯑꯃꯗ ꯃꯈꯣꯏꯅ ꯌꯨ ꯁꯨꯡꯉꯤꯉꯩ ꯃꯇꯝꯗ ꯇꯁꯦꯡꯅ ꯃꯥꯟꯇꯛꯀꯤ ꯈꯨꯜꯁꯤꯗꯩꯗ ꯀꯣꯝ ꯖꯥꯇꯤꯁꯤꯅ ꯂꯥꯠꯂꯤꯕꯁꯤꯁꯨ ꯊꯥꯡꯖꯤꯡ ꯂꯥꯏꯅꯤꯡꯊꯧꯅꯦꯕ꯫ ꯃꯔꯝꯗꯤ ꯊꯥꯡꯖꯤꯡ ꯂꯥꯏꯅꯤꯡꯊꯧꯅ ꯃꯇꯝꯁꯤꯗꯩꯗ ꯃꯣꯏꯁꯤ ꯌꯨ ꯁꯨꯡꯕ ꯂꯦꯞꯄꯕ ꯃꯇꯨꯡꯗ ꯂꯥꯏꯅ ꯌꯥꯗꯦ ꯍꯥꯏꯕ ꯄꯣꯠꯇꯤ ꯂꯩꯇꯕ꯭ꯔꯥ ꯍꯥꯏꯅ ꯈꯜꯂꯦꯕ꯫ ꯑꯗꯨ ꯑꯣꯏꯔꯒꯗꯤ ꯃꯈꯣꯏ ꯍꯧꯖꯤꯛ ꯀꯔꯤꯝ ꯇꯧꯗ꯭ꯔꯤ꯫ ꯇꯧꯗ꯭ꯔꯀꯥꯟꯁꯤꯗꯩꯗ ꯃꯇꯝꯗꯨꯗꯩꯗ ꯃꯈꯣꯏꯅ ꯍꯧꯖꯤꯛꯀꯤ ꯍꯥꯏꯔꯤꯕ ꯄꯣꯠꯁꯤ ꯁꯨꯡꯉꯤꯉꯩ ꯃꯇꯝ ꯍꯥꯏꯇꯥꯔꯦ, ꯃꯇꯝꯗꯨꯗꯗꯤ ꯃꯈꯣꯏꯁꯦ ꯁꯣꯟꯗꯝ ꯅꯥꯇꯝꯕ ꯃꯤꯑꯣꯏ ꯑꯣꯏꯅ ꯂꯣꯏꯅ ꯇꯧꯔꯝꯃꯦꯕ꯫ ꯍꯧꯖꯤꯛ ꯁꯨꯡꯗ꯭ꯔꯕ ꯃꯇꯨꯡꯗ ꯃꯈꯣꯏꯁꯦ ꯑꯗꯨꯛꯀꯤ ꯃꯇꯤꯛ ꯃꯈꯣꯏꯒꯤ ꯋꯥꯡꯈꯠꯂꯛꯑꯦꯕ꯫ ꯃꯁꯤꯗꯩꯁꯤꯗꯩꯗ ꯃꯈꯣꯏꯒꯤ ꯑꯣꯐꯤꯁꯥꯔꯁꯤꯡꯐꯥꯎꯗ ꯑꯆꯧ ꯑꯆꯧꯕ ꯑꯣꯐꯤꯁꯥꯔꯁꯤꯡ ꯄꯨꯊꯣꯛꯈ꯭ꯔꯦꯕ꯫ ꯃꯁꯤ ꯈꯨꯗꯝꯅꯤꯀꯣ ꯑꯩꯅ ꯊꯝꯖꯔꯤꯁꯦ꯫ ꯑꯗꯨ ꯑꯣꯏꯔꯒꯗꯤ ꯑꯩꯈꯣꯏꯒꯤ ꯂꯩꯔꯤꯕ ꯑꯦꯔꯤꯌꯥꯁꯤꯡꯁꯤꯗꯁꯨ ꯑꯩꯈꯣꯏꯅ ꯄ꯭ꯔꯣꯍꯤꯕꯤꯁꯟ ꯑꯦꯛꯁꯤ ꯐꯖꯅ ꯆꯠꯍꯜꯂꯀꯥꯟꯗ ꯑꯦꯛꯁꯥꯏꯖꯅꯁꯨ ꯗꯤꯄꯥꯔꯠꯃꯦꯟ, ꯑꯦꯛꯁꯥꯏꯖ ꯗꯤꯄꯥꯔꯠꯃꯦꯟꯁꯤꯅꯁꯨ ꯐꯖꯅ ꯃꯥꯒꯤ ꯃꯊꯧꯁꯤ ꯇꯧꯔꯀꯥꯟꯗ, ꯑꯗꯨ ꯑꯣꯏꯔꯒꯗꯤ ꯍꯦꯟꯅ ꯒꯣꯚꯔꯟꯃꯦꯟꯁꯤꯅ ꯉꯁꯥꯏꯒꯤ ꯈꯨꯗꯤꯡꯃꯛꯁꯦ ꯆꯞ ꯃꯥꯟꯅ ꯊꯃꯣꯏ ꯇꯤꯡꯅ ꯑꯝꯇꯪ, ꯊꯃꯣꯏ ꯁꯦꯡꯅ ꯑꯝꯇꯪ ꯇꯧꯍꯟꯖꯅꯤꯡꯉꯤ꯫ ꯑꯣꯀꯦ꯫ ꯍꯥꯏꯕꯤꯌꯨ꯫ ꯑꯦꯛꯁꯥꯏꯖ ꯗꯤꯄꯥꯔꯠꯃꯦꯟꯠꯀꯤ ꯃꯇꯥꯡꯁꯦ, ꯃꯁꯤꯗ ꯑꯩꯈꯣꯏꯒꯤ ꯀꯦꯖ꯭ꯔꯤꯋꯥꯜꯅ ꯁꯔꯀꯥꯔ ꯄꯥꯏꯕꯗ ꯗꯦꯜꯂꯤꯗ ꯑꯃ ꯊꯣꯛꯈꯤꯕ꯫ ꯑꯦꯛꯁꯥꯏꯖ ꯗꯤꯄꯥꯔꯠꯃꯦꯟꯠꯀꯤ ꯀꯣꯟꯁꯇꯦꯕꯜ ꯑꯃ, ꯌꯨ ꯌꯣꯟꯕꯁꯤꯡ ꯍꯥꯏꯇꯥꯔꯦ, ꯌꯨ ꯌꯣꯟꯕꯒꯤ ꯀꯔꯕꯥꯔꯁꯤꯗꯤ ꯑꯩꯅ ꯉꯁꯥꯏ ꯍꯥꯏꯖꯔꯦ, ꯌꯥꯝꯅ ꯄꯥꯋꯔꯐꯨꯜ ꯑꯣꯏꯕ ꯀꯥꯡꯕꯨꯅ ꯇꯧꯕꯅꯦꯕ꯫ ꯌꯥꯝ ꯄꯥꯋꯔꯐꯨꯜ ꯑꯣꯏꯕ, ꯑꯔꯣꯏꯕ ꯊꯥꯛꯇ ꯄꯥꯋꯔꯐꯨꯜ ꯑꯣꯏꯕ ꯀꯥꯡꯕꯨꯅ ꯇꯧꯕꯅꯦꯕ ꯃꯁꯤꯒꯤ ꯊꯕꯛꯁꯦ꯫ ꯃꯆꯥꯅ ꯇꯧꯕ ꯅꯠꯇꯦꯕ ꯁꯤꯒꯤ ꯀꯔꯕꯥꯔꯁꯤꯗꯤ꯫ ꯃꯔꯝꯗꯤ ꯌꯥꯝ ꯁꯦꯟꯗꯣꯡꯁꯤ ꯁꯨꯄꯔ ꯄ꯭ꯔꯣꯐꯤꯠ ꯇꯥꯟꯕ ꯌꯥꯕ, ꯌꯥꯝꯅ ꯀ꯭ꯋꯤꯛ ꯄ꯭ꯔꯣꯐꯤꯠ ꯇꯥꯟꯕ ꯌꯥꯕ ꯑꯗꯨꯒꯨꯝꯕ ꯖꯒꯥ ꯑꯃ ꯑꯣꯏꯕꯅꯤꯅ꯫ ꯑꯗ ꯍꯥꯏꯔꯤꯕ ꯀꯣꯟꯁꯇꯦꯕꯜꯁꯦ ꯍꯥꯠꯈꯤꯕ꯫ ꯃꯗꯨꯒꯤ ꯑꯩꯈꯣꯏꯒꯤ ꯀꯣꯟꯁꯇꯦꯕꯜꯁꯦ ꯍꯦꯛ ꯍꯥꯠꯈꯤꯕꯒ ꯑꯩꯈꯣꯏ ꯀꯦꯖ꯭ꯔꯤꯋꯥꯜꯅ ꯂꯨꯄꯥ 1 ꯀ꯭ꯔꯣꯔꯒꯤ ꯀꯝꯄꯦꯟꯁꯦꯁꯟ ꯑꯩ ꯂꯥꯎꯊꯣꯛꯈꯤꯕ꯭ꯔꯥ ꯍꯥꯏꯅ ꯈꯜꯂꯦ, ꯃꯥ ꯁꯤꯕꯁꯤꯒꯤ꯫ ꯑꯦꯛꯁ ꯒ꯭ꯔꯥꯁꯤꯌꯥꯒꯤ ꯁꯦꯟꯐꯝꯁꯦ꯫ ꯑꯗꯣ ꯁꯤꯒꯤ ꯑꯦꯛꯁꯥꯏꯖ ꯗꯤꯄꯥꯔꯠꯃꯦꯟꯠꯀꯨꯝꯕ ꯍꯣꯏ, ꯃꯣꯏꯒꯤ ꯔꯣꯜ ꯌꯥꯝ ꯂꯩ, ꯑꯗꯨꯗꯤ ꯆꯨꯝꯃꯦꯕ꯫ ꯑꯗꯣ ꯃꯈꯣꯏꯁꯨ ꯃꯣꯏꯅ ꯇꯧꯗꯣꯔꯤꯕꯁꯦ ꯀꯅꯥꯒꯤ ꯃꯥꯌꯣꯛꯇꯅꯣ ꯁꯦ? ꯃꯁꯤ ꯑꯔꯥꯏꯕ ꯑꯃ ꯅꯠꯇꯦꯕ꯫ ꯑꯗꯨꯅ ꯑꯩꯈꯣꯏꯒꯤ ꯍꯨꯔꯥꯟꯕꯁꯤ ꯐꯖꯅ ꯐꯥꯔꯒ ꯆꯩꯔꯥꯛ ꯐꯪꯍꯟꯒꯦ ꯍꯥꯏꯇꯥꯔꯕꯣꯏꯗꯤ ꯍꯨꯔꯥꯟꯗꯕꯅ ꯐꯥꯒꯗꯕꯅꯤ ꯁꯤ꯫ ꯑꯣꯀꯦ꯫ ꯍꯨꯔꯥꯟꯗꯕꯅ ꯐꯥꯒꯗꯕꯅꯤ, ꯍꯨꯔꯥꯟꯕꯅ ꯍꯨꯔꯥꯟꯕ ꯐꯥ ꯌꯥꯔꯣꯏ ꯍꯥꯏꯕꯒꯤ ꯋꯥꯐꯝꯗꯨꯗ ꯊꯝꯕꯤꯔꯤꯁꯦ꯫ ꯑꯗꯨꯕꯨ ꯍꯧꯖꯤꯛ ꯃꯅꯤꯄꯨꯔꯗꯗꯤ ꯄ꯭ꯔꯣꯍꯤꯕꯤꯁꯟ ꯂꯩꯔꯒꯁꯨ ꯑꯩꯈꯣꯏ ꯑꯦꯛꯖꯦꯝꯁꯟ ꯈꯔ ꯂꯩꯔꯤꯕ, ꯃꯔꯨꯑꯣꯏꯅ ꯑꯩꯈꯣꯏꯒꯤ ꯙꯔꯃꯒꯤꯅꯤ ꯍꯥꯏꯗꯨꯅ ꯂꯩꯕꯅꯤ꯫ ꯑꯗꯨꯕꯨ ꯙꯔꯃꯒꯤ ꯑꯦꯛꯖꯦꯝꯁꯟ ꯂꯩꯖꯕ ꯇꯥꯔꯒꯁꯨ ꯍꯧꯖꯤꯛ ꯁꯤꯖꯤꯟꯅꯔꯤꯕ ꯌꯨ ꯈꯨꯁꯤꯟ ꯑꯁꯤꯗꯤ ꯙꯔꯃꯒꯤ ꯃꯤꯡꯗ ꯅꯠꯇ꯭ꯔꯦ, ꯃꯁꯤꯗꯤ ꯀꯔꯃꯒꯤ ꯃꯤꯡꯗꯅꯦ ꯍꯥꯏꯇꯥꯔꯦ꯫ ꯑꯦꯕ꯭ꯔꯤ ꯊꯕꯛꯇ ꯃꯌꯥꯝꯁꯤ ꯌꯨ ꯊꯛꯅꯔꯕꯅꯤꯅ, ꯊꯕꯛ ꯂꯩꯕꯒꯤꯁꯨ ꯊꯛꯄ, ꯊꯕꯛ ꯂꯩꯇꯕꯒꯤꯁꯨ ꯊꯛꯄꯅꯤꯅ, ꯃꯁꯤꯅ ꯌꯥꯝ ꯆꯥꯎꯅ ꯑꯍꯣꯕ ꯑꯃ ꯂꯩꯍꯜꯂꯦ, ꯌꯥꯝ ꯆꯥꯎꯅ ꯑꯀꯥꯏꯕ ꯑꯃ ꯂꯩꯍꯜꯂꯦ꯫ ꯑꯗꯨꯒ ꯍꯥꯏꯔꯤꯕ ꯄ꯭ꯔꯣꯍꯤꯕꯤꯁꯟ ꯑꯦꯛꯁꯦ ꯅꯤꯡꯊꯤꯅ ꯏꯝꯄ꯭ꯂꯤꯃꯦꯟ ꯇꯧꯗꯕꯗꯒꯤ ꯃꯁꯤꯒꯤ ꯐꯤꯕꯝꯁꯦ ꯂꯥꯛꯄꯅꯤ ꯍꯥꯏꯕꯁꯤꯃꯗꯤ ꯐꯂꯥꯡꯗ ꯂꯩꯇꯨꯝ ꯊꯥꯕꯒꯨꯝꯕꯅꯤ꯫ ꯑꯗꯨꯕꯨ ꯂꯩꯕꯥꯛꯁꯤꯒꯤ ꯏꯀꯣꯅꯣꯃꯤ ꯐꯅꯕꯒꯤꯗꯃꯛꯇꯗꯤ ꯈ꯭ꯋꯥꯏꯗꯒꯤ ꯏꯃꯤꯗꯤꯌꯦꯠꯂꯤ ꯑꯩꯈꯣꯏ ꯏꯟꯀꯝ ꯖꯦꯅꯦꯔꯦꯠ ꯇꯧꯕ ꯌꯥꯕꯁꯦ ꯃꯁꯤꯅ ꯑꯣꯏ ꯍꯥꯏꯕꯒꯤ ꯌꯥꯝ ꯆꯥꯎꯕ ꯑꯣꯏꯊꯣꯛꯄ ꯑꯃꯗꯤ ꯂꯩꯔꯤ꯫ ꯃꯇꯥꯡ ꯁ꯭ꯋꯥꯏꯁꯤꯅꯤ ꯇꯣꯉꯥꯟ ꯇꯣꯉꯥꯟꯕ ꯑꯩꯈꯣꯏꯒꯤ ꯅꯥꯀꯜ ꯑꯅꯤꯗ ꯂꯩꯅꯕ ꯃꯤꯑꯣꯏꯁꯤꯡꯅ ꯆꯨꯡꯁꯤꯟꯅꯔꯒ ꯀꯔꯤ ꯇꯧꯕ ꯌꯥꯕꯒꯦ, ꯔꯦꯒꯨꯂꯦꯁꯟ, ꯔꯦꯒꯨꯂꯦꯠ ꯇꯧꯔꯒ ꯀꯔꯝꯅ ꯀꯟꯇ꯭ꯔꯣꯜ ꯇꯧꯔꯒ ꯀꯔꯝꯅ ꯃꯁꯤ ꯈꯔ ꯃꯈꯩ ꯂꯤꯐ ꯇꯧꯒꯗꯒꯦ ꯍꯥꯏꯕꯒꯤ ꯈꯟꯅꯕꯒꯤ ꯇꯥꯡꯀꯛꯇꯨꯗꯤ ꯑꯗꯨꯃꯛ ꯌꯧꯔꯕꯅꯤ꯫ ꯑꯣꯟ ꯗꯦꯠ ꯅꯣꯠ, ꯉꯁꯤꯒꯤ ꯑꯣꯏꯅꯗꯤ ꯃꯅꯨꯡ ꯍꯨꯠꯅꯒꯤ ꯊꯧꯔꯝꯁꯦ ꯃꯇꯥꯡ ꯁ꯭ꯋꯥꯏꯗ ꯂꯣꯏꯁꯤꯟꯖꯔꯒꯦ꯫ ꯉꯁꯤꯒꯤ ꯊꯧꯔꯝꯁꯤꯗ ꯑꯣꯖꯥ ꯆꯤꯡꯂꯦꯟ, ꯑꯣꯖꯥ ꯄ꯭ꯔꯤꯌꯣꯀꯨꯃꯥꯔ ꯑꯃꯗꯤ ꯑꯣꯖꯥ ꯙꯅꯕꯤꯔ ꯂꯩꯕꯦꯛꯇ ꯊꯧꯔꯝꯁꯤꯕꯨ ꯊꯋꯥꯏ ꯍꯥꯞꯄꯤꯈꯤꯕ ꯃꯄꯨꯡ ꯐꯥꯍꯟꯕꯒꯤꯗꯃꯛꯇ ꯑꯣꯖꯥ ꯑꯍꯨꯝꯕꯨ ꯑꯃꯨꯛ ꯍꯟꯅ ꯊꯥꯖꯕ ꯐꯣꯡꯗꯣꯛꯆꯔꯤ꯫ Appreciate your joining. ꯃꯁꯤꯅ ꯉꯁꯤꯒꯤ ꯃꯅꯨꯡ ꯍꯨꯠꯅꯒꯤ ꯊꯧꯔꯝ ꯉꯁꯤꯒꯤ ꯑꯦꯗꯤꯁꯟ ꯑꯁꯤ ꯀꯔꯝ ꯇꯧꯕꯤꯕꯒꯦ ꯑꯩꯈꯣꯏꯗ ꯈꯟꯕꯤꯔꯛꯄ ꯌꯥꯒꯅꯤ꯫ ꯑꯩꯈꯣꯏ ꯃꯦꯜ ID impactvnews@gmail.com ꯅꯠꯇ꯭ꯔꯒ ꯑꯩꯈꯣꯏꯒꯤ ꯐꯦꯁꯕꯨꯛ ꯄꯦꯖ www.facebook.com/impactvmanipurꯗ ꯖꯣꯏꯟ ꯇꯧꯕꯤꯔꯒ ꯀꯣꯃꯦꯟ ꯑꯃꯗꯤ ꯐꯤꯗꯕꯦꯛ ꯊꯥꯕꯤꯔꯛꯄ ꯌꯥꯒꯅꯤ꯫ Well, ladies and gentlemen, thank you so much for joining us from the other side of the screen. Until next time, this is Raj Nongthombam signing off. ꯈꯨꯔꯨꯝꯖꯔꯤ꯫